ꯏꯕꯥ ꯏꯕꯨꯡꯉꯣ ꯃꯍꯥꯔꯥꯖ, ꯃꯙꯧ ꯏꯕꯨꯡꯉꯣ ꯚꯤꯁꯃ ꯂꯦꯡꯊꯣꯔꯛꯇ꯭ꯔꯤꯉꯩ ꯅꯣꯛꯅꯤꯡꯈ꯭ꯔꯕ ꯋꯥꯐꯝ ꯑꯃ ꯏꯃꯥ ꯅꯤꯡꯊꯧ ꯀꯨꯔꯨꯄꯇꯤꯗ ꯑꯪꯒꯙꯤꯄꯇꯤ ꯀꯔꯅꯗ ꯍꯧꯗꯣꯛꯆꯒꯦ꯫ ꯍꯧꯗꯣꯛꯄꯤꯌꯨ, ꯃꯥꯃ꯫ ꯍꯥꯏꯕꯤꯌꯨ, ꯃꯥꯃ꯫ ꯍꯧꯖꯤꯛ ꯑꯃꯨꯛ ꯀꯔꯝꯕ ꯅꯣꯛꯅꯤꯡꯕ ꯋꯥꯐꯝ? ꯗꯨꯔꯖꯣꯙꯟ, ꯍꯟꯗꯛ ꯕꯤꯔꯥꯠꯀꯤ ꯁꯟꯌꯥꯝ ꯈꯣꯝꯕ ꯆꯠꯄꯗ ꯑꯩꯈꯣꯏꯅ ꯊꯧꯁꯥꯗꯕꯗꯒꯤ ꯀꯔꯤ ꯂꯩꯇꯕ ꯄꯥꯔꯊ ꯑꯔꯖꯨꯟ ꯃꯊꯟꯇꯅ ꯃꯍꯥꯕꯤꯔ ꯀꯔꯅ, ꯗꯨꯁꯥꯁꯟ, ꯗ꯭ꯔꯧꯅꯤ ꯌꯥꯎꯔꯤ꯫ ꯃꯈꯣꯏ ꯑꯍꯜꯁꯤꯡ ꯊꯥꯔꯨꯗ꯭ꯔꯕꯁꯨ ꯑꯁꯨꯛ ꯌꯥꯝꯕ ꯃꯍꯥꯔꯊꯤꯁꯤꯡꯒ ꯂꯣꯏꯅꯅ ꯑꯈꯧꯍꯤꯅꯤ 11ꯅ ꯉꯥꯛ ꯁꯦꯜꯂꯤꯕ ꯅꯤꯡꯊꯧꯔꯦꯜ ꯗꯨꯔꯖꯣꯙꯟꯕꯨ ꯃꯥꯏꯊꯤꯕ ꯄꯤꯔꯝꯕꯁꯤ ꯃꯥꯃ꯫ ꯂꯝꯍꯨꯏꯒꯤ ꯃꯈꯨꯠꯇ ꯅꯣꯡꯁꯥꯅ ꯃꯥꯏꯊꯤꯕꯒꯨꯝꯕꯅꯤ꯫ ꯃꯥꯅꯤ꯫ ꯁꯔꯗꯨꯜꯅ ꯁꯃꯨ ꯌꯥꯏꯁ ꯉꯝꯈꯤꯕꯒꯨꯝꯕꯅꯤ꯫ ꯃꯥꯃ꯫ ꯃꯥꯃ꯫ ꯂꯥꯏꯒꯤ ꯅꯣꯡꯗꯝꯅ ꯑꯩꯈꯣꯏꯒꯤ ꯁꯨꯝ ꯊꯣꯛꯎ ꯍꯥꯏꯗꯨꯅ ꯉꯝꯈꯤꯕꯒꯤ ꯋꯥꯅꯤ꯫ ꯃꯁꯤꯒꯤ ꯂꯃꯟ ꯑꯇꯣꯞꯄ ꯎꯄꯥꯏ ꯑꯃ ꯊꯤꯔꯒ ꯃꯈꯣꯏꯕꯨ ꯍꯥꯠꯅꯅꯕ ꯊꯧꯔꯥꯡ ꯇꯧꯒꯗꯕꯅꯤ꯫ ꯍꯥꯏꯗꯣꯛꯄꯗ ꯏꯀꯥꯏꯕ ꯋꯥꯅꯤ, ꯃꯥꯃ꯫ ꯀꯨꯔꯨ ꯁꯚꯥꯗ ꯃꯈꯣꯏꯕꯨ ꯔꯥꯖꯕꯦꯁ ꯍꯣꯡꯗꯣꯛꯍꯟꯗꯨꯅ ꯃꯤꯅꯥꯏꯒꯤ ꯐꯤꯖꯦꯠ ꯁꯦꯠꯍꯟꯈꯤꯕꯒꯤ, ꯄꯟꯆꯥꯂꯤ ꯗ꯭ꯔꯧꯄꯗꯤꯒꯤ ꯃꯐꯤ ꯃꯨꯜꯂꯨꯕꯒꯤ, ꯄꯥꯔꯊ ꯃꯊꯟꯇꯅ ꯇꯦꯡꯒꯣꯜꯒ ꯂꯣꯏꯅꯅ ꯔꯊꯤ ꯃꯍꯥꯔꯊꯤ ꯄꯨꯝꯅꯃꯛꯄꯨ ꯀꯌꯥꯗ ꯊꯤꯅ ꯏꯀꯥꯏꯕ ꯄꯤꯔꯛꯈ꯭ꯔꯕ꯫ ꯁꯤꯈꯤꯕꯅ ꯁꯔꯨꯛ 100 ꯍꯦꯟꯅ ꯐꯔꯕꯅꯤꯅꯦ, ꯃꯥꯃ꯫ ꯀꯔꯤꯒꯤ ꯁꯤꯒꯅꯤ? ꯅꯍꯥꯛꯀꯤ ꯃꯔꯨꯞ ꯀꯔꯅ ꯍꯤꯡꯂꯤ, ꯃꯔꯨꯞ꯫ ꯕꯤꯔꯥꯠꯇ ꯁꯟꯌꯥꯝ ꯈꯣꯝꯕ ꯆꯠꯄꯗ ꯊꯧꯁꯥꯗꯕꯗꯒꯤ ꯑꯩꯅ ꯑꯩꯒꯤ ꯑꯔꯨꯕ ꯈꯨꯠꯂꯥꯏ ꯑꯃ ꯐꯥꯎꯕ ꯄꯨꯗꯕꯅꯤ꯫ ꯒꯟꯙꯥ ꯅꯔꯦꯁ ꯃꯥꯃ ꯕꯣꯔ ꯃꯟꯇ꯭ꯔꯤꯅ ꯍꯥꯏꯕꯒꯨꯝ ꯀꯤꯆꯛ ꯂꯩꯇ꯭ꯔꯕꯅꯤꯅ ꯀꯨꯔꯨꯄꯇꯤꯒ ꯂꯥꯟꯕꯥꯅꯕ ꯀꯅꯥ ꯂꯩꯇ꯭ꯔꯦ ꯕꯤꯔꯥꯠꯇ ꯍꯥꯏꯅ ꯈꯜꯂꯨꯕꯅꯤ꯫ ꯂꯥꯏꯅ ꯈꯟꯃꯟꯈꯤꯕꯅ ꯃꯥꯏꯊꯤꯔꯛꯄꯅꯤ꯫ ꯃꯔꯨꯞ, ꯐꯅ ꯑꯗꯨꯝ ꯐꯔꯦ꯫ ꯄꯥꯟꯗꯣꯞ ꯂꯩꯔꯦ ꯈꯪꯂꯕꯅꯤꯅ ꯑꯉꯝꯕ ꯎꯄꯥꯏ ꯊꯤꯔꯒ ꯕꯥꯁꯣꯞꯅ ꯕꯤꯇ꯭ꯔꯥꯁꯨꯔ ꯍꯥꯠꯈꯤꯕꯒꯨꯝ, ꯁꯤꯕ ꯃꯍꯥꯗꯦꯕꯅ ꯇ꯭ꯔꯤꯄꯔ ꯂꯣꯏꯁꯤꯟꯈꯤꯕꯒꯨꯝ ꯕꯤꯔꯥꯠ ꯂꯩꯕꯥꯛꯇ ꯗꯨꯠ ꯊꯥꯔꯁꯤ꯫ ꯙꯔꯃꯔꯥꯖ ꯌꯨꯙꯤꯁꯊꯤꯔꯗ ꯏꯟꯗ꯭ꯔꯄ꯭ꯔꯁꯊ ꯁꯤꯟꯅꯔꯒꯦ꯫ ꯕꯤꯔꯥꯠ, ꯗ꯭ꯔꯨꯄꯗ, ꯙ꯭ꯔꯤꯁꯇꯗꯨꯝꯅꯒ ꯂꯣꯏꯅꯅ ꯂꯥꯛꯄꯤꯌꯨ꯫ ꯃꯇꯝ ꯀꯨꯏꯅ ꯀꯥꯏꯅꯔꯨꯔꯦ꯫ ꯅꯤꯡꯊꯤꯖꯔꯕ ꯆꯥꯛꯂꯦꯟ ꯑꯃ ꯆꯥꯃꯤꯟꯅꯁꯤ ꯍꯥꯏꯅ ꯄꯥꯟꯗꯣꯞꯄꯨ ꯀꯧꯕꯤꯔꯣ꯫ ꯑꯗꯨꯒ ꯃꯥꯃ, ꯑꯗꯨꯒ ꯃꯔꯨꯞ, ꯄꯨꯖꯥꯔꯤꯁꯤꯡꯗ ꯃꯇꯤꯛ ꯆꯥꯅ ꯁꯅꯥ ꯂꯨꯄꯥ ꯄꯤꯔꯒ ꯃꯤꯀꯨꯞꯇ ꯁꯤꯒꯗꯕ ꯑꯀꯟꯕ ꯍꯨ ꯍꯥꯞꯂꯒ ꯄꯤꯖꯒꯗꯕꯅꯤ꯫ ꯃꯥꯅꯤ, ꯃꯍꯥꯕꯤꯔ ꯀꯔꯅ, ꯄꯤꯖꯒꯗꯕꯅꯤ꯫ ꯃꯥꯃꯥ꯫ ꯃꯈꯣꯏ ꯀꯔꯤꯒꯤ ꯁꯤꯔꯣꯏ? ꯁꯤꯒꯅꯤ꯫ ꯁꯣꯏꯗꯅ ꯁꯤꯒꯅꯤ꯫ ꯁꯤꯒꯅꯤ, ꯃꯥꯃꯥ꯫ ꯍꯨ ꯆꯥꯕꯒꯤ ꯉꯥꯎꯔꯛꯄ, ꯁꯣꯟꯊꯔꯛꯄ ꯇꯥꯟꯖꯥꯗꯨꯗ ꯁꯦꯅꯥ ꯃꯌꯥꯝ ꯆꯪꯗꯨꯅ ꯅꯝꯗꯨꯅ ꯍꯥꯠꯀꯗꯕꯅꯤ꯫ ꯋꯥꯐꯝ ꯑꯁꯤ ꯃꯃꯥꯡ ꯃꯇꯝꯗꯒꯤ ꯍꯧꯅ ꯆꯠꯅꯔꯛꯄꯅꯤ꯫ ꯁꯥꯁꯇ꯭ꯔꯅ ꯌꯥꯕꯅꯤ꯫ ꯄꯥꯡꯒꯜꯅ ꯅꯠꯇ꯭ꯔꯒ ꯂꯧꯅꯝꯅ ꯌꯦꯛꯅꯕ ꯍꯥꯠꯀꯅꯤ꯫ ꯂꯧꯅꯝ ꯇꯧꯗꯨꯅ ꯅꯃꯨꯆꯤ ꯍꯥꯠꯂꯒ ꯏꯟꯗ꯭ꯔ ꯌꯦꯛꯅ ꯇꯤꯡꯈꯪ ꯂꯩꯇꯅ ꯅꯨꯡꯉꯥꯏꯅ ꯄꯥꯟꯈꯤꯕꯅꯤ ꯅꯠꯇ꯭ꯔ, ꯃꯥꯃꯥ? ꯀꯨꯔꯨꯄꯇꯤ, ꯃꯍꯥꯕꯤꯔ ꯀꯔꯅꯅ ꯍꯥꯏꯔꯤꯕꯁꯤ ꯑꯆꯨꯝꯕꯅꯤ꯫ ꯑꯆꯨꯝꯕꯅꯤ꯫ ꯑꯉꯝꯕ ꯎꯄꯥꯏꯅ ꯌꯦꯛꯅꯕ ꯍꯥꯠꯀꯗꯕꯅꯤ꯫ ꯑꯆꯨꯝꯕꯅꯤ, ꯃꯥꯃꯥ꯫ ꯅꯝꯗꯨꯅ ꯍꯥꯠꯀꯗꯕꯅꯤ꯫ ꯅꯠꯇ꯭ꯔꯒ ꯍꯧꯖꯤꯛꯃꯛ ꯇꯦꯡꯒꯣꯜ ꯁꯥꯖꯣꯜ ꯇꯧꯔꯁꯤ꯫ ꯑꯍꯤꯡꯗ ꯕꯤꯔꯥꯠ ꯅꯥꯒꯔ ꯀꯣꯏꯁꯤꯜꯂꯒ ꯃꯩ ꯊꯥꯗꯨꯅ ꯇꯨꯝꯅ ꯍꯥꯠꯀꯗꯕꯅꯤ꯫ ꯑꯗꯨꯗ, ꯃꯥꯃꯥ꯫ ꯊꯤꯟꯊꯕ ꯀꯥꯟꯅꯗꯦ꯫ ꯎꯄꯥꯏ ꯑꯅꯤ ꯑꯁꯤꯒꯤ ꯃꯅꯨꯡꯗ ꯑꯄꯥꯝꯕ ꯈꯟꯕꯤꯔꯣ, ꯀꯨꯔꯨꯄꯇꯤ꯫ ꯍꯥꯏꯔꯤꯕ ꯄꯨꯝꯅꯃꯛ ꯑꯗꯨ ꯑꯔꯦꯝꯕꯗ ꯇꯥꯒꯅꯤ, ꯃꯥꯃꯥ꯫ ꯖꯗꯍꯣꯟ꯫ ꯀꯅꯥꯒꯤ ꯃꯇꯤꯛꯅ ꯄꯥꯟꯗꯕ ꯍꯥꯠꯀꯅꯤ? ꯄꯥꯟꯗꯕ ꯍꯥꯠꯅꯅꯕ ꯎꯄꯥꯏ ꯀꯌꯥ ꯀꯌꯥꯅꯤ ꯑꯩꯍꯥꯛꯅ ꯌꯦꯡꯈꯤꯕ꯫ ꯖꯗꯍꯣꯟ꯫ ꯂꯧꯅꯝꯕ ꯆꯧꯕꯔꯗ ꯃꯔꯩꯕꯥꯛ ꯁꯤꯡꯍꯥꯁꯟ ꯄꯥꯟꯗꯕꯀꯤ ꯁꯝꯄꯗ ꯄꯨꯝꯅꯃꯛ ꯅꯝꯗꯨꯅ ꯂꯧꯏ꯫ ꯀꯨꯔꯨ ꯁꯚꯥꯁꯤꯃꯛꯇꯗ ꯊꯥꯅꯈꯤꯕ ꯄꯣꯟꯊꯥꯗꯨ ꯑꯔꯥꯏꯕ ꯅꯠꯇꯦ꯫ ꯗ꯭ꯔꯧꯄꯗꯤ ꯂꯣꯏꯅꯅ ꯃꯆꯤꯟ ꯃꯅꯥꯎ ꯃꯉꯥꯅ ꯇꯔꯥꯏꯅ ꯍꯦꯛꯇ ꯂꯥꯟꯊꯣꯛꯈꯤ꯫ ꯃꯈꯣꯏꯕꯨ ꯑꯃꯨꯛ ꯍꯜꯂꯛꯇꯅꯅꯕ ꯍꯣꯠꯅꯈꯤꯕ ꯄꯨꯝꯅꯃꯛ ꯑꯔꯦꯝꯕꯗ ꯇꯥꯔꯦ, ꯃꯥꯃꯥ꯫ ꯖꯗꯍꯣꯟ꯫ ꯑꯗꯨꯝ ꯑꯣꯏꯅꯃꯛ, ꯂꯥꯟ ꯇꯧꯗꯅ ꯃꯈꯣꯏꯒꯤ ꯂꯩꯕꯥꯛ ꯄꯤꯐꯝ ꯊꯣꯛꯂꯕ ꯏꯟꯗ꯭ꯔꯄ꯭ꯔꯁꯊ ꯀꯩꯗꯧꯅꯨꯡꯗ ꯗꯨꯔꯖꯣꯙꯟꯗ ꯄꯤꯔꯣꯏ꯫ ꯑꯩꯕꯨ ꯉꯝꯂꯒ ꯂꯧꯖꯍꯧꯁꯅꯨ ꯏꯟꯗ꯭ꯔꯄ꯭ꯔꯁꯊ꯫ ꯑꯩ ꯅꯠꯇ꯭ꯔꯒ ꯄꯥꯟꯗꯕꯅ ꯂꯩꯕꯥꯛ ꯑꯅꯤꯒꯤ ꯃꯄꯨ ꯑꯣꯏꯗꯨꯅ ꯄꯥꯟꯖꯍꯧꯁꯅꯨ ꯍꯣꯁꯇꯤꯅꯥꯗ꯫ ꯑꯩꯒꯤ ꯋꯥꯁꯛꯇꯤ ꯑꯃꯨꯛ ꯍꯣꯡꯂꯔꯣꯏ꯫ ꯂꯥꯟ ꯅꯠꯇꯅ ꯑꯇꯩ ꯎꯄꯥꯏ ꯑꯃ ꯑꯃꯨꯛ ꯊꯤꯔꯔꯣꯏ, ꯃꯤꯇ꯭ꯔ꯫ ꯃꯥꯅꯤ, ꯀꯨꯔꯨꯄꯇꯤ, ꯂꯥꯟ ꯇꯧꯒꯗꯕꯅꯤ꯫ ꯆꯧꯕꯣꯔꯒꯤ ꯂꯥꯟꯗ ꯅꯠꯇꯅ ꯈꯦꯇ꯭ꯔꯤꯒꯤ ꯍꯧꯅꯕꯤ ꯈꯨꯠꯂꯥꯏ ꯄꯥꯡꯒꯜꯒꯤ ꯂꯥꯟꯐꯝꯗ ꯄꯥꯟꯗꯕꯄꯨ ꯍꯟꯅ ꯃꯥꯏꯊꯤꯕ ꯄꯤꯗꯨꯅ ꯗꯨꯔꯖꯣꯙꯟꯅ ꯄ꯭ꯔꯤꯊꯤꯔꯥꯖ ꯆꯀ꯭ꯔꯄꯇꯤ ꯑꯣꯏꯒꯗꯕꯅꯤ꯫ ꯃꯍꯥꯔꯥꯖꯅ ꯈꯨꯗꯨꯝ ꯆꯜꯂꯤꯕ ꯂꯩꯕꯥꯛ ꯄꯨꯝꯕꯒꯤ ꯅꯤꯡꯊꯧꯔꯦꯜꯁꯤꯡꯗ ꯂꯥꯟꯒꯤ ꯕꯥꯔꯇꯣꯟ ꯇꯧꯕꯤꯔꯣ, ꯀꯨꯔꯨꯄꯇꯤ꯫ ꯃꯥꯃꯥ, ꯑꯩꯒꯤ ꯋꯥꯁꯛ ꯉꯥꯛꯅꯅꯕ ꯅꯤꯡꯊꯧꯁꯤꯡꯗ ꯂꯥꯟꯒꯤ ꯕꯥꯔꯇꯣꯟ ꯇꯧꯔꯒꯅꯤ꯫ ꯑꯩꯈꯣꯏꯅ 11 ꯁꯥꯖꯣꯜ ꯇꯧꯒꯅꯤ, ꯗꯨꯔꯖꯣꯙꯟ꯫ ꯇꯥꯕ꯭ꯔꯥ, ꯗꯨꯁꯥꯁꯟ? ꯌꯥꯝꯕꯨꯡ꯫ ꯈꯨꯠꯁꯨ ꯈꯨꯠꯂꯥꯏꯒꯤ ꯊꯧꯔꯥꯡ ꯇꯧꯔꯨꯔꯣ꯫ ꯌꯥꯝꯕꯨꯡ ꯃꯍꯥꯔꯥꯖ꯫ ꯏꯆꯤꯜ ꯏꯅꯥꯎ ꯌꯦꯡꯂꯔꯣꯏ꯫ ꯗꯨꯔꯖꯣꯙꯟ ꯍꯤꯡꯂꯤ ꯃꯈꯩ ꯄꯥꯟꯗꯣꯞꯀꯤ ꯃꯔꯩꯕꯥꯛ ꯈꯛꯄꯤꯔꯣꯏ꯫ ꯂꯥꯟꯃꯥ ꯇꯧꯒꯅꯤ꯫ ꯂꯥꯟꯗ ꯑꯩ ꯉꯝꯖꯔꯒ ꯂꯧꯖꯍꯧꯁꯅꯨ꯫ ꯃꯔꯩꯕꯥꯛ ꯏꯟꯗ꯭ꯔꯄ꯭ꯔꯁꯊꯗ ꯅꯠꯇꯅ ꯂꯩꯕꯥꯛ ꯄꯨꯝꯅꯃꯛ꯫ ꯁꯥꯙꯨ, ꯁꯥꯙꯨ, ꯀꯨꯔꯨꯄꯇꯤ꯫ ꯀꯔꯅꯅ ꯄꯥꯝꯖꯔꯕ ꯋꯥꯐꯝ ꯑꯊꯣꯏꯕ ꯈꯦꯇ꯭ꯔꯤ ꯅꯤꯡꯊꯧ ꯗꯨꯔꯖꯣꯙꯟꯅ ꯇꯥꯛ꯫ ꯕꯨద్ꯙꯤꯗ ꯕ꯭ꯔꯍꯁꯄꯇꯤ, ꯗꯦꯕꯇꯥꯁꯤꯡꯒꯤ ꯃꯔꯛꯇ ꯁꯆꯤꯄꯇꯤ ꯏꯟꯗ꯭ꯔꯒ ꯃꯥꯟꯅꯔꯕ ꯀꯨꯔꯨꯄꯇꯤ ꯗꯨꯔꯖꯣꯙꯟꯅꯦ꯫ ꯂꯥꯟꯐꯝꯗ ꯃꯥꯏ ꯑꯣꯜꯂꯕꯗꯤ ꯅꯣꯔꯣꯛꯇ ꯇꯥꯕ ꯍꯥꯏꯕꯁꯦ ꯁꯣꯏꯗꯕꯅꯤ꯫ ꯈꯦꯇ꯭ꯔꯤ ꯙꯔꯃ ꯉꯥꯛꯄꯤꯌꯨ꯫ ꯖꯣꯏ, ꯄꯔꯥꯖꯣꯏꯗꯤ ꯅꯣꯡꯗꯝꯕꯒꯤ ꯅꯣꯡꯗꯝ꯫ ꯃꯤꯇ꯭ꯔ꯫ ꯂꯥꯟꯒꯤ ꯕꯥꯔꯇꯣꯟ ꯇꯧꯕꯤꯌꯨ, ꯃꯔꯨꯞ꯫ ꯂꯦꯡꯁꯤꯟꯕꯤꯔꯛꯁꯤ, ꯄꯤꯇꯥꯃ꯫ ꯈꯨꯔꯨꯝꯖꯔꯤ, ꯃꯁꯨꯅ ꯂꯦꯡꯁꯤꯟꯕꯤꯔꯛꯁꯤ꯫ ꯃꯪꯒꯣꯜ ꯑꯣꯏꯌꯨ, ꯀꯨꯔꯨꯄꯇꯤ꯫ ꯄꯤꯇꯥꯃ꯫ ꯉꯁꯤꯒꯤ ꯗꯔꯕꯥꯔ ꯑꯁꯤꯗ ꯀꯨꯔꯨ ꯄꯥꯟꯗꯕꯀꯤ ꯌꯥꯏꯐꯅꯕ ꯋꯥ ꯈꯔ ꯍꯥꯏꯒꯦ ꯇꯥꯎ, ꯒꯟꯙꯥꯔ ꯅꯔꯦꯁ ꯁꯀꯨꯅꯤ꯫ ꯒꯪꯒꯥꯅꯟꯗꯟ꯫ ꯃꯍꯥꯕꯤꯔ ꯀꯔꯅ, ꯗꯨꯁꯥꯁꯟ, ꯇꯤꯟꯕꯤꯔꯤꯕ ꯄꯨꯝꯅꯃꯛꯁꯨ ꯇꯥꯕꯤꯌꯨ꯫ ꯍꯥꯏꯕꯤꯌꯨ, ꯇꯥꯛꯄꯤꯌꯨ꯫ ꯒꯪꯒꯥꯅꯟꯗꯟꯅ ꯇꯥꯛꯄꯤꯗꯅ ꯀꯅꯥꯅ ꯇꯥꯛꯄꯤꯒꯅꯤ? ꯊꯋꯥꯏ ꯍꯛꯆꯥꯡ ꯌꯥꯎꯅ ꯇꯥꯖꯔꯤ꯫ ꯀꯨꯔꯨꯔꯥꯖ ꯗꯨꯔꯖꯣꯙꯟꯒꯤ ꯀꯔꯝꯕ ꯌꯥꯏꯐꯒꯗꯕ ꯇꯥꯖꯅꯤꯡꯕꯅ ꯉꯥꯏ ꯉꯝꯖꯗ꯭ꯔꯦ꯫ ꯇꯥꯎ, ꯒꯟꯙꯥꯔ ꯅꯔꯦꯁ, ꯉꯁꯤꯒꯤ ꯗꯔꯕꯥꯔ ꯑꯁꯤꯗ ꯑꯩꯅ ꯌꯧꯔꯛꯇ꯭ꯔꯤꯉꯩ ꯍꯥꯟꯅ ꯑꯩꯒꯤ ꯃꯥꯡꯗ ꯂꯩꯔꯝꯃꯤꯕ ꯕꯩꯀꯔꯇꯟ ꯃꯍꯥꯕꯤꯔ ꯀꯔꯅ, ꯒꯟꯙꯥꯔ ꯅꯔꯦꯁ ꯁꯀꯨꯅꯤ, ꯗꯨꯁꯥꯁꯟꯅꯆꯤꯡꯕ ꯃꯟꯇ꯭ꯔꯤꯁꯤꯡꯅ ꯀꯔꯤ ꯈꯟꯅꯕꯤꯔꯝꯂꯦ? ꯄꯥꯟꯗꯕꯇ ꯃꯔꯩꯕꯥꯛ ꯏꯟꯗ꯭ꯔꯄ꯭ꯔꯁꯊ ꯍꯟꯈ꯭ꯔꯁꯤ ꯍꯥꯏꯅ ꯂꯦꯞꯅꯔꯕ ꯅꯠꯇ꯭ꯔꯥ, ꯀꯨꯔꯨꯄꯇꯤ ꯗꯨꯔꯖꯣꯙꯟ? ꯒꯪꯒꯥꯅꯟꯗꯟꯒꯤ ꯋꯥꯐꯝ ꯑꯁꯤꯗꯤ ꯉꯁꯤꯒꯤ ꯗꯔꯕꯥꯔꯗ ꯄꯟꯕꯨ ꯄꯟꯅꯖꯔꯝꯗꯦ꯫ ꯀꯔꯤꯒꯤ ꯄꯟꯅꯗ꯭ꯔꯤꯕ? ꯄꯤꯇꯥꯃ, ꯄꯥꯟꯗꯕꯀꯤ ꯏꯟꯗ꯭ꯔꯄ꯭ꯔꯁꯊꯒ ꯂꯣꯏꯅꯅ ꯁꯝꯄꯗ ꯄꯨꯝꯅꯃꯛ ꯍꯟꯗꯣꯛꯄꯒꯤ ꯃꯍꯨꯠꯇ ꯂꯥꯟꯒꯤꯗꯃꯛꯇ ꯑꯩꯒꯤ ꯏꯈꯥꯗ ꯂꯩꯕ ꯅꯤꯡꯊꯧꯁꯤꯡ ꯑꯃꯗꯤ ꯑꯩꯒꯤ ꯃꯔꯨꯞ ꯂꯩꯕꯥꯛ ꯀꯌꯥꯒꯤ ꯅꯤꯡꯊꯧꯁꯤꯡꯗ ꯂꯥꯟꯒꯤ ꯕꯥꯔꯇꯣꯟ ꯇꯧꯔꯁꯤ ꯍꯥꯏꯅ ꯂꯦꯞꯅꯔꯦ, ꯄꯤꯇꯥꯃ꯫ ꯂꯥꯟꯒꯤ ꯂꯦꯞꯂꯕ? ꯑꯩꯈꯣꯏꯅꯤ 11 ꯂꯥꯟꯒꯤ ꯁꯥꯖꯣꯜ ꯇꯧꯔꯁꯤ, ꯏꯕꯨꯙꯧ꯫ ꯃꯁꯤꯅ ꯀꯨꯔꯨ ꯄꯥꯟꯗꯕ ꯑꯅꯤꯃꯛꯀꯤ ꯈ꯭ꯋꯥꯏꯗꯒꯤ ꯐꯔꯒꯅꯤ꯫ ꯑꯅꯝꯕꯅ ꯂꯩꯕꯥꯛ ꯑꯅꯤꯃꯛꯀꯤ ꯅꯤꯡꯊꯧ ꯑꯣꯏꯖꯍꯧꯁꯅꯨ꯫ ꯀꯨꯔꯨꯄꯇꯤ, ꯂꯥꯟꯒꯤ ꯕꯥꯔꯇꯣꯟ ꯇꯧꯔꯁꯤ꯫ ꯑꯉꯝꯕꯅ ꯂꯩꯕꯥꯛ ꯑꯅꯤꯒꯤ ꯅꯤꯡꯊꯧ ꯑꯣꯏꯍꯧꯔꯁꯅꯨ꯫ ꯏꯙꯧꯒꯤ ꯅꯨꯡꯁꯤꯕ ꯅꯆꯤꯟ ꯅꯅꯥꯎ ꯈꯠꯅꯕ ꯁꯥꯒꯩ ꯃꯌꯦꯡ ꯇꯥꯒꯅꯤ꯫ ꯄꯥꯟꯗꯣꯞꯀ ꯈꯠꯅꯕ ꯅꯪꯒꯤ ꯀꯔꯤ ꯀꯥꯟꯅꯕ ꯐꯪꯂꯣꯏ꯫ ꯏꯕꯨꯙꯧ꯫ ꯄꯥꯟꯗꯣꯞꯀ ꯆꯥꯟꯅꯗꯨꯅ ꯅꯆꯤꯟ ꯅꯅꯥꯎ ꯅꯨꯡꯁꯤꯅꯕꯅ ꯀꯨꯔꯨꯄꯇꯤꯒꯤ ꯄꯨꯟꯁꯤ ꯅꯨꯡꯉꯥꯏ ꯌꯥꯏꯐꯕ ꯑꯣꯏꯒꯅꯤ꯫ ꯄꯥꯟꯗꯣꯞꯀ ꯆꯥꯟꯅꯒꯗꯕ? ꯌꯦꯛꯅꯕꯒ ꯀꯔꯝꯅ ꯅꯨꯡꯁꯤꯅꯒꯗꯕ, ꯄꯤꯇꯥꯃꯍ? ꯗꯨꯔꯖꯣꯙꯟ, ꯅꯍꯥꯛ ꯌꯦꯛꯅꯕ ꯅꯠꯇꯦ꯫ ꯄꯥꯟꯗꯣꯞꯅ ꯅꯉꯣꯟꯗ ꯑꯇ꯭ꯌꯥꯆꯥꯔ ꯇꯧꯔꯗꯤ ꯙꯔꯃ ꯀꯥꯏꯗꯕꯅꯤ ꯃꯈꯣꯏꯗꯤ꯫ ꯃꯈꯣꯏꯒꯤ ꯁꯔꯨꯛ ꯏꯟꯗ꯭ꯔꯄ꯭ꯔꯁꯊ ꯄꯤꯈ꯭ꯔꯒ ꯊꯣꯏꯅ ꯍꯔꯥꯎꯖꯒꯅꯤ꯫ ꯏꯟꯗ꯭ꯔꯄ꯭ꯔꯁꯊ ꯄꯤꯈ꯭ꯔꯒ ꯊꯣꯏꯅ ꯍꯔꯥꯎꯖꯒꯅꯤ꯫ ꯗꯨꯔꯖꯣꯙꯟ, ꯅꯍꯥꯛꯅ ꯂꯧꯅꯝ ꯆꯧꯕꯅ ꯃꯔꯟ ꯃꯊꯨꯝ ꯁꯝꯄꯇ ꯄꯨꯝꯕ ꯅꯝꯗꯨꯅ ꯂꯧꯕꯤꯔꯦ꯫ ꯃꯗꯨꯃꯛꯇꯗ ꯃꯆꯤꯟ ꯃꯅꯥꯎꯅꯤ ꯈꯟꯗꯨꯅ ꯃꯈꯣꯏꯗꯤ ꯅꯉꯣꯟꯗ ꯀꯔꯤ ꯁꯥꯎꯗꯦ꯫ ꯁꯚꯥ ꯃꯃꯥꯡꯗ ꯃꯈꯣꯏꯅ ꯁꯇ꯭ꯌ ꯇꯧꯈꯤꯕ ꯙꯔꯃꯒꯤ ꯃꯇꯨꯡ ꯏꯟꯗꯨꯅ ꯄꯥꯟꯗꯣꯞꯀꯤ ꯋꯥꯁꯛ ꯄꯥꯡꯊꯣꯛꯈ꯭ꯔꯦ꯫ ꯏꯕꯨꯙꯧ꯫ ꯃꯔꯝ ꯑꯁꯤꯅ ꯍꯥꯏꯅꯈꯤꯕ ꯃꯇꯨꯡ ꯏꯟꯅ ꯃꯈꯣꯏꯒꯤ ꯁꯝꯄꯇ ꯄꯨꯝꯕ ꯍꯟꯗꯣꯛꯈꯤꯕꯅ ꯅꯍꯥꯛꯀꯤ ꯇꯧꯐꯝ ꯊꯣꯛꯄ ꯅꯊꯧꯅꯤ꯫ ꯑꯩꯅ ꯍꯥꯏꯔꯤꯕꯁꯦ ꯅꯍꯥꯛꯄꯨ ꯊꯦꯝꯕ ꯅꯠꯇꯦ, ꯅꯊꯧ ꯄꯥꯡꯊꯣꯛꯎ ꯍꯥꯏꯕꯅꯤ, ꯑꯆꯨꯝꯕ ꯇꯥꯛꯄꯅꯤ꯫ ꯄꯥꯟꯗꯣꯞꯀꯤ ꯁꯝꯄꯗ ꯄꯨꯝꯕ ꯍꯟꯗꯣꯛꯄꯅ ꯗꯨꯔꯖꯣꯙꯟꯒꯤ ꯏꯊꯧ꯫ ꯃꯃꯥꯡꯉꯩꯗ ꯁꯚꯥ ꯑꯁꯤꯒꯤ ꯃꯃꯥꯡꯗ ꯅꯪꯅ ꯋꯥꯁꯛꯇꯨꯅ ꯍꯥꯏꯈꯤꯕꯅꯤ꯫ ꯆꯍꯤ 12 ꯕꯣꯟ, ꯆꯍꯤ ꯑꯃ ꯂꯣꯠꯄ ꯉꯝꯂꯕꯗꯤ ꯆꯧꯕꯣꯔꯒꯤ ꯄꯣꯟꯊꯥ ꯏꯟꯗ꯭ꯔꯄ꯭ꯔꯁꯊ ꯍꯟꯗꯣꯛꯀꯅꯤ ꯍꯥꯏꯈꯤꯕꯗꯨ ꯑꯩꯒꯤ ꯏꯃꯥꯡꯗꯅꯤ꯫ ꯁꯚꯥ ꯄꯨꯝꯅꯃꯛ ꯇꯥꯍꯧꯕꯅꯤ꯫ ꯍꯧꯖꯤꯛꯇꯤ ꯄꯥꯟꯗꯣꯞꯅ ꯍꯥꯏꯅꯈꯤꯕ ꯋꯥꯁꯛ ꯉꯥꯛꯂꯦ꯫ ꯃꯈꯣꯏꯒꯤ ꯄꯤꯐꯝ ꯊꯣꯛꯂꯕ ꯏꯟꯗ꯭ꯔꯄ꯭ꯔꯁꯊ ꯄꯤꯗꯨꯅ ꯅꯆꯤꯟ ꯅꯅꯥꯎ ꯆꯥꯟꯅꯅ ꯄꯥꯟꯃꯤꯟꯅꯧ ꯏꯙꯧꯒꯤ ꯑꯗꯨꯕꯨ ꯄꯤꯇꯥꯃꯍ, ꯌꯦꯛꯅꯕꯒ ꯆꯥꯟꯅꯕ ꯅꯁꯨꯒꯤ ꯊꯃꯣꯏꯅ ꯌꯥꯖꯅꯤꯡꯗꯦ꯫ ꯃꯇꯤꯛ ꯆꯥꯗꯕ ꯈꯦꯇ꯭ꯔꯤꯇꯅ ꯌꯦꯛꯅꯕꯗ ꯔꯥꯏꯖ ꯄꯤꯊꯣꯛꯄꯅꯤ꯫ ꯍꯧꯖꯤꯛꯁꯨ ꯂꯥꯟ ꯅꯠꯇꯅ ꯗꯨꯔꯖꯣꯙꯟꯅ ꯄꯥꯟꯗꯣꯞꯇ ꯏꯟꯗ꯭ꯔꯄ꯭ꯔꯁꯊ ꯈꯛ ꯄꯤꯔꯣꯏ꯫ ꯃꯁꯤ ꯑꯩꯒꯤ ꯂꯦꯡꯗ꯭ꯔꯕ ꯋꯥꯁꯛꯅꯤ, ꯏꯕꯨꯙꯧ꯫ ꯁꯥꯙꯨ ꯈꯦꯇ꯭ꯔꯤ ꯑꯊꯣꯏꯕ, ꯌꯦꯛꯅꯕꯗ ꯀꯔꯤ ꯔꯥꯖ꯭ꯌ ꯍꯟꯅ ꯄꯤꯒꯅꯤ? ꯄꯤꯕꯤꯒꯅꯨ, ꯃꯔꯨꯞ꯫ ꯏꯃꯥ ꯅꯤꯡꯊꯧ, ꯗꯨꯔꯖꯣꯙꯟ ꯂꯥꯟꯐꯝꯗ ꯉꯝꯂꯒ ꯃꯔꯩꯕꯥꯛ ꯂꯧꯖꯈꯤꯁꯅꯨ꯫ ꯃꯥꯃ꯫ ꯈꯨꯔꯨꯝꯖꯔꯤ, ꯑꯆꯥꯔꯖ꯫ ꯒꯪꯒꯥꯅꯟꯗꯟ꯫ ꯒꯨꯔꯨꯗꯦꯕ꯫ ꯗꯨꯔꯖꯣꯙꯟꯒꯤ ꯋꯥ ꯇꯥꯕꯗ ꯅꯨꯡꯉꯥꯏꯗꯨꯅ ꯂꯦꯞꯇꯨꯅ ꯂꯩꯕꯤꯔꯤꯕ꯭ꯔꯥ? ꯄꯤꯇꯥꯃꯍ꯫ ꯑꯁꯣꯝꯗ ꯂꯦꯡꯁꯤꯟꯕꯤꯔꯛꯎ꯫ ꯒꯪꯒꯥ ꯅꯟꯗꯣꯟ ꯑꯃꯗꯤ ꯁꯚꯥ ꯄꯨꯝꯅꯃꯛꯇ ꯗ꯭ꯔꯣꯟ ꯑꯩꯅ ꯈꯨꯔꯨꯝꯖꯔꯤ꯫ ꯀꯨꯔꯨ ꯁꯚꯥꯅ ꯈꯟꯅꯕꯤꯔꯝꯂꯤꯕ ꯋꯥꯐꯝ ꯑꯁꯤꯗ ꯀꯨꯔꯨ ꯄꯥꯟꯗꯣꯞ ꯑꯅꯤꯒꯤ ꯑꯁꯇ꯭ꯔ ꯒꯨꯔꯨ ꯑꯃ ꯑꯣꯏꯅ ꯚꯤꯁꯃ ꯗꯦꯕꯅ ꯑꯩꯕꯨ ꯍꯣꯁꯇꯤꯅꯥꯗ ꯊꯝꯕꯤꯔꯤ꯫ ꯅꯥꯀꯜ ꯑꯅꯤꯃꯛꯀꯤ ꯑꯣꯖꯥ ꯒꯨꯔꯨ ꯑꯃ ꯑꯣꯏꯅ ꯑꯩꯅ ꯋꯥꯐꯝ ꯈꯔꯗꯪ ꯃꯤꯆꯪ ꯃꯤꯈꯥꯏ ꯅꯥꯏꯗꯅ ꯃꯌꯥꯝꯗ ꯍꯥꯏꯖꯅꯤꯡꯏ꯫ ꯑꯠꯆꯥ, ꯑꯠꯆꯥ꯫ ꯅꯥꯀꯜ ꯑꯅꯤꯃꯛꯀꯤ ꯌꯥꯏꯐꯅꯕ ꯃꯤꯆꯪ ꯃꯤꯈꯥꯏ ꯂꯩꯇꯅ ꯇꯥꯛꯄꯤꯌꯨ꯫ ꯒꯪꯒꯥꯅꯟꯗ꯫ ꯄꯥꯟꯗꯕꯇ ꯃꯔꯩꯕꯥꯛ ꯏꯟꯗ꯭ꯔꯄ꯭ꯔꯁꯊ ꯍꯟꯈꯤꯕꯅ ꯑꯆꯨꯝꯕꯔꯥ? ꯅꯠꯇ꯭ꯔꯒ ꯗꯨꯔꯖꯣꯙꯟ ꯍꯥꯏꯔꯤꯕ ꯂꯥꯟ ꯁꯣꯛꯅꯕꯅ ꯑꯆꯨꯝꯕ ꯑꯣꯏꯒꯗ꯭ꯔꯥ, ꯑꯆꯥꯔꯖ? ꯁꯚꯥ ꯄꯨꯝꯅꯃꯛꯇ ꯑꯩꯅ ꯍꯥꯏꯖꯅꯤꯡꯂꯤꯕꯗꯤ, ꯀꯨꯔꯨꯄꯇꯤ꯫ ꯒꯨꯔꯨꯗꯦꯕ꯫ ꯄꯥꯟꯗꯣꯞꯇ ꯃꯔꯩꯕꯥꯛ ꯍꯟꯗꯣꯛꯇꯨꯅ ꯅꯆꯤꯟ ꯅꯅꯥꯎ ꯆꯥꯟꯅꯩ꯫ ꯂꯥꯟꯐꯝꯗ ꯅꯅꯥꯎ 99ꯒ ꯂꯣꯏꯅꯅ ꯁꯥꯒꯩ ꯇꯨꯝꯅꯕ ꯊꯧꯔꯥꯡꯒꯅꯨ꯫ ꯑꯆꯥꯔꯖ! ꯁꯥꯒꯩ ꯃꯁꯦꯟ ꯈꯠꯅꯕ ꯑꯇꯥꯕꯅ ꯅꯣꯛꯅꯈꯤꯒꯅꯤ꯫ ꯂꯩꯄꯥꯛ 15ꯃꯛ ꯃꯄꯥ ꯏꯕꯨꯡꯉꯣ ꯄꯥꯟꯗꯨꯒꯤ ꯉꯥꯏꯍꯥꯛ ꯄꯨꯝꯅꯃꯛ ꯃꯈꯣꯏꯗ ꯄꯤꯒꯗꯕꯅꯤ ꯍꯥꯏ꯫ ꯅꯈꯣꯏꯅ ꯄꯤꯕꯤꯕ ꯏꯟꯗ꯭ꯔꯄ꯭ꯔꯁꯊ ꯍꯥꯏꯅꯈꯤꯕ ꯃꯇꯨꯡ ꯏꯟꯅ ꯍꯟꯗꯣꯛꯄꯤꯔꯒ ꯀꯨꯔꯨꯄꯇꯤꯒꯤ ꯃꯤꯡꯆꯠ ꯊꯤꯕ ꯀꯣꯛꯅꯅꯕ ꯊꯧꯔꯥꯡ ꯇꯧꯕꯤꯌꯨ꯫ ꯑꯠꯆꯥ, ꯑꯠꯆꯥ꯫ ꯄꯥꯟꯗꯣꯞ ꯃꯉꯥꯅ ꯀꯨꯔꯨꯄꯇꯤꯕꯨ ꯃꯇꯝ ꯄꯨꯝꯕꯗ ꯂꯨꯅ ꯆꯥꯟꯅ ꯍꯣꯠꯅꯒꯅꯤ꯫ ꯀꯨꯔꯨꯄꯇꯤꯅ ꯃꯈꯣꯏꯗ ꯄꯤꯈꯤꯕ ꯈꯪꯉꯝꯗꯕ ꯏꯀꯥꯏꯈꯤꯕꯒꯤ ꯂꯃꯟ ꯈꯨꯝꯒꯦ ꯈꯟꯗꯦ꯫ ꯀꯔꯤꯒꯨꯝꯕ ꯈꯜꯂꯝꯂꯕ, ꯕꯤꯔꯥꯠꯀꯤ ꯂꯥꯟꯐꯝꯗꯒꯤ ꯀꯅꯥ ꯍꯤꯡꯗꯨꯅ ꯍꯜꯂꯛꯄ ꯉꯝꯒꯅꯤ ꯑꯔꯖꯨꯟꯒꯤ ꯃꯈꯨꯠꯇꯒꯤ? ꯀꯅꯥ ꯍꯤꯡꯗꯨꯅ ꯍꯜꯂꯛꯄ ꯉꯝꯒꯅꯤ ꯑꯔꯖꯨꯟꯒꯤ ꯃꯈꯨꯠꯇꯒꯤ? ꯑꯆꯥꯔꯖ! ꯑꯆꯨꯝꯕꯅꯤ ꯗꯨꯔꯖꯣꯙꯟ, ꯑꯩꯅ ꯍꯥꯏꯔꯤꯕꯁꯦ ꯑꯆꯨꯝꯕꯅꯤ꯫ ꯗꯦꯕꯥꯁꯨꯔꯅ ꯃꯁꯛ ꯈꯪꯕ ꯃꯉꯥꯅꯤ꯫ ꯃꯤꯀꯨꯞ ꯑꯃꯒꯤ ꯃꯅꯨꯡꯗ ꯃꯔꯣꯜ ꯑꯍꯨꯝ ꯂꯥꯏꯅ ꯉꯝꯈꯤꯒꯗꯕ ꯄꯥꯔꯊ ꯑꯔꯖꯨꯟꯅꯤ꯫ ꯃꯔꯣꯜ ꯑꯍꯨꯝ ꯉꯝꯕ ꯑꯔꯖꯨꯟꯒꯤ ꯃꯊ꯭ꯋꯥꯏ ꯂꯧꯕ ꯀꯟꯕꯒꯤ ꯂꯦꯡꯗꯕ ꯋꯥꯁꯛꯅꯤ꯫ ꯑꯔꯖꯨꯟꯒꯤꯗꯃꯛꯇ ꯀꯔꯤꯒꯤ ꯃꯤꯄꯥꯏꯕꯤꯔꯤꯕꯅꯣ? ꯃꯤꯇ꯭ꯔ꯫ ꯅꯉꯣꯟꯗ ꯊꯋꯥꯏ ꯀꯠꯊꯣꯛꯈ꯭ꯔꯕ ꯅꯪꯒꯤ ꯃꯔꯨꯞ ꯀꯔꯅ ꯍꯤꯡꯂꯤꯉꯩꯗ꯫ ꯁꯥꯙꯨ, ꯁꯥꯙꯨ, ꯑꯪꯒꯙꯤꯄꯇꯤ ꯀꯔꯅ꯫ ꯃꯥꯃꯥ꯫ ꯅꯪꯒꯨꯝꯅ ꯇꯧꯃꯜ ꯈꯪꯕ ꯀꯅꯥ ꯂꯩꯔꯤ ꯄ꯭ꯔꯤꯊꯤꯕꯤꯁꯤꯗ? ꯃꯥꯃꯥ꯫ ꯑꯆꯥꯔꯖ꯫ ꯃꯍꯥꯕꯤꯔ ꯀꯔꯅ ꯉꯥꯡꯊꯣꯛꯂꯛꯂꯤꯕ ꯋꯥꯗꯨ ꯏꯀꯥꯏꯗꯔ ꯃꯍꯥꯕꯤꯔ? ꯕꯤꯔꯥꯠꯀꯤ ꯑꯋꯥꯡꯒꯤ ꯁꯟꯁꯪꯗ ꯑꯩꯈꯣꯏ ꯄꯨꯝꯕ ꯂꯥꯏꯅ ꯉꯝꯈꯤꯕ, ꯅꯊ꯭ꯋꯥꯏ ꯄꯨꯗꯨꯅ ꯍꯟꯅ ꯍꯟꯅ ꯆꯦꯟꯈꯤꯕꯗꯨ ꯀꯔꯅ ꯅꯍꯥꯛ ꯅꯠꯇ꯭ꯔꯥ? ꯃꯥꯅꯤ, ꯃꯗꯨꯒꯤ ꯂꯃꯟ ꯈꯨꯝꯒꯅꯤ꯫ ꯃꯥꯅ ꯊꯧꯖꯥꯟꯕꯤꯔꯝꯕꯅ ꯑꯩꯈꯣꯏ ꯄꯨꯝꯕꯒꯤ ꯊꯋꯥꯏ ꯍꯤꯡꯍꯧꯕ ꯅꯠꯇ꯭ꯔꯥ? ꯏꯀꯥꯏ ꯈꯪꯗꯕ ꯀꯔꯅ꯫ ꯅꯤꯡꯁꯤꯡꯂꯨꯔꯒ ꯊꯣꯏꯅ ꯍꯦꯟꯅ ꯅꯣꯛꯅꯤꯡꯉꯤ꯫ ꯒꯟꯙꯥꯔ ꯅꯔꯦꯁ ꯁꯀꯨꯅꯤ, ꯂꯥꯟ ꯇꯧꯅꯅꯕ ꯏꯟꯁꯤꯜꯂꯤꯕꯁꯤ ꯅꯍꯥꯛ ꯅꯠꯇ꯭ꯔꯥ? ꯕꯤꯔꯥꯠꯀꯤ ꯂꯥꯟ ꯂꯣꯏꯔꯛꯄꯗ ꯅꯍꯥꯛꯄꯨ ꯊꯤꯅꯔꯛꯄꯗ ꯗꯣꯕꯒꯤ ꯒꯗꯥ ꯃꯊꯛꯇ ꯑꯔꯖꯨꯟꯒꯤ ꯇꯦꯟꯅ ꯅꯊ꯭ꯋꯥꯏ ꯍꯥꯠꯄꯤꯗꯅ ꯆꯦꯠꯅ ꯄꯨꯟꯅ ꯂꯩꯔꯝꯕꯗꯣ꯫ ꯑꯩꯈꯣꯏ ꯄꯨꯝꯅꯃꯛꯅ ꯗꯨꯔꯖꯣꯙꯟꯕꯨ ꯀꯟ ꯉꯝꯈꯤꯗꯦ꯫ ꯏꯕꯨꯙꯧ꯫ ꯃꯌꯥꯝꯕꯨ ꯅꯝꯂꯒ ꯀꯨꯔꯨꯄꯇꯤꯒꯤ ꯃꯊ꯭ꯋꯥꯏ ꯂꯧꯕꯤꯔꯝꯗꯅ ꯀꯤꯔꯇꯤ ꯀꯛꯈꯤꯕꯅꯦ꯫ ꯀꯨꯔꯨꯄꯇꯤ, ꯅꯍꯥꯛꯀꯤ ꯌꯥꯏꯐꯅꯕ ꯋꯥꯐꯝ ꯑꯃꯒ ꯍꯥꯏꯒꯦ꯫ ꯄꯥꯟꯗꯣꯞꯄꯨ ꯊꯥꯒꯠꯄ ꯅꯠꯇꯦ, ꯇꯁꯦꯡꯅ ꯍꯥꯏꯕ꯫ ꯀꯨꯔꯨꯒꯤ ꯂꯩꯖꯕ ꯁꯝꯄꯗ ꯄꯨꯝꯅꯃꯛ ꯄꯨꯔꯒ ꯀꯥꯏꯃꯕꯣꯟꯗ ꯄꯥꯟꯗꯣꯞꯀꯤ ꯃꯃꯥꯡꯗ ꯂꯦꯟꯅꯕ ꯆꯠꯈꯣ꯫ ꯑꯆꯥꯔꯖ꯫ ꯍꯩꯀꯣꯜ ꯂꯩꯀꯣꯜ ꯅꯩꯈꯥꯏꯔꯨꯕꯒꯤ ꯑꯩꯈꯣꯏ ꯄꯨꯝꯅꯃꯛ ꯃꯥꯏꯊꯤꯕ ꯄꯤꯔꯝꯂꯒ ꯀꯨꯔꯨꯄꯇꯤ ꯗꯨꯔꯖꯣꯙꯟꯕꯨ ꯅꯨꯄꯤꯁꯤꯡꯒ ꯂꯣꯏꯅꯅ ꯒꯟꯙꯔꯕꯅ ꯐꯥꯗꯨꯅ ꯄꯨꯈꯤ꯫ ꯍꯤꯡꯐꯝ ꯂꯩꯇ꯭ꯔꯕꯗ ꯄꯥꯔꯊ ꯑꯔꯖꯨꯟꯅ ꯗꯨꯔꯖꯣꯙꯟꯕꯨ ꯀꯟꯈꯤ꯫ ꯃꯌꯥꯝꯕꯅꯤ ꯍꯥꯏꯗꯨꯅ ꯅꯨꯡꯁꯤꯗꯨꯅ ꯀꯟꯕꯤꯈꯤꯕꯅꯤ꯫ ꯑꯗꯨꯒꯨꯝꯕ ꯄꯥꯟꯗꯣꯞ ꯃꯆꯤꯟ ꯃꯅꯥꯎꯁꯤꯡꯒ ꯂꯥꯟꯕꯥꯒꯅꯤ꯫ ꯅꯈꯣꯏꯒ ꯆꯥꯟꯅꯔꯨꯔꯕꯗꯤ ꯃꯤꯡꯆꯠ ꯊꯤꯒꯅꯤ ꯈꯜꯂꯤ ꯀꯨꯔꯨꯄꯇꯤꯅ꯫ ꯄꯥꯟꯗꯣꯞꯇꯤ ꯃꯆꯤꯟ ꯃꯅꯥꯎꯅꯤ ꯈꯟꯗꯨꯅ ꯀꯨꯔꯨꯄꯇꯤꯕꯨ ꯌꯦꯛꯅꯕ ꯄꯥꯝꯗꯦ꯫ ꯑꯆꯥꯔꯖ! ꯃꯍꯥꯔꯥꯖ ꯗꯨꯔꯖꯣꯙꯟ, ꯅꯥꯄꯟꯅ ꯃꯌꯥꯏ ꯀꯥꯗꯨꯅ ꯄꯥꯟꯗꯣꯞꯀ ꯂꯥꯟꯁꯤꯡꯅꯕ ꯄꯥꯝꯂꯕ ꯅꯁꯥꯗ ꯅꯠꯇꯅ ꯁꯥꯒꯩ ꯃꯨꯠꯄ ꯁꯣꯏꯔꯣꯏ ꯗꯨꯔꯖꯣꯙꯟ꯫ ꯑꯆꯥꯔꯖ! ꯄꯥꯔꯊ ꯑꯔꯖꯨꯟꯗ ꯅꯠꯇꯅ ꯌꯨꯙꯤꯁꯊꯤꯔ, ꯚꯤꯝ, ꯅꯀꯨꯜ, ꯁꯍꯗꯦꯕ ꯑꯔꯖꯨꯟꯗꯒꯤ ꯇꯥꯗꯕ ꯉꯥꯛꯇꯅꯤ꯫ ꯍꯧꯖꯤꯛꯀꯤ ꯃꯇꯝꯗ ꯎꯖꯥꯎ ꯐꯨꯛꯂꯒ ꯈꯨꯠꯂꯥꯏ ꯑꯣꯏꯅ ꯄꯥꯏꯕ, ꯈꯨꯇꯨꯝꯅ ꯆꯤꯡꯖꯥꯎ ꯊꯨꯒꯥꯏꯕ ꯀꯅꯥ ꯂꯩ ꯚꯤꯝ ꯅꯠꯇꯅ? ꯏꯕꯨꯙꯧ꯫ ꯁꯍꯗꯦꯕ, ꯅꯀꯨꯜꯁꯨ ꯑꯗꯨ ꯃꯉꯥꯏ꯫ ꯄ꯭ꯔꯤꯊꯤꯕꯤ ꯕꯤꯖꯣꯏ ꯉꯥꯛꯇꯅꯤ꯫ ꯃꯈꯣꯏꯒ ꯂꯥꯟꯁꯤꯡꯅꯕ ꯁꯥꯒꯩꯒ ꯀꯣꯟꯅꯅ ꯅꯊ꯭ꯋꯥꯏ ꯃꯥꯡꯕ ꯁꯣꯏꯗꯕꯅꯤ꯫ ꯁꯥꯒꯩꯒ ꯀꯣꯟꯅꯅ ꯅꯊ꯭ꯋꯥꯏ ꯃꯥꯡꯒꯅꯤ꯫ ꯃꯤꯀꯨꯞ ꯈꯨꯗꯤꯡꯒꯤ ꯄꯥꯟꯗꯣꯞꯀꯤ ꯃꯒꯨꯟ ꯊꯥꯒꯠꯄ ꯇꯥꯕꯗ ꯅꯥꯀꯣꯡ ꯑꯁꯤ ꯌꯩꯁꯤꯟꯈ꯭ꯔꯦ, ꯁꯦꯒꯥꯏꯒꯗꯧꯔꯦ꯫ ꯇꯥꯕ ꯉꯝꯖꯗ꯭ꯔꯦ, ꯄꯤꯇꯥꯃ꯫ ꯀꯨꯔꯨꯄꯇꯤ, ꯋꯥꯔꯤ ꯑꯃꯒ ꯇꯥꯈꯣ꯫ ꯃꯃꯥꯡꯉꯩꯒꯤ ꯋꯥꯔꯤꯅꯤ꯫ ꯇ꯭ꯔꯦꯇꯥ ꯖꯨꯒꯇ ꯔꯥꯕꯟ ꯀꯧꯕ ꯂꯥꯏꯔꯥꯝ ꯉꯝꯕ ꯍꯤꯡꯆꯥꯕꯒꯤ ꯅꯤꯡꯊꯧ ꯑꯃ ꯄꯥꯜꯂꯝꯃꯤ꯫ ꯂꯥꯏ ꯀꯣꯇꯤ 33 ꯃꯍꯥꯛꯅ ꯁꯤꯖꯤꯟꯅꯕꯅꯤ꯫ ꯑꯗꯨꯕꯨ ꯈꯦꯇ꯭ꯔꯤꯌ ꯁꯥꯒꯩꯒꯤ ꯃꯅꯤ ꯔꯥꯝ ꯂꯈꯟ ꯑꯅꯤꯒ ꯁꯤꯡꯅꯔꯨꯕꯗꯒꯤ ꯃꯔꯣꯜ ꯑꯍꯨꯝ ꯉꯝꯕ ꯃꯍꯥꯛꯀꯤ ꯁꯦꯅꯥ ꯀꯌꯥꯒ ꯂꯣꯏꯅꯅ ꯔꯥꯝ ꯂꯈꯟ ꯑꯅꯤꯒꯤ ꯃꯈꯨꯠꯇ ꯇꯨꯝꯈꯤ ꯔꯥꯕꯣꯟ꯫ ꯀꯅꯥ ꯑꯃꯠꯇꯅ ꯃꯈꯣꯏꯕꯨ ꯀꯟꯕꯤꯕ ꯉꯝꯈꯤꯗꯦ꯫ ꯒ꯭ꯌꯥꯟ ꯂꯩꯕꯁꯤꯡꯅ ꯍꯥꯏꯅꯩ, ꯍꯥꯟꯅ ꯍꯤꯡꯁꯥ ꯇꯧꯔꯨꯕ ꯃꯤ ꯑꯗꯨ ꯃꯍꯥꯄꯥꯞ ꯃꯉꯥꯅ ꯀꯣꯏꯁꯤꯟꯒꯅꯤ, ꯂꯥꯟꯊꯣꯛꯄ ꯉꯝꯃꯣꯏ꯫ ꯃꯥꯂꯦꯝꯗ ꯃꯤꯡꯆꯠ ꯊꯤꯕ ꯁꯣꯏꯗꯕꯅꯤ꯫ ꯑꯍꯤꯡꯁꯥ ꯄꯔꯃ ꯙꯔꯃ ꯁꯥꯁꯇ꯭ꯔꯅ ꯍꯥꯏꯕꯅꯤ꯫ ꯑꯩꯅ ꯑꯃꯨꯛꯁꯨ ꯍꯟꯅ ꯍꯥꯏꯔꯤ, ꯏꯙꯧꯒꯤ ꯏꯕꯨꯡꯉꯣ, ꯀꯨꯔꯨꯄꯇꯤ ꯅꯨꯡꯁꯤꯕ, ꯍꯤꯡꯁꯥꯒꯤ ꯋꯥꯈꯜ ꯊꯥꯗꯣꯛꯇꯨꯅ ꯄꯥꯟꯗꯕꯀꯤ ꯃꯔꯩꯕꯥꯛ ꯏꯟꯗ꯭ꯔꯄ꯭ꯔꯁꯊ ꯍꯟꯗꯣꯛꯈꯣ ꯗꯨꯔꯖꯣꯙꯟ꯫ ꯍꯁꯇꯤꯅꯥꯙꯤꯄꯇꯤ ꯃꯍꯥꯔꯥꯖ ꯙ꯭ꯔꯤꯇꯔꯥꯁꯇ꯭ꯔ ꯁꯅꯥ ꯈꯣꯡꯂꯦꯡꯂꯛꯂꯦ꯫ ꯃꯪꯒꯣꯜ, ꯃꯪꯒꯣꯜ ꯑꯝꯕꯤꯀꯥꯅꯟꯗꯟ꯫ ꯃꯪꯒꯣꯜ, ꯃꯪꯒꯣꯜ꯫ ꯈꯨꯔꯨꯝꯖꯔꯤ ꯄꯤꯇꯥꯃ, ꯁꯣꯚꯥ ꯄꯨꯝꯅꯃꯛꯄꯨꯁꯨ ꯈꯨꯔꯨꯝꯖꯔꯤ꯫ ꯇꯣꯜꯂꯕ ꯃꯤꯇꯥꯡꯕ ꯑꯟꯙꯔꯥꯖ ꯑꯩꯕꯨ ꯁꯣꯚꯥꯁꯠ ꯄꯨꯝꯅꯃꯛꯅ ꯉꯥꯛꯄꯤꯔꯨ꯫ ꯃꯪꯒꯣꯜ, ꯃꯪꯒꯣꯜ꯫ ꯏꯆꯥ ꯃꯉꯥ ꯋꯥꯁꯛꯀꯤ ꯃꯇꯝ ꯁꯨꯔꯗꯨꯅ ꯃꯠꯁꯗꯦꯁꯇ ꯄꯥꯟꯗꯣꯞ ꯐꯣꯡꯂꯦ ꯇꯥꯖꯕꯗ ꯑꯩꯒꯤ ꯊꯃꯣꯏꯗ ꯀꯌꯥꯗ ꯍꯔꯥꯎꯖꯕ꯫ ꯗꯨꯔꯖꯣꯙꯟ, ꯒꯨꯔꯨꯖꯣꯟꯁꯤꯡꯅ ꯍꯥꯏꯕ ꯊꯧꯑꯣꯏꯗꯕ ꯇꯧꯒꯅꯨ꯫ ꯃꯌꯥꯝꯕ ꯅꯤꯡꯕ ꯅꯅꯥꯎ ꯄꯥꯔꯊ ꯑꯔꯖꯨꯟꯅ ꯃꯌꯥꯝꯕ ꯌꯨꯙꯤꯁꯊꯤꯔꯒꯤ ꯌꯥꯊꯪ ꯐꯪꯗꯕꯅ ꯅꯉꯛ ꯀꯛꯄꯒꯤ ꯃꯍꯨꯠꯇ ꯅꯪꯒꯤ ꯀ꯭ꯔꯤꯇꯤ ꯀꯛꯂꯒ ꯊꯥꯔꯛꯄꯅꯤ꯫ ꯀꯔꯤꯒꯨꯝꯕ ꯂꯥꯟꯐꯝ ꯑꯗꯨꯗ ꯕ꯭ꯔꯤꯀꯣꯗꯣꯔꯒ ꯂꯣꯏꯅꯅ ꯂꯥꯛꯂꯝꯂꯕ ꯀꯔꯤ ꯊꯣꯛꯂꯝꯒꯅꯤ? ꯀꯔꯤ ꯈꯟꯊꯕ ꯇꯧꯔꯣꯏ ꯚꯤꯝꯁꯦꯟꯗꯤ? ꯁꯣꯚꯥꯁꯤꯗ ꯏꯀꯥꯏꯕ ꯐꯪꯈꯤꯕꯒꯤ ꯚꯤꯝꯒꯤ ꯃꯈꯨꯠꯇ ꯀꯨꯔꯨ ꯄꯨꯝꯕ ꯇꯨꯝꯅ ꯃꯥꯡꯂꯝꯒꯗꯕꯅꯤ꯫ ꯏꯄꯥꯒꯤ ꯏꯕꯨꯡꯉꯣ ꯗꯨꯔꯖꯣꯙꯟ, ꯄꯤꯇꯥ ꯃꯍꯥꯔꯥꯖ꯫ ꯒꯨꯔꯨꯖꯣꯟꯁꯤꯡꯒꯤ ꯋꯥ ꯂꯧ, ꯏꯄꯥꯒꯤ ꯋꯥ ꯇꯥꯔꯒ ꯄꯥꯟꯗꯣꯞꯀꯤ ꯃꯔꯩꯕꯥꯛ ꯏꯟꯗ꯭ꯔꯄ꯭ꯔꯁꯊ ꯄꯤꯊꯣꯛꯂꯒ ꯅꯆꯤꯟ ꯅꯅꯥꯎ ꯆꯥꯟꯅꯔꯣ꯫ ꯆꯥꯟꯅꯒꯗꯕ꯫ ꯃꯠꯁꯗꯦꯁꯇ ꯅꯌꯥꯝꯕ ꯅꯅꯥꯎꯁꯤꯡ ꯀꯧꯔꯨꯅꯕ ꯗꯨꯠ ꯊꯥꯔꯨ, ꯅꯪꯒꯤ ꯑꯐꯕ ꯑꯣꯏꯅꯕ꯫ ꯃꯠꯁꯗꯦꯁꯇ ꯄꯥꯟꯗꯣꯞ ꯀꯧꯔꯨꯅꯕ ꯄꯥꯎ ꯊꯥꯔꯣ꯫ ꯄꯤꯇꯥ ꯃꯍꯥꯔꯥꯖ, ꯄꯥꯕꯨꯡ ꯃꯍꯥꯔꯥꯖꯅ ꯍꯥꯏꯕꯤꯔꯤꯕ ꯋꯥꯁꯤ ꯕꯤꯆꯥꯔ ꯅꯠꯇꯦ꯫ ꯄꯥꯟꯗꯣꯞ ꯗꯨꯔꯖꯣꯙꯟꯒꯤ ꯑꯊꯣꯏꯕ ꯌꯦꯛꯅꯕꯅꯤ꯫ ꯄꯥꯟꯗꯨꯒꯤ ꯃꯆꯥꯁꯤꯡꯗ ꯏꯟꯗ꯭ꯔꯄ꯭ꯔꯁꯊ ꯗꯨꯔꯖꯣꯙꯟꯅ ꯍꯤꯡꯂꯤ ꯃꯈꯩ ꯈꯛ ꯄꯤꯔꯣꯏ꯫ ꯗꯨꯔꯖꯣꯙꯟ꯫ ꯈꯦꯇ꯭ꯔꯤ ꯙꯔꯃꯒꯤ ꯂꯥꯏꯔꯤꯛꯇ ꯏꯔꯤ ꯃꯌꯦꯛ ꯂꯥꯅ, ꯈꯦꯇ꯭ꯔꯤ ꯑꯣꯏꯕꯁꯤꯡꯅ ꯌꯦꯛꯅꯕꯒꯤ ꯃꯇꯤꯛ ꯃꯒꯨꯟ ꯈꯛ ꯁꯣꯟꯐꯗꯦ꯫ ꯌꯦꯛꯅꯕꯒꯤ ꯃꯒꯨꯟ ꯀꯅꯥꯗꯁꯨ ꯇꯝꯐꯗꯦ꯫ ꯑꯗꯨꯕꯨ ꯀꯨꯔꯨ ꯁꯚꯥꯒꯤ ꯁꯗꯁ꯭ꯌ ꯄꯨꯝꯅꯃꯛꯇꯤ ꯄꯥꯕꯨꯡ ꯃꯍꯥꯔꯥꯖꯗꯒꯤ ꯍꯧꯗꯨꯅ ꯄꯥꯟꯗꯣꯞꯀꯤ ꯃꯒꯨꯟ ꯁꯛ ꯈꯪꯗꯅ ꯀꯗ ꯄꯦꯟꯗꯕ ꯉꯥꯛꯇꯅꯤ꯫ ꯄꯥꯕꯨꯡ ꯃꯍꯥꯔꯥꯖꯅ ꯍꯥꯏꯕ ꯌꯥꯗꯦ ꯍꯥꯏꯅ ꯅꯆꯥꯕꯨ ꯁꯥꯎꯕꯤꯒꯅꯨ, ꯄꯤꯇꯥ ꯃꯍꯥꯔꯥꯖ꯫ ꯑꯃꯨꯛꯀꯁꯨ ꯍꯟꯅ ꯋꯥꯁꯛꯇꯨꯅ ꯍꯥꯏꯔꯤ ꯗꯨꯔꯖꯣꯙꯟꯅ, ꯂꯥꯟ ꯅꯠꯇꯅ ꯌꯦꯇꯨꯝ ꯃꯇꯣꯟꯗ ꯄꯛꯄ ꯂꯩꯕꯥꯛ ꯂꯩꯔꯤꯛ ꯑꯃ ꯐꯥꯎꯕ ꯄꯥꯟꯗꯣꯞꯇ ꯄꯤꯔꯣꯏ꯫ ꯑꯩ ꯈꯦꯇ꯭ꯔꯤꯅꯤ꯫ ꯑꯩꯒꯤ ꯋꯥꯁꯛ ꯈꯛ ꯍꯣꯡꯂꯣꯏ꯫ ꯃꯥꯅꯤ, ꯑꯩꯒꯤ ꯋꯥꯁꯛ ꯍꯣꯡꯒꯅꯤ꯫ ꯏꯃꯥ ꯅꯤꯡꯊꯧꯒꯤ ꯑꯉꯛꯄ ꯁꯪꯀꯜꯄ, ꯄꯥꯟꯗꯣꯞꯇ ꯌꯦꯇꯨꯝ ꯃꯇꯣꯟꯗ ꯄꯛꯄ ꯂꯩꯔꯤꯛ ꯑꯃ ꯐꯥꯎꯕ ꯄꯤꯔꯣꯏ꯫ ꯌꯥꯝꯕꯨꯡ ꯃꯍꯥꯔꯥꯖ꯫ ꯕꯤꯗꯨꯔ꯫ ꯑꯉꯥꯡ ꯄꯤꯁꯛ ꯑꯣꯏꯔꯤꯉꯩꯗ ꯃꯖꯥ ꯏꯕꯨꯡꯉꯣ ꯗꯨꯔꯖꯣꯙꯟ ꯍꯨꯟꯗꯣꯛꯄꯤꯈꯣ ꯍꯥꯏꯕ ꯌꯥꯕꯤꯔꯝꯂꯕꯗꯤ ꯁꯥꯒꯩ ꯑꯁꯦ ꯀꯟꯕ ꯌꯥꯔꯝꯒꯗꯕꯅꯤ꯫ ꯍꯧꯖꯤꯛꯇꯤ ꯁꯥꯒꯩꯒ ꯀꯣꯟꯅꯅ ꯃꯔꯨꯞ ꯃꯄꯥꯡ ꯇꯨꯝꯅ ꯃꯥꯡꯕ ꯁꯣꯏꯗ꯭ꯔꯦ꯫ ꯁꯚꯥ ꯑꯗꯨꯗ ꯂꯩꯔꯤꯕ ꯃꯥꯒꯤ ꯐꯅꯅꯕꯗ ꯈꯜꯂꯤꯕ ꯚꯤꯁꯃꯗꯦꯕ, ꯗ꯭ꯔꯣꯅꯥꯆꯥꯔꯌꯅꯆꯤꯡꯕ ꯒꯨꯔꯨꯖꯣꯟꯁꯤꯡꯒꯤ ꯌꯥꯝꯕꯨꯡ ꯃꯍꯥꯔꯥꯖꯒꯤ ꯄꯥꯎꯇꯥꯛ ꯃꯅꯥꯗ ꯍꯥꯞꯇꯅ ꯑꯩꯒꯤ ꯋꯥꯁꯛ ꯂꯥꯜ ꯇꯧꯗꯨꯅ ꯄꯥꯟꯗꯣꯞꯇ ꯔꯥꯖ꯭ꯌ ꯄꯤꯔꯣꯏ꯫ ꯃꯍꯥꯛꯀꯤ ꯋꯥꯉꯥꯡ ꯑꯗꯨꯃꯛꯇꯅ ꯁꯥꯒꯩ ꯑꯁꯦ ꯇꯨꯝꯂꯒꯅꯤ꯫ ꯁꯚꯥ ꯑꯗꯨꯕꯨ ꯀꯔꯤꯃꯠꯇ ꯊꯑꯣꯏꯗꯅ ꯀꯔꯅ, ꯁꯀꯨꯅꯤ, ꯗꯨꯁꯥꯁꯣꯟꯅ ꯃꯇꯨꯡ ꯏꯜꯂꯒ ꯍꯧꯒꯠꯇꯨꯅ ꯆꯠꯈꯤꯕ꯫ ꯑꯩꯅ ꯑꯔꯣꯏꯕ ꯑꯣꯏꯅ ꯍꯥꯏꯖꯔꯤ, ꯅꯔꯦꯁꯣꯔ, ꯅꯍꯥꯛꯀꯤ ꯔꯥꯖ꯭ꯌ ꯑꯁꯦ ꯄꯥꯟꯕ ꯌꯥꯅꯅꯕ ꯄꯥꯟꯗꯣꯞꯀ ꯆꯥꯟꯅꯕꯤꯌꯨ꯫ ꯁꯥꯒꯩ ꯑꯁꯦ ꯀꯟꯅꯅꯕ ꯗꯨꯔꯖꯣꯙꯟꯒꯤ ꯋꯥ ꯌꯩꯊꯠꯄꯤꯌꯨ꯫ ꯅꯤꯡꯊꯧꯔꯦꯜ ꯅꯁꯥꯃꯛꯅ ꯄꯥꯟꯗꯣꯞꯄꯨ ꯀꯧꯔꯒ ꯏꯟꯗ꯭ꯔꯄ꯭ꯔꯁꯊ ꯄꯤꯅꯕꯤꯈꯣ ꯅꯆꯥ ꯃꯉꯥꯗ꯫ ꯃꯄꯥ ꯂꯩꯖꯗ꯭ꯔꯕ ꯄꯥꯟꯗꯣꯞꯀꯤ ꯃꯄꯥ ꯅꯠꯇ꯭ꯔꯅꯦ ꯌꯥꯝꯕꯨꯡꯅ? ꯕꯤꯗꯨꯔ, ꯅꯪꯒꯤ ꯋꯥꯕꯨ ꯀꯅꯥꯅ ꯀꯛꯀꯅꯤ? ꯑꯆꯨꯝꯕ ꯉꯥꯛꯇꯅꯤ ꯅꯪꯅ ꯍꯥꯏꯔꯤꯕ꯫ ꯀꯔꯤꯅꯣ ꯑꯩꯅ ꯗꯨꯔꯖꯣꯙꯟꯗ ꯍꯥꯏꯒꯗꯕ? ꯃꯄꯥꯗꯒꯤ ꯍꯦꯜꯂꯕ ꯚꯤꯁꯃ ꯗꯦꯕꯃꯛꯀꯤ ꯃꯋꯥ ꯂꯧꯗꯦ꯫ ꯃꯍꯥꯛꯄꯨ ꯃꯤ ꯑꯣꯏꯅꯕ ꯕꯤꯗ꯭ꯌꯥ ꯄꯨꯝꯕ ꯇꯝꯕꯤꯔꯤꯕ ꯗ꯭ꯔꯣꯅꯥꯆꯥꯔꯖ, ꯀ꯭ꯔꯤꯄꯥꯆꯥꯔꯖꯒꯤ ꯋꯥ ꯃꯅꯥꯗ ꯍꯥꯞꯇꯦꯅꯦ ꯕꯤꯗꯨꯔ꯫ ꯑꯗꯨꯅ ꯂꯩꯊꯣꯛꯄꯤꯒꯅꯨ꯫ ꯑꯇꯩꯅ ꯍꯥꯏꯕ ꯇꯥꯗ꯭ꯔꯕꯁꯨ ꯅꯤꯡꯊꯧꯔꯦꯜ ꯅꯍꯥꯛꯀꯤ ꯗꯟꯗꯤ ꯄꯤꯕ ꯉꯝꯕ ꯅꯤꯡꯊꯧꯒꯤ ꯁꯛꯇꯤꯅ ꯍꯥꯏꯔꯕꯗꯤ ꯃꯥꯅ ꯌꯥꯗꯕ ꯉꯝꯂꯣꯏ꯫ ꯅꯆꯥ ꯗꯨꯔꯖꯣꯙꯟꯅ ꯃꯁꯤꯡ ꯊꯤꯕ ꯉꯝꯗꯕ ꯍꯤꯡꯁꯥ ꯀꯌꯥ ꯑꯃ ꯄꯥꯟꯗꯣꯞꯇ ꯇꯧꯈꯤꯕꯅꯤ꯫ ꯃꯉꯣꯟꯗꯒꯤ ꯍꯦꯟꯅ ꯐꯠꯇꯕ ꯃꯤ ꯀꯅꯥ ꯂꯩꯇꯦ ꯄ꯭ꯔꯤꯊꯤꯕꯤꯗ꯫ ꯃꯍꯥꯛꯀꯤ ꯃꯋꯥ ꯂꯧꯔꯕ ꯅꯍꯥꯛꯅ ꯅꯨꯡꯁꯤꯖꯔꯤꯕ ꯗꯨꯔꯖꯣꯙꯟꯒ ꯂꯣꯏꯅꯅ ꯅꯆꯥ 100ꯒ ꯂꯣꯏꯅꯅ ꯁꯥꯒꯩ ꯑꯁꯦ ꯇꯨꯝꯕ ꯇꯥꯕ꯫ ꯅꯆꯥ ꯌꯥꯏꯃ ꯚꯤꯝꯁꯦꯟꯒꯤ ꯃꯊꯧꯅꯥ ꯃꯄꯥꯡꯒꯜ ꯍꯟꯅ ꯍꯟꯅ ꯇꯥꯕꯤꯔꯕ ꯅꯠꯇ꯭ꯔꯥ? ꯖꯠ ꯈꯔꯛꯇ ꯄꯨꯝꯅꯃꯛ ꯇꯔꯥꯏꯅ ꯉꯝꯕ ꯕ꯭ꯔꯤꯀꯣꯗꯣꯔ ꯚꯤꯝꯅꯤ꯫ ꯍꯤꯔꯝꯕ, ꯕꯣꯛ, ꯀꯤꯃꯤ, ꯑꯌꯥꯝꯕ ꯖꯈ ꯅꯤꯁꯥꯆꯔ ꯃꯄꯥꯝꯕꯣꯝꯅ ꯍꯥꯠꯄꯅꯤ ꯕ꯭ꯔꯤꯀꯣꯗꯣꯔꯅ꯫ ꯁꯥꯃꯨ 30,000ꯒꯤ ꯃꯄꯥꯡꯒꯜ ꯀꯟꯕꯅꯤ꯫ ꯃꯥꯅ ꯉꯪꯕꯗ ꯅꯣꯡꯁꯥ ꯀꯩ ꯃꯁꯥꯒꯤ ꯂꯩꯐꯝ ꯊꯥꯗꯣꯛꯇꯨꯅ ꯑꯇꯣꯞꯄ ꯖꯪꯒꯜꯗ ꯆꯦꯟꯕꯅꯤ꯫ ꯂꯥꯟꯐꯝꯗ ꯆꯣꯛꯊꯕ ꯂꯩꯇ꯭ꯔꯕ ꯍꯦꯟꯅ ꯍꯦꯟꯅ ꯀꯟꯈꯠꯄ ꯚꯤꯝꯁꯦꯟꯅꯤ꯫ ꯃꯍꯥꯛꯅ ꯁꯥꯎꯔꯛꯄꯗ ꯀꯅꯥꯅ ꯊꯤꯡꯂꯨꯒꯗꯕ? ꯃꯈꯨꯠꯇ ꯁꯨꯞꯅꯒꯤ ꯒꯗꯥ ꯑꯃꯇꯪ ꯄꯥꯏꯔꯒ ꯃꯤꯠꯅ ꯀꯨꯞꯄꯗ ꯂꯥꯏꯅ ꯇꯥꯏꯕꯪ ꯄꯨꯝꯕ ꯖꯣꯏ ꯉꯝꯕꯅꯤ꯫ ꯀꯨꯔꯨ ꯄꯨꯝꯕ ꯇꯨꯝꯂꯒꯅꯤ ꯃꯍꯥꯔꯥꯖ꯫ ꯕꯤꯗꯨꯔ, ꯃꯍꯥꯔꯥꯖ꯫ ꯚꯤꯝꯒꯤ ꯃꯒꯨꯟ ꯏꯌꯥꯝꯕ ꯃꯨꯟꯅ ꯈꯪꯉꯤ꯫ ꯀꯨꯔꯨ ꯄꯨꯝꯕ ꯃꯈꯨꯠꯇ ꯇꯨꯝꯒꯅꯤ꯫ ꯑꯗꯨ ꯀꯔꯤ ꯍꯥꯏꯔꯒ ꯑꯩ ꯏꯆꯥ ꯗꯨꯔꯖꯣꯙꯟꯅ ꯃꯄꯥꯒꯤ ꯋꯥ ꯂꯧꯒꯅꯤ, ꯏꯌꯥꯝꯕꯒꯤ ꯏꯕꯨꯡꯉꯣ ꯕꯤꯗꯨꯔ? ꯇꯥꯕꯤꯈꯣ ꯅꯔꯦꯁꯣꯔ, ꯅꯆꯥ ꯑꯔꯖꯨꯟꯒꯤ ꯄ꯭ꯔꯇꯥꯞ꯫ ꯇꯥꯏꯕꯪ ꯑꯁꯤꯗ ꯃꯍꯥꯛꯀꯨꯝꯕ ꯂꯩꯇꯕ, ꯃꯄꯥꯝꯕꯣꯝꯒꯤ ꯄꯥꯡꯒꯜꯅ ꯃꯍꯦꯁꯣꯔ ꯉꯝꯖꯕ, ꯏꯟꯗ꯭ꯔꯔꯥꯖꯅ ꯏꯟꯗ꯭ꯔꯂꯣꯛꯇ ꯄꯨꯗꯨꯅ ꯗꯦꯕ ꯕꯤꯗ꯭ꯌꯥ ꯄꯨꯝꯅꯃꯛ ꯇꯝꯕꯤꯕ, ꯅꯤꯕꯥꯠ ꯀꯕꯆ ꯗꯩꯇꯁꯤꯡ ꯍꯥꯠꯇꯨꯅ ꯂꯥꯌꯥꯝꯒꯤ ꯑꯀꯤꯕ ꯀꯣꯛꯍꯟꯕ ꯉꯝꯕ ꯄꯥꯔꯊ ꯑꯔꯖꯨꯟꯒ ꯂꯝꯕꯥꯅꯒꯗꯕ ꯀꯅꯥꯅꯣ? ꯃꯁꯥꯃꯛꯀ ꯂꯣꯏꯅꯅ ꯁꯥꯒꯩ ꯄꯨꯝꯕ ꯇꯨꯝꯅꯅꯕꯒꯤꯗꯃꯛꯇ ꯅꯆꯥ ꯗꯨꯔꯖꯣꯙꯟꯅ ꯃꯇꯝ ꯄꯨꯝꯅꯃꯛꯇ ꯄꯥꯟꯗꯣꯞꯀ ꯂꯥꯟꯁꯤꯡꯅꯔꯤ꯫ ꯅꯤꯡꯊꯧꯒꯤ ꯁꯛꯇꯤꯅ ꯅꯆꯥ ꯗꯨꯔꯖꯣꯙꯟꯒꯤ ꯋꯥ ꯌꯩꯊꯠꯂꯒ ꯏꯟꯗ꯭ꯔꯄ꯭ꯔꯁꯊ ꯄꯥꯟꯗꯣꯞꯇ ꯄꯤꯅꯕꯤꯌꯨꯅꯦ ꯌꯥꯝꯕꯨꯡ꯫ ꯅꯪꯗꯤ ꯒ꯭ꯌꯥꯅꯤꯅꯤ꯫ ꯀꯔꯤ ꯀꯔꯝ ꯇꯧꯔꯒ ꯗꯨꯔꯖꯣꯙꯟꯕꯨ ꯊꯦꯝꯒꯅꯤ? ꯀꯔꯝꯅ ꯍꯥꯏꯔꯒ ꯄꯥꯟꯗꯣꯞꯀꯤ ꯂꯩꯕꯥꯛ ꯏꯟꯗ꯭ꯔꯄ꯭ꯔꯁꯊ ꯍꯜꯂꯨ ꯍꯥꯏꯕ ꯌꯥꯒꯅꯤ? ꯏꯌꯥꯝꯕꯗ ꯑꯃꯨꯛꯇ ꯍꯥꯏꯌꯨꯅꯦ ꯕꯤꯗꯨꯔ꯫ ꯊꯦꯝꯕ ꯌꯥꯔꯣꯏꯗꯕ ꯗꯨꯔꯖꯣꯙꯟꯕꯨ ꯊꯦꯝꯒꯗꯕ ꯅꯠꯇꯦ꯫ ꯗꯨꯔꯖꯣꯙꯟꯕꯨ ꯄꯥꯟꯗꯣꯞꯇ ꯏꯟꯗ꯭ꯔꯄ꯭ꯔꯁꯊ ꯄꯤꯈꯣ ꯍꯥꯏꯅ ꯊꯦꯝꯒꯗꯕ ꯅꯠꯇꯦꯅꯦ ꯌꯥꯝꯕꯨꯡ꯫ ꯅꯔꯦꯁꯣꯔ, ꯅꯍꯥꯛꯀꯤ ꯅꯤꯡꯊꯧꯒꯤ ꯁꯛꯇꯤ ꯑꯗꯨꯅ ꯄꯥꯟꯗꯣꯞꯄꯨ ꯀꯧꯔꯒ ꯃꯔꯤꯄꯥꯛ ꯏꯟꯗ꯭ꯔꯄ꯭ꯔꯁꯊ ꯄꯤꯅꯕꯤꯈꯣ ꯍꯥꯏꯖꯕꯇꯅꯤ꯫ ꯉꯁꯤꯃꯛ ꯗꯨꯠ ꯊꯥꯕꯤꯔꯛꯎ ꯕꯤꯔꯥꯠ ꯅꯒꯔꯗ꯫ ꯅꯨꯡꯁꯤ ꯆꯥꯟꯅꯅ ꯀꯧꯕꯤꯔꯨ ꯄꯥꯟꯗꯣꯞꯄꯨ꯫ ꯍꯥꯏꯅꯈꯤꯕ ꯃꯇꯝ ꯁꯨꯔꯕꯅꯤꯅ ꯅꯈꯣꯏꯒꯤ ꯅꯔꯩꯕꯥꯛꯇ ꯍꯜꯂꯛꯂꯣ ꯍꯥꯏꯅ ꯄꯥꯎ ꯊꯥꯕꯤꯈ꯭ꯔꯣ꯫ ꯀꯧꯔꯕ ꯄꯥꯟꯗꯣꯞ ꯑꯅꯤꯃꯛꯀꯤ ꯌꯥꯏꯐꯕ ꯃꯪꯒꯣꯜ ꯑꯣꯏꯅꯅꯕꯒꯤꯗꯃꯛꯇ ꯅꯅꯥꯎꯅ ꯍꯥꯏꯖꯕꯁꯦ ꯇꯥꯕꯤꯌꯨ꯫ ꯈꯠꯅ ꯆꯩꯅ ꯇꯧꯔꯕ ꯀꯨꯔꯨ ꯄꯨꯝꯕ ꯃꯤꯠ ꯑꯀꯨꯞꯄꯗ ꯇꯨꯡꯒꯅꯤ꯫ ꯁ꯭ꯔꯤ ꯀ꯭ꯔꯤꯁꯅꯅ ꯄꯥꯟꯗꯣꯞꯀꯤ ꯃꯤꯆꯪꯅꯦ ꯌꯥꯝꯕꯨꯡ꯫ ꯅꯪꯅ ꯍꯥꯏ ꯋꯥꯐꯝ ꯀꯛꯐꯝ ꯂꯩꯇꯕ ꯑꯆꯨꯝꯕ ꯉꯥꯛꯇꯅꯤ꯫ ꯙꯔꯃ ꯂꯩꯕ ꯄꯥꯟꯗꯣꯞꯅ ꯃꯤꯑꯣꯏꯕꯅ ꯉꯝꯐꯝ ꯊꯣꯛꯇꯕ ꯋꯥꯁꯛ, ꯆꯍꯤ 12 ꯕꯣꯟ, ꯆꯍꯤ 1 ꯀꯅꯥ ꯈꯪꯍꯟꯗ ꯂꯣꯠꯄ, ꯈꯪꯂꯒꯅ ꯑꯃꯨꯛ ꯍꯟꯅ ꯕꯣꯟ, ꯑꯃꯨꯛ ꯍꯟꯅ ꯂꯣꯠꯄ꯫ ꯀꯔꯥꯏꯗ ꯉꯝꯈ꯭ꯔꯦ? ꯋꯥꯁꯛ ꯉꯥꯛꯈ꯭ꯔꯦ ꯄꯥꯟꯗꯣꯞ꯫ ꯃꯔꯩꯕꯥꯛ ꯏꯟꯗ꯭ꯔꯄ꯭ꯔꯁꯊ ꯍꯟꯈ꯭ꯔꯣ ꯍꯥꯏꯅ ꯅꯤꯇꯤ ꯁꯥꯁꯇ꯭ꯔꯒ ꯂꯣꯏꯅꯅ ꯅꯪꯅ ꯗꯨꯔꯖꯣꯙꯟꯗ ꯍꯥꯏꯕꯅ ꯍꯦꯟꯅ ꯀꯥꯟꯅꯕ ꯐꯪꯒꯅꯤ ꯕꯤꯗꯨꯔ꯫ ꯀꯔꯤ? ꯑꯩꯕꯨꯗꯤ ꯃꯥꯅ ꯏꯃꯤꯠ ꯇꯥꯅꯤ ꯍꯥꯏꯗꯣ ꯎꯁꯤꯠꯇꯦ꯫ ꯑꯩꯒꯤ ꯋꯥ ꯃꯅꯥꯗ ꯍꯥꯞꯇꯦ꯫ ꯐꯠꯇ꯭ꯔꯕ ꯅꯤꯡꯊꯣꯏꯕ, ꯅꯥꯄꯜ ꯆꯥꯎꯕ ꯑꯩꯒꯤ ꯏꯆꯥ ꯗꯨꯔꯖꯣꯙꯟꯅ ꯄꯥꯟꯗꯣꯞꯀꯤ ꯃꯔꯩꯕꯥꯛ ꯏꯟꯗ꯭ꯔꯄ꯭ꯔꯁꯊ ꯍꯜꯂꯣ ꯍꯥꯏꯕ ꯌꯥꯔꯣꯏꯅꯦ ꯕꯤꯗꯨꯔ꯫ ꯀꯔꯤ? ꯀꯌꯥꯔꯛ ꯍꯥꯏꯔꯕꯅꯤꯅꯦ ꯑꯩꯍꯥꯛ꯫ ꯅꯍꯥꯛ ꯑꯃꯨꯛꯇꯪ ꯍꯥꯏꯗꯨꯅ ꯌꯦꯡꯉꯨ꯫ ꯌꯥꯝꯕꯨꯡ ꯃꯍꯥꯔꯥꯖ, ꯅꯅꯥꯎꯅ ꯍꯥꯏꯖꯕꯗꯤ ꯗꯨꯔꯖꯣꯙꯟꯗ ꯍꯥꯏꯖꯗꯨꯅ ꯄꯥꯟꯗꯣꯞꯇ ꯏꯟꯗ꯭ꯔꯄ꯭ꯔꯁꯊ ꯄꯤꯍꯟꯈꯣ ꯍꯥꯏꯖꯕ ꯅꯠꯇꯦ꯫ ꯅꯔꯦꯁꯣꯔ ꯙ꯭ꯔꯤꯇꯔꯥꯁꯇ꯭ꯔ ꯃꯍꯥꯔꯥꯖꯅ ꯉꯥꯡꯅꯈꯤꯕ ꯃꯇꯨꯡ ꯏꯟꯅ ꯄꯥꯟꯗꯣꯞꯇ ꯏꯟꯗ꯭ꯔꯄ꯭ꯔꯁꯊ ꯄꯤꯊꯣꯛ꯫ ꯃꯗꯨꯗ ꯊꯤꯡꯂꯒꯗꯕ ꯀꯅꯥꯅꯣ ꯃꯔꯣꯜ ꯑꯍꯨꯝ ꯑꯁꯤꯗ? ꯅꯆꯥ ꯗꯨꯔꯖꯣꯙꯟꯅ ꯊꯤꯡꯂꯕꯁꯨ ꯃꯍꯥꯛꯄꯨ ꯂꯩꯄꯥꯛ ꯑꯁꯤꯗꯒꯤ ꯇꯥꯟꯊꯣꯛꯄꯤꯈꯣ꯫ ꯙ꯭ꯔꯤꯇꯔꯥꯁꯇ꯭ꯔ ꯃꯍꯥꯔꯥꯖꯅ ꯃꯤꯆꯪ ꯃꯤꯈꯥꯏ ꯅꯥꯏꯗꯅ ꯑꯆꯨꯝꯕ ꯋꯥꯌꯦꯜ ꯇꯧꯕꯤꯔꯕꯗꯤ ꯀꯨꯔꯨ ꯄꯥꯟꯗꯣꯞ ꯑꯅꯤꯃꯛꯀꯤ ꯌꯥꯏꯐꯕ ꯑꯣꯏꯒꯅꯤ꯫ ꯅꯪꯅ ꯍꯥꯏꯔꯤꯕ ꯋꯥꯐꯝ ꯑꯗꯨꯃꯛ ꯃꯤꯄꯨꯝ ꯈꯨꯗꯤꯡꯃꯛꯅ ꯍꯥꯏꯔꯤꯕꯅꯤ꯫ ꯑꯩꯍꯥꯛ ꯍꯥꯏꯐꯝ ꯈꯪꯗ꯭ꯔꯦ꯫ ꯐꯠꯇ꯭ꯔꯕ ꯏꯆꯥ ꯗꯨꯔꯖꯣꯙꯟꯅ ꯑꯃꯨꯛ ꯍꯥꯏꯔꯛꯀꯅꯤ, "ꯑꯉꯥꯡ ꯑꯣꯏꯔꯤꯉꯩꯗꯒꯤ ꯚꯤꯝꯒ ꯃꯍꯥꯛꯀ ꯌꯦꯛꯅꯕꯅꯤ꯫ ꯑꯩꯒꯤ ꯏꯅꯥꯎ ꯃꯨꯕꯤꯗ꯭ꯔꯥ ꯃꯥꯄꯟꯕꯨ ꯃꯇꯝ ꯄꯨꯝꯅꯃꯛꯇ ꯚꯤꯝꯅ ꯃꯈꯨꯠ ꯄꯦꯟꯅ ꯐꯨꯕꯅꯤ꯫ ꯃꯈꯣꯡ ꯃꯈꯨꯠ ꯊꯨꯗꯦꯛꯈꯤꯕꯒꯤ ꯂꯃꯟ ꯈꯨꯝꯅꯕ ꯄꯥꯟꯗꯣꯞꯀ ꯂꯥꯟꯁꯤꯟꯅꯔꯤꯕꯅꯤ꯫ ꯃꯁꯤ ꯈꯦꯇ꯭ꯔꯤꯅ ꯇꯧꯐꯝ ꯊꯣꯛꯄ ꯁꯥꯁꯇ꯭ꯔꯅ ꯌꯥꯕ ꯋꯥꯐꯝꯅꯤ꯫" ꯀꯔꯤ? ꯄꯥꯟꯗꯣꯞꯄꯨ ꯃꯔꯨ ꯐꯪꯅ ꯃꯥꯡꯍꯟꯕ, ꯉꯝꯗ꯭ꯔꯒ ꯃꯊ꯭ꯋꯥꯏ ꯊꯥꯒꯅꯤ꯫ ꯃꯁꯤ ꯃꯍꯥꯛꯀꯤ ꯋꯥꯁꯛ꯫ ꯌꯥꯃꯨꯡ ꯃꯍꯥꯔꯥꯖꯒꯤ ꯋꯥꯗꯨꯅ ꯇꯥꯛꯄꯗꯤ ꯅꯖꯥ ꯏꯕꯨꯡꯉꯣ ꯗꯨꯔꯖꯣꯙꯟꯒꯤ ꯋꯥꯁꯛ ꯄꯥꯟꯗꯣꯞꯄꯨ ꯃꯔꯨ ꯐꯪꯅ ꯃꯥꯡꯍꯟꯕ ꯍꯥꯏꯕ ꯋꯥꯐꯝ ꯑꯗꯨ ꯁꯧꯒꯠꯄꯤꯕꯅꯤ꯫ ꯅꯅꯥꯎꯒꯤ ꯋꯥꯁꯤꯃꯗꯤ ꯃꯇꯝ ꯄꯨꯝꯅꯃꯛꯇ ꯀꯥꯎꯕꯤꯒꯅꯨ ꯌꯥꯃꯨꯡ ꯃꯍꯥꯔꯥꯖ꯫ ꯖꯒꯠ ꯄꯨꯝꯅꯃꯛꯅ ꯗꯨꯔꯖꯣꯙꯟꯒꯤ ꯃꯤꯆꯪ ꯆꯪꯈ꯭ꯔꯕꯁꯨ ꯙꯔꯃꯗ ꯙꯔꯃꯤꯛ ꯑꯣꯏꯕ ꯄꯥꯟꯗꯣꯞꯀꯤ ꯃꯤꯆꯪ ꯚꯒꯋꯥꯟ ꯁ꯭ꯔꯤ ꯀ꯭ꯔꯤꯁꯅꯅꯤ꯫ ꯀꯅꯥꯅ ꯂꯥꯟꯐꯝꯗ ꯄꯥꯟꯗꯣꯞꯄꯨ ꯃꯥꯏꯊꯤꯕ ꯄꯤꯔꯒꯗꯕ ꯌꯥꯃꯨꯡ ꯃꯍꯥꯔꯥꯖ? ꯅꯍꯥꯛꯅ ꯍꯥꯏꯕ ꯃꯇꯨꯡ ꯏꯟꯅ ꯑꯔꯣꯏꯕ ꯑꯣꯏꯅ ꯗꯨꯔꯖꯣꯙꯟ ꯑꯩꯅ ꯍꯥꯏꯒꯅꯤ꯫ ꯅꯅꯥꯎꯅ ꯌꯥꯃꯨꯡ ꯃꯍꯥꯔꯥꯖꯗ ꯍꯪꯒꯠꯆꯕꯗꯤ, ꯌꯥꯃꯨꯡ ꯃꯍꯥꯔꯥꯖꯅ ꯄꯥꯟꯗꯣꯞꯀꯤ ꯃꯔꯩꯕꯥꯛ ꯏꯟꯗ꯭ꯔꯄ꯭ꯔꯁꯊ ꯍꯟꯗꯣꯛꯄꯤꯈꯣ ꯍꯥꯏꯖꯕꯅꯤ꯫ ꯃꯗꯨꯗ ꯗꯨꯔꯖꯣꯙꯟ ꯑꯌꯦꯠꯄ ꯄꯤꯔꯕ ꯂꯩꯄꯥꯛ ꯑꯁꯤꯗꯒꯤ ꯃꯍꯥꯛꯄꯨ ꯇꯥꯟꯊꯣꯛꯄꯤꯈꯣ ꯍꯥꯏꯖꯕꯅꯤꯅꯦ ꯌꯥꯃꯨꯡ꯫ ꯏꯌꯥꯝꯕꯒꯤ ꯏꯕꯨꯡꯉꯣ ꯕꯤꯗꯨꯔ, ꯑꯩꯍꯥꯛ ꯄꯨꯝꯅꯃꯛ ꯈꯪꯂꯦ꯫ ꯀꯔꯤꯅꯣ ꯑꯩꯅ ꯍꯧꯖꯤꯛ ꯇꯧꯒꯗꯕ? ꯗꯨꯔꯖꯣꯙꯟꯕꯨ ꯂꯩꯕꯥꯛ ꯑꯁꯤꯗꯒꯤ ꯇꯥꯟꯊꯣꯛꯇ꯭ꯔꯤꯉꯩꯗ ꯑꯔꯣꯏꯕ ꯑꯣꯏꯅ ꯑꯃꯨꯛꯇꯪꯒ ꯄꯥꯟꯗꯣꯞꯇ ꯏꯟꯗ꯭ꯔꯄ꯭ꯔꯁꯊ ꯄꯤꯊꯣꯛꯈ꯭ꯔꯣ, ꯅꯆꯤꯟ ꯅꯅꯥꯎ ꯈꯠꯅꯒꯅꯨ, ꯑꯃꯨꯛꯇꯪꯒ ꯍꯥꯏꯗꯨꯅ ꯌꯦꯡꯈꯤꯒꯦ꯫ ꯃꯗꯨꯗ ꯌꯥꯗ꯭ꯔꯒꯅ ꯅꯪꯅ ꯍꯥꯏꯔꯤꯕ ꯑꯗꯨ ꯇꯥꯔꯦꯗꯅ ꯕꯤꯗꯨꯔ꯫ ꯅꯅꯥꯎ ꯌꯧꯖꯔꯦ꯫ ꯈꯨꯔꯨꯝꯖꯔꯤ ꯃꯍꯥꯔꯥꯖ꯫ ꯕꯤꯗꯨꯔ꯫ ꯀꯔꯤꯅꯣ? ꯀꯔꯤꯅꯣ ꯑꯩꯅ ꯇꯧꯒꯗꯕ? ꯅꯤꯡꯊꯧꯅꯤ ꯑꯩꯍꯥꯛ ꯍꯣꯁꯇꯤꯅꯥꯅꯤ꯫ ꯑꯩꯅ ꯄꯥꯟꯗꯣꯞꯀꯤ ꯃꯔꯩꯕꯥꯛ ꯏꯟꯗ꯭ꯔꯄ꯭ꯔꯁꯊ ꯍꯟꯕꯗ ꯊꯦꯡꯅꯕ ꯀꯅꯥꯒꯤꯁꯨ ꯃꯇꯤꯛ ꯂꯩꯇꯦ꯫ ꯑꯗꯨꯕꯨ ꯒꯨꯔꯨꯖꯣꯟꯁꯤꯡ ꯍꯥꯏꯕ ꯏꯟꯗꯕ ꯐꯠꯇ꯭ꯔꯕ ꯗꯨꯔꯖꯣꯙꯟꯅ ꯍꯥꯏꯕꯗ ꯑꯩꯍꯥꯛꯅ ꯍꯤꯛꯇꯣꯛꯄ ꯉꯝꯗꯦ꯫ ꯂꯥꯟꯐꯝꯗꯗꯤ ꯄꯥꯟꯗꯣꯞꯄꯨ ꯉꯝꯕꯤꯅꯕ ꯀꯅꯥ ꯂꯩꯇꯦ꯫ ꯙꯔꯃ ꯌꯨꯙꯤꯁꯊꯤꯔꯒꯤ ꯃꯐꯝꯗ ꯁꯟꯖꯣꯏ ꯊꯥꯔꯒ ꯗꯨꯔꯖꯣꯙꯟꯒ ꯂꯣꯏꯅꯅ ꯏꯆꯥ 100ꯒꯤ ꯃꯊ꯭ꯋꯥꯏ ꯀꯟꯕꯤꯌꯨ ꯍꯥꯏꯔꯕꯗꯤ, ꯑꯩꯅ ꯍꯥꯏꯕꯗ ꯐꯠꯇ꯭ꯔꯕ ꯏꯆꯥ ꯗꯨꯔꯖꯣꯙꯟ ꯌꯥꯗ꯭ꯔꯕꯁꯨ ꯄꯥꯟꯗꯣꯞꯀꯤ ꯌꯨꯙꯤꯁꯊꯤꯔꯅꯗꯤ ꯁꯣꯏꯗꯅ ꯌꯥꯕꯤꯔꯛꯀꯅꯤ꯫ ꯑꯗꯨꯕꯨ ꯑꯔꯣꯏꯕ ꯑꯣꯏꯅ ꯗꯨꯔꯖꯣꯙꯟꯗ ꯑꯃꯨꯛꯇꯪꯒ ꯍꯥꯏꯈꯤꯒꯅꯤ, ꯏꯟꯗ꯭ꯔꯄ꯭ꯔꯁꯊ ꯍꯟꯗꯣꯛꯈꯣ ꯍꯥꯏꯅ꯫ ꯃꯔꯨꯞ ꯑꯪꯒꯔꯥꯖ ꯀꯔꯅ꯫ ꯃꯔꯨꯞ ꯀꯨꯔꯨꯄꯇꯤ꯫ ꯉꯁꯤꯒꯤ ꯗꯔꯕꯥꯔ ꯑꯁꯤꯗ ꯀꯨꯔꯨꯒꯤ ꯑꯍꯜꯁꯤꯡꯅ ꯀꯔꯤ ꯇꯧꯔꯛꯀꯗꯒꯦ, ꯃꯗꯨꯕꯨ ꯀꯔꯝꯅ ꯉꯥꯛꯊꯣꯛꯀꯗꯒꯦ ꯍꯥꯏꯅ ꯑꯩꯈꯣꯏꯅ ꯍꯥꯟꯅ ꯁꯦꯝ ꯁꯥꯔꯤꯕꯁꯤꯅ ꯑꯩꯈꯣꯏꯅ ꯄꯨꯅꯤꯡꯕ ꯃꯥꯏꯀꯩꯗ ꯂꯥꯏꯅ ꯄꯨꯕ ꯉꯝꯂꯒꯅꯤ꯫ ꯃꯥꯃ꯫ ꯃꯔꯨꯞ꯫ ꯆꯤꯡꯅꯕ ꯂꯩꯇꯅ ꯄꯥꯟꯗꯣꯞꯀ ꯂꯥꯟꯁꯤꯟꯅꯕꯤꯌꯨ꯫ ꯅꯪꯒꯤꯗꯃꯛꯇ ꯀꯔꯅꯁꯨ ꯊꯋꯥꯏ ꯊꯥꯒꯅꯤ꯫ ꯉꯔꯥꯡ ꯑꯩꯕꯨ ꯄꯥꯕꯨꯡ ꯃꯍꯥꯔꯥꯖꯅ ꯀꯧꯔꯒ ꯀꯅꯥ ꯂꯩꯇꯕ ꯃꯇꯝꯗ ꯄꯥꯟꯗꯣꯞꯇ ꯏꯟꯗ꯭ꯔꯄ꯭ꯔꯁꯊ ꯄꯤꯊꯣꯛꯂꯒ ꯅꯆꯤꯟ ꯅꯅꯥꯎ ꯆꯥꯟꯅꯅ ꯄꯥꯟꯃꯤꯟꯅꯧ, ꯄꯥꯟꯗꯣꯞꯀ ꯂꯥꯟꯁꯤꯟꯅꯒꯅꯨ, ꯄꯥꯟꯗꯣꯞꯄꯨ ꯃꯥꯏꯊꯤꯕ ꯄꯤꯒꯗꯕ ꯄ꯭ꯔꯤꯊꯤꯗ ꯀꯅꯥ ꯂꯩꯇꯦ ꯍꯟꯅ ꯍꯟꯅ ꯍꯥꯏꯕꯅꯤꯅꯦ꯫ ꯄꯥꯕꯨꯡ ꯃꯍꯥꯔꯥꯖꯀꯤ ꯋꯥꯗ ꯃꯔꯨꯞꯅ ꯀꯔꯝꯕ ꯄꯥꯎꯈꯨꯝ ꯄꯤꯕꯤꯔꯝꯕꯒꯦ ꯇꯝꯕꯤꯌꯨ꯫ ꯑꯩꯅ ꯈꯨꯝꯃꯤ, ꯀꯔꯤꯒꯨꯝꯕ ꯃꯇꯝꯗ ꯑꯩꯍꯥꯛ ꯃꯥꯏꯊꯤꯔꯣꯏ꯫ ꯑꯩꯒꯤ ꯃꯥꯏꯀꯩꯗ ꯊꯣꯏꯗꯣꯛ ꯍꯦꯟꯗꯣꯛꯅ ꯑꯀꯟꯕ ꯔꯊꯤ, ꯃꯍꯥꯔꯊꯤ ꯉꯥꯛꯇꯅꯤ꯫ ꯄꯨꯝꯅꯃꯛꯀꯤ ꯃꯊꯛꯇ ꯑꯩꯒꯤ ꯃꯔꯨꯞ ꯃꯍꯥꯕꯤꯔ ꯀꯔꯅ ꯂꯩꯔꯤ꯫ ꯗ꯭ꯔꯧꯄꯗꯤ ꯁ꯭ꯋꯌꯝꯕꯔꯗ ꯄꯥꯟꯗꯣꯞꯄꯨ ꯍꯥꯠꯈꯤꯗꯕ, ꯕ꯭ꯔꯥꯍꯃꯟ ꯁꯥꯗꯨꯅ ꯂꯥꯛꯄꯅ ꯕ꯭ꯔꯍ꯭ꯃꯕꯣꯙ ꯀꯤꯕꯅ ꯍꯥꯠꯈꯤꯗꯕꯅꯤ꯫ ꯀꯥꯃ꯭ꯌꯛ ꯕꯣꯟꯗ ꯃꯥꯏꯊꯤꯈꯤꯕ ꯗꯦꯕꯇꯥꯒ ꯈꯠꯅꯔꯨꯕꯅꯅꯤ꯫ ꯒꯟꯙꯔꯕꯗꯤ ꯗꯦꯕꯇꯥ ꯑꯃꯠꯇ ꯈꯦꯠꯅꯕ ꯂꯩꯇꯦ꯫ ꯑꯆꯨꯝꯕꯅꯤ꯫ ꯑꯃꯨꯛ ꯍꯟꯗꯛ ꯕꯤꯔꯥꯠ ꯁꯟ ꯈꯣꯝꯕꯗ ꯑꯔꯖꯨꯟ ꯃꯊꯟꯇꯅ ꯉꯝꯈꯤꯕ ꯑꯗꯨꯁꯨ ꯀꯔꯤ ꯅꯠꯇꯕ ꯂꯥꯟꯐꯝꯅꯤ ꯈꯟꯗꯨꯅ ꯃꯍꯥꯕꯤꯔ ꯀꯔꯅ ꯃꯇꯤꯛ ꯆꯥꯕ ꯌꯦꯛꯅꯕ ꯂꯝꯕꯥꯅꯕ ꯑꯔꯨꯕ ꯈꯨꯠꯂꯥꯏ ꯑꯃꯠꯇ ꯄꯨꯗꯨꯅ ꯂꯥꯛꯄꯅꯅꯤ꯫ ꯃꯥꯅꯤ꯫ ꯄꯥꯟꯗꯣꯞꯀ ꯂꯥꯟꯁꯤꯟꯅꯕ ꯀꯔꯅ ꯂꯩꯔꯤꯉꯩ ꯀꯤꯐꯝ ꯂꯩꯇꯦ ꯍꯥꯏꯕꯗꯒꯤ ꯇꯨꯃꯤꯟꯅ ꯂꯩꯍꯧꯔꯦ꯫ ꯑꯩꯁꯨ ꯈꯨꯔꯨꯝꯂꯝꯂꯒ ꯑꯗꯨꯝ ꯂꯥꯛꯑꯦ꯫ ꯀꯨꯔꯨꯄꯇꯤ꯫ ꯃꯥꯅꯤ, ꯑꯆꯨꯝꯕꯅꯤ꯫ ꯃꯍꯥꯕꯤꯔ ꯀꯔꯅꯕꯨ ꯃꯥꯏꯊꯤꯕ ꯄꯤꯒꯗꯕ ꯀꯅꯥꯅꯣꯅꯦ ꯃꯥꯂꯦꯝ ꯑꯁꯤꯗ? ꯃꯥꯃ꯫ ꯑꯁꯇ꯭ꯔ ꯄꯔꯤꯈꯥꯒꯤ ꯃꯇꯝꯗ ꯄꯥꯔꯊ ꯑꯔꯖꯨꯟ, ꯑꯪꯒꯙꯤꯄꯇꯤ ꯀꯔꯅ ꯂꯥꯟꯁꯤꯟꯅꯕꯗ ꯑꯔꯖꯨꯟ ꯃꯥꯏꯊꯤꯔꯒꯅꯤ ꯈꯟꯗꯨꯅ ꯁꯨꯗ꯭ꯔꯒ ꯈꯦꯇ꯭ꯔꯤ ꯅꯤꯡꯊꯧ ꯃꯆꯥꯒ ꯂꯥꯟꯕꯥꯕ ꯌꯥꯗꯦ ꯍꯥꯏꯁꯤꯟꯗꯨꯅ ꯀ꯭ꯔꯤꯄꯥꯆꯥꯔꯖ, ꯗ꯭ꯔꯣꯅꯥꯆꯥꯔꯖ ꯃꯌꯥꯝ ꯆꯪꯗꯨꯅ ꯑꯔꯖꯨꯟ ꯆꯣꯞꯇꯅꯕ ꯈꯥꯝꯕꯅꯤꯅꯦ ꯏꯃꯥ ꯅꯤꯡꯊꯧ꯫ ꯃꯥꯅꯤ, ꯑꯆꯨꯝꯕꯅꯤ ꯃꯥꯃ꯫ ꯑꯩꯅ ꯈꯨꯗꯛ ꯑꯗꯨꯗ ꯑꯪꯒꯗꯦꯁꯀꯤ ꯅꯤꯡꯊꯧꯅꯤ ꯍꯥꯏꯅ ꯑꯚꯤꯁꯦꯛ ꯇꯧꯕꯅꯤ꯫ ꯑꯔꯖꯨꯟꯒ ꯂꯝꯕꯥ ꯌꯥꯅꯅꯕ ꯈꯨꯗꯛꯇ ꯃꯤꯇ꯭ꯔ ꯀꯔꯅꯕꯨ꯫ ꯂꯨꯈ꯭ꯔꯥꯕꯤ ꯀꯨꯟꯇꯤ ꯋꯥꯟꯊꯔꯦ ꯍꯥꯏꯕꯗꯒꯤ ꯂꯥꯟꯕꯥꯅꯒꯗꯕꯗꯨꯁꯨ ꯇꯣꯛꯈꯤꯕ꯫ ꯃꯁꯤꯒꯤ ꯋꯥꯁꯤ ꯊꯝꯈꯤꯁꯤ꯫ ꯑꯩꯅ ꯃꯥꯃ ꯕꯣꯔ ꯃꯟꯇ꯭ꯔꯤꯗ ꯁꯤꯟꯅꯖꯕ ꯋꯥꯐꯝ ꯑꯗꯨꯗꯤ ꯀꯔꯝ ꯇꯧꯕ? ꯅꯪꯒꯤ ꯃꯥꯃꯅ ꯊꯕꯛ ꯄꯨꯝꯅꯃꯛ ꯂꯣꯏꯔꯦ꯫ ꯚꯤꯁꯃ, ꯗ꯭ꯔꯣꯟ, ꯀ꯭ꯔꯤꯞꯄ ꯅꯠꯇꯅ ꯂꯩꯔꯤꯕ ꯃꯟꯇ꯭ꯔꯤ ꯃꯟꯗꯣꯜ, ꯕꯜꯍꯤꯛ, ꯁꯣꯃꯗꯠꯇꯅꯆꯤꯡꯕ ꯄꯨꯝꯅꯃꯛꯇ ꯗꯨꯔꯖꯣꯙꯟꯅ ꯀꯠꯆꯔꯤꯕ ꯁꯅꯥ ꯂꯨꯄꯥ ꯃꯌꯥꯝ ꯑꯁꯤ ꯂꯧꯕꯤ꯫ ꯍꯌꯦꯡꯒꯤ ꯁꯚꯥꯗ ꯄꯥꯟꯗꯣꯞꯀꯤ ꯄꯨꯔꯣꯍꯤꯠ ꯙꯧꯃ ꯂꯥꯛꯀꯅꯤ ꯍꯥꯏꯕ ꯄꯥꯎ ꯑꯃ ꯇꯥꯔꯦ꯫ ꯚꯤꯁꯃ, ꯗ꯭ꯔꯣꯟ, ꯕꯤꯗꯨꯔꯅꯆꯤꯡꯕ ꯃꯟꯇ꯭ꯔꯤꯁꯤꯡꯅ ꯄꯥꯟꯗꯣꯞꯇ ꯏꯟꯗ꯭ꯔꯄ꯭ꯔꯁꯊ ꯄꯤꯈꯣ ꯍꯦ ꯍꯥꯏꯔꯛꯄꯗ, ꯀꯨꯔꯨꯄꯇꯤ ꯗꯨꯔꯖꯣꯙꯟꯅ ꯑꯌꯦꯛꯅꯕꯗ ꯔꯥꯖ꯭ꯌ ꯄꯤꯊꯣꯛꯄ ꯈꯦꯇ꯭ꯔꯤ ꯙꯔꯃ ꯅꯠꯇꯦ, ꯄꯤꯕ ꯌꯥꯗꯦ ꯍꯥꯏꯔꯛꯄꯗ, ꯃꯌꯥꯝ ꯄꯨꯝꯅꯃꯛ ꯆꯨꯝꯃꯤ ꯆꯨꯝꯃꯤ, ꯄꯤꯕ ꯌꯥꯗꯦ ꯍꯦꯛꯇ ꯍꯥꯏꯕꯤ꯫ ꯃꯈꯣꯏꯅ ꯍꯦꯟꯗ ꯍꯦꯟꯖꯤꯜꯂꯛꯂꯒ ꯑꯩꯈꯣꯏꯅ ꯍꯥꯏꯔꯤꯕꯁꯤ ꯌꯥꯗ꯭ꯔꯕꯗꯤ ꯁꯚꯥ ꯑꯁꯤꯗꯒꯤ ꯃꯄꯥꯜ ꯊꯣꯛꯂꯁꯤ ꯍꯥꯏꯅ ꯍꯦꯛ ꯍꯥꯏꯔꯛꯄꯗ, ꯃꯌꯥꯝ ꯄꯨꯝꯅꯃꯛ ꯗꯨꯔꯖꯣꯙꯟꯒꯤ ꯃꯇꯨꯡ ꯏꯟꯗꯨꯅ ꯁꯚꯥꯗꯒꯤ ꯃꯄꯥꯟ ꯊꯣꯛꯄꯤꯕ ꯑꯁꯤꯗꯅꯤ ꯇꯧꯕꯤꯒꯗꯕ꯫ ꯋꯥ ꯂꯥꯟ ꯌꯥꯝꯅ ꯉꯥꯡꯂꯨꯕꯒꯤ ꯀꯥꯟꯅꯕ ꯂꯩꯇꯦ ꯃꯌꯥꯝꯒꯤ꯫ ꯄꯨꯝꯅꯃꯛ ꯌꯥꯅꯔꯦ, ꯏꯃꯥ ꯅꯤꯡꯊꯧ꯫ ꯉꯁꯤꯒꯤ ꯅꯣꯡꯉꯥꯜꯂꯛꯄ ꯐꯥꯎꯕ ꯅꯪꯒꯤ ꯃꯥꯃꯅ ꯆꯦꯜꯂꯤꯕꯅꯤꯅꯦ ꯃꯟꯇ꯭ꯔꯤꯁꯤꯡꯒꯤ ꯃꯌꯨꯝꯗ꯫ ꯑꯩꯒꯤ ꯃꯥꯃ ꯂꯩꯔꯤꯉꯩꯗ, ꯃꯔꯨꯞ ꯃꯤꯇ꯭ꯔ ꯀꯔꯅ ꯂꯩꯔꯤꯉꯩꯗ ꯀꯅꯥꯅꯣ ꯗꯨꯔꯖꯣꯙꯟꯅ ꯀꯤꯒꯗꯕ? ꯗꯨꯔꯖꯣꯙꯟ꯫ ꯃꯤꯇ꯭ꯔ, ꯉꯁꯤꯗꯤ ꯄꯥꯕꯨꯡ ꯃꯍꯥꯔꯥꯖꯒꯤ ꯇꯨꯡꯗ ꯚꯤꯁꯃ, ꯗ꯭ꯔꯣꯟ, ꯀ꯭ꯔꯤꯄ, ꯕꯤꯗꯨꯔ ꯄꯨꯝꯅꯃꯛ ꯑꯁꯤ ꯏꯟꯅꯗꯨꯅ ꯄꯥꯕꯨꯡꯒ ꯂꯣꯏꯅꯔꯛꯂꯤꯕꯁꯤꯕꯨ꯫ ꯉꯁꯤ ꯅꯨꯡꯉꯥꯏꯅꯤ꯫ ꯑꯍꯜ ꯄꯨꯝꯅꯃꯛ ꯏꯀꯥꯏꯕ ꯅꯪꯕ ꯁꯣꯏꯔꯔꯣꯏ, ꯃꯥꯃ꯫ ꯍꯁꯇꯤꯅꯥꯙꯤꯄꯇꯤ ꯃꯍꯥꯔꯥꯖ ꯙ꯭ꯔꯤꯇꯔꯥꯁꯇ꯭ꯔꯒꯤ! ꯍꯁꯇꯤꯅꯥꯙꯤꯄꯇꯤ ꯃꯍꯥꯔꯥꯖ ꯙ꯭ꯔꯤꯇꯔꯥꯁꯇ꯭ꯔꯒꯤ! ꯍꯁꯇꯤꯅꯥꯙꯤꯄꯇꯤ ꯃꯍꯥꯔꯥꯖ ꯙ꯭ꯔꯤꯇꯔꯥꯁꯇ꯭ꯔꯒꯤ! ꯃꯟꯇ꯭ꯔꯤ ꯐꯝꯅꯥꯏꯕ ꯄꯨꯝꯅꯃꯛ ꯂꯦꯡꯁꯤꯟꯕꯤꯌꯨ ꯑꯁꯣꯝꯗ꯫ ꯄꯤꯇꯥꯃ, ꯉꯁꯤ ꯀꯨꯔꯨ ꯁꯚꯥꯅ ꯈꯟꯅꯒꯗꯕ ꯃꯔꯨ ꯑꯣꯏꯕ ꯋꯥꯐꯝ ꯈꯟꯅꯕ ꯍꯧꯕꯤꯔꯁꯤ꯫ ꯃꯍꯥꯔꯥꯖ ꯙ꯭ꯔꯤꯇꯔꯥꯁꯇ꯭ꯔ, ꯉꯁꯤ ꯀꯨꯔꯨ ꯁꯚꯥꯗ ꯄꯥꯟꯗꯕꯒꯤ ꯄꯨꯔꯣꯍꯤꯠ ꯕꯁꯤꯁꯊ ꯃꯨꯅꯤꯒ ꯆꯞ ꯃꯥꯟꯅꯕ ꯙꯧꯃ꯭ꯌ ꯗꯨꯠ ꯑꯣꯏꯅ ꯗꯔꯕꯥꯔ ꯑꯁꯤꯗ ꯂꯥꯛꯂꯒꯅꯤ꯫ ꯄꯥꯎ ꯄꯨꯝꯅꯃꯛ ꯇꯥꯖꯔꯦ ꯄꯤꯇꯥꯃ꯫ ꯀꯔꯤ ꯍꯥꯏꯔꯒꯗꯧꯔꯤꯕ ꯍꯥꯏꯕꯗꯨꯁꯨ ꯀꯨꯔꯨ ꯁꯚꯥꯅ ꯍꯥꯟꯅ ꯈꯪꯕꯤꯒꯗꯕꯅꯤ꯫ ꯁꯚꯥ ꯑꯁꯤꯗ ꯂꯩꯔꯤꯕ ꯀꯨꯔꯨ ꯁꯥꯒꯩꯒꯤ ꯒꯨꯔꯨꯖꯣꯟ ꯄꯨꯝꯅꯃꯛꯅ ꯍꯥꯏꯅꯈꯤꯕ ꯃꯇꯨꯡ ꯏꯟꯅ ꯄꯥꯟꯗꯣꯞꯇ ꯏꯟꯗ꯭ꯔꯄ꯭ꯔꯁꯊ ꯄꯤꯊꯣꯛꯈ꯭ꯔꯒ ꯅꯆꯤꯟ ꯅꯅꯥꯎ ꯅꯨꯡꯁꯤ ꯆꯥꯟꯅꯅ ꯂꯩꯃꯤꯟꯅꯧ ꯍꯥꯏꯕ ꯗꯨꯔꯖꯣꯙꯟꯅ ꯌꯥꯕ ꯂꯩꯇꯦ꯫ ꯅꯤꯡꯊꯧꯒꯤ ꯃꯍꯨꯠ ꯁꯤꯜꯂꯤꯕ ꯅꯆꯥ ꯗꯨꯔꯖꯣꯙꯟꯅ ꯍꯤꯡꯁꯥꯒꯤ ꯊꯕꯛ ꯉꯥꯛꯇ ꯇꯧꯕꯅ ꯂꯩꯕꯥꯛ ꯑꯁꯦ ꯀꯌꯥꯗ ꯋꯥꯔꯕ꯫ ꯄ꯭ꯔꯖꯥ ꯀꯌꯥ ꯆꯥꯕ ꯐꯪꯅꯗ꯭ꯔꯦ꯫ ꯃꯇꯝ ꯆꯥꯅ ꯅꯣꯡ ꯆꯨꯗ꯭ꯔꯦ꯫ ꯂꯩꯕꯥꯛꯀꯤ ꯃꯆꯤ ꯈꯨꯗꯤꯡꯗ ꯍꯨꯔꯥꯟ ꯆꯤꯟꯊꯤ, ꯂꯨꯠꯄꯥꯠ, ꯃꯤꯁꯤ ꯃꯤꯅꯥ ꯀꯌꯥ ꯊꯣꯛꯂꯦ꯫ ꯏꯕꯨꯙꯧ꯫ ꯂꯥꯏꯆꯠ ꯀꯌꯥ ꯊꯣꯛꯇꯨꯅ ꯄ꯭ꯔꯖꯥ ꯄꯨꯝꯅꯃꯛ ꯋꯥꯅꯔꯦ꯫ ꯁꯪꯒꯥꯏꯁꯦꯟ ꯇꯠꯇꯅ ꯄꯥꯏꯔꯦ꯫ ꯏꯒꯤ ꯅꯣꯡ ꯆꯨꯔꯦ꯫ ꯑꯣ ꯃꯪꯒꯣꯜ ꯉꯥꯛꯇ ꯅꯨꯡꯇꯤꯒꯤ꯫ ꯄꯤꯇꯥꯃꯥ! ꯄꯤꯇꯥꯃꯥ! ꯑꯩꯍꯥꯛꯅ ꯀꯔꯤ ꯄ꯭ꯔꯥꯏꯁꯤꯠ ꯇꯧꯔꯒ ꯂꯩꯕꯥꯛꯀꯤ ꯑꯋꯥꯕ ꯀꯣꯛꯀꯅꯤ ꯇꯥꯛꯄꯤꯌꯨ꯫ ꯇꯥꯎ, ꯃꯍꯥꯔꯥꯖ ꯙ꯭ꯔꯤꯇꯔꯥꯁꯇ꯭ꯔ, ꯀꯨꯔꯨ ꯄꯥꯟꯗꯕ ꯑꯩꯉꯣꯟꯗꯗꯤ ꯑꯃꯠꯇꯅꯤ꯫ ꯅꯪꯅ ꯐꯝꯂꯤꯕ ꯁꯤꯡꯍꯥꯁꯟ, ꯂꯩꯔꯤꯕ ꯂꯟꯒꯩ ꯄꯨꯝꯅꯃꯛ ꯅꯅꯥꯎ ꯄꯥꯟꯗꯨꯅ ꯅꯪꯉꯣꯟꯗ ꯄꯤꯊꯣꯛꯂꯝꯕꯅꯤ, ꯃꯌꯥꯝꯕꯅꯤ ꯍꯥꯏꯗꯨꯅ꯫ ꯈꯟꯊꯔꯨꯔꯕꯗꯤ ꯄꯨꯝꯅꯃꯛ ꯄꯥꯟꯗꯣꯞꯀꯤꯅꯤ꯫ ꯑꯗꯨꯕꯨ ꯃꯈꯣꯏꯗꯤ ꯅꯍꯥꯛꯅ ꯄꯤꯕꯤꯕ ꯑꯗꯨꯇꯃꯛ ꯄꯦꯟꯖꯩ, ꯑꯍꯦꯟꯕ ꯄꯥꯝꯖꯗꯦ꯫ ꯀꯨꯔꯨ ꯁꯚꯥ ꯑꯁꯤꯗ ꯍꯥꯏꯅꯈꯤꯕ ꯑꯒ꯭ꯌꯥꯇꯕꯥꯁꯀꯤ ꯃꯇꯝ ꯁꯨꯔꯗꯨꯅ ꯕꯤꯔꯥꯠ ꯍꯦꯛ ꯐꯣꯡꯕꯒ ꯈꯨꯗꯛꯇ ꯄꯥꯟꯗꯣꯞ ꯀꯧꯔꯒ ꯏꯟꯗ꯭ꯔꯄ꯭ꯔꯁꯊ ꯄꯤꯐꯝ ꯊꯣꯛꯈꯤ꯫ ꯑꯗꯨꯕꯨ ꯃꯍꯥꯔꯥꯖ, ꯅꯍꯥꯛꯅ ꯐꯠꯇ꯭ꯔꯕ ꯅꯆꯥ ꯗꯨꯔꯖꯣꯙꯟ, ꯅꯁꯦꯟ ꯁꯀꯨꯅꯤꯒꯤ ꯋꯥ ꯂꯧꯗꯨꯅ ꯄꯥꯟꯗꯣꯞ ꯐꯣꯡꯂꯦ ꯍꯥꯏꯕ ꯈꯪꯁꯤꯟꯅꯗ ꯇꯥꯁꯤꯟꯅꯗ ꯂꯩꯕꯗꯒꯤ ꯏꯕꯨꯙꯧ꯫ ꯁꯥꯁꯇ꯭ꯔꯒꯤ ꯃꯇꯨꯡ ꯏꯟꯅ ꯇꯥꯛꯐꯝ ꯊꯣꯛꯄꯅꯤ ꯈꯟꯅꯔꯒ ꯕꯤꯔꯥꯠ ꯂꯩꯕꯥꯛꯇꯒꯤ ꯄꯨꯔꯣꯍꯤꯠ ꯙꯧꯃ ꯊꯥꯔꯛꯄꯅꯤ꯫ ꯄꯥꯟꯗꯣꯞꯅ ꯏꯟꯗ꯭ꯔꯄ꯭ꯔꯁꯊꯗ ꯑꯩꯈꯣꯏ ꯍꯟꯖꯔꯛꯂꯒꯦ ꯍꯥꯏꯕ ꯉꯥꯏꯗꯨꯅ ꯂꯩꯕꯒꯨꯝ ꯊꯣꯛꯂꯕꯅꯤ꯫ ꯃꯔꯝ ꯑꯁꯤꯅ ꯅꯤꯡꯊꯧꯔꯦꯟ ꯄꯨꯔꯣꯍꯤꯠ ꯙꯧꯃ ꯍꯦꯛ ꯂꯥꯛꯄꯒ ꯅꯆꯥ ꯗꯨꯔꯖꯣꯙꯟꯒꯤ ꯋꯥ ꯇꯥꯗꯅ ꯀꯔꯤ? ꯄꯥꯟꯗꯣꯞꯄꯨ ꯃꯔꯩꯕꯥꯛ ꯏꯟꯗ꯭ꯔꯄ꯭ꯔꯁꯊꯗ ꯍꯜꯂꯛꯎ ꯍꯥꯏꯅ ꯌꯥꯝꯅ ꯕꯦꯕꯥꯔꯒ ꯂꯣꯏꯅꯅ ꯍꯥꯏꯖꯈꯤꯒꯗꯕꯅꯤ꯫ ꯄꯥꯟꯗꯣꯞꯄꯨ ꯃꯔꯩꯕꯥꯛ ꯏꯟꯗ꯭ꯔꯄ꯭ꯔꯁꯊꯗ ꯍꯜꯂꯛꯎ ꯍꯥꯏꯅ ꯕꯦꯕꯥꯔꯒ ꯂꯣꯏꯅꯅ ꯍꯥꯏꯖꯈꯣ꯫ ꯌꯦꯠꯅꯕꯗ ꯕꯦꯕꯥꯔ ꯇꯧꯒꯗꯕ ꯄꯤꯇꯥꯃꯥ꯫ ꯗꯨꯔꯖꯣꯙꯟ! ꯈꯨꯔꯨꯝꯖꯔꯤ ꯃꯍꯥꯔꯥꯖ꯫ ꯄꯥꯟꯗꯣꯞꯀꯤ ꯄꯨꯔꯣꯍꯤꯠ ꯃꯨꯅꯤꯕꯣꯔ ꯙꯧꯃꯤꯌꯥ꯫ ꯙꯧꯃꯤꯌꯥ꯫ ꯃꯍꯥꯔꯥꯖ ꯙ꯭ꯔꯤꯇꯔꯥꯁꯇ꯭ꯔ꯫ ꯈꯨꯔꯨꯝꯖꯔꯤ ꯗꯦꯕ, ꯂꯦꯡꯁꯤꯟꯕꯤꯔꯣ꯫ ꯍꯟꯅ ꯍꯟꯅ ꯑꯩꯈꯣꯏ ꯄꯨꯝꯅꯃꯛꯅ ꯈꯨꯔꯨꯝꯖꯔꯤ, ꯂꯦꯡꯁꯤꯟꯕꯤꯔꯣ ꯃꯨꯅꯤꯕꯣꯔ꯫ ꯃꯪꯒꯣꯜ ꯃꯍꯥꯔꯥꯖ ꯙ꯭ꯔꯤꯇꯔꯥꯁꯇ꯭ꯔ, ꯃꯪꯒꯣꯜ ꯒꯪꯒꯥꯅꯟꯗꯟ, ꯃꯪꯒꯣꯜ ꯁꯚꯥ ꯄꯨꯝꯅꯃꯛ꯫ ꯈꯨꯔꯨꯝꯖꯔꯤ ꯃꯨꯅꯤꯕꯣꯔ꯫ ꯍꯦ ꯗꯦꯕ, ꯇꯣꯜꯂꯕ ꯃꯤꯇꯥꯡꯕ ꯑꯩꯉꯣꯟꯗ ꯏꯆꯥ ꯃꯉꯥꯒꯤ ꯄꯥꯎ ꯆꯤꯠꯊꯗꯨꯅ ꯇꯝꯕꯤꯌꯨ꯫ ꯀꯔꯤ ꯍꯥꯏꯔꯛꯄ ꯏꯆꯥꯁꯤꯡꯅꯣ? ꯇꯥꯕꯤꯌꯨ ꯅꯤꯡꯊꯧꯔꯦꯜ ꯑꯝꯕꯤꯀꯥꯒꯤ ꯃꯄꯥꯔꯤ ꯒꯪꯒꯥꯅꯟꯗꯟ, ꯚꯤꯁꯃ, ꯒꯨꯔꯨ ꯗ꯭ꯔꯣꯅꯥꯆꯥꯔꯌ ꯑꯃꯗꯤ ꯀ꯭ꯔꯤꯄꯥ ꯗ꯭ꯔꯣꯅꯤꯅꯆꯤꯡꯕ ꯀꯨꯔꯨ ꯁꯚꯥ ꯄꯨꯝꯅꯃꯛ꯫ ꯄ꯭ꯔꯤꯊꯤꯔꯥꯖ ꯆꯀ꯭ꯔꯕꯔꯇꯤ ꯄꯥꯟꯗꯨ ꯃꯍꯥꯔꯥꯖꯒꯤ ꯃꯆꯥ ꯃꯉꯥꯒꯤ ꯗꯨꯠ ꯑꯣꯏꯅ ꯂꯥꯛꯆꯕꯅꯤ ꯍꯣꯁꯇꯤꯅꯥ ꯗꯔꯕꯥꯔꯒꯤ꯫ ꯙꯔꯃ ꯌꯨꯙꯤꯁꯊꯤꯔꯅ ꯅꯤꯡꯊꯧꯔꯦꯜ ꯃꯄꯜ ꯃꯍꯥꯔꯥꯖ ꯙ꯭ꯔꯤꯇꯔꯥꯁꯇ꯭ꯔꯒꯤ ꯈꯨꯌꯥꯗ ꯅꯣꯟꯖꯅ ꯍꯥꯏꯖꯔꯤ꯫ ꯏꯄꯜ ꯏꯕꯨꯡꯉꯣꯒꯤ ꯃꯄꯥꯜ ꯅꯥꯏꯗꯕ ꯊꯧꯖꯥꯜꯅ ꯅꯆꯥ ꯃꯉꯥ ꯇꯦꯛꯇ ꯀꯥꯏꯗ ꯍꯤꯡꯖꯔꯤ꯫ ꯅꯍꯥꯛꯅ ꯄꯥꯟꯗꯣꯞꯀꯤ ꯃꯄꯨꯅꯤ, ꯄꯥꯟꯗꯣꯞꯀꯤ ꯒꯇꯤꯅꯤ꯫ ꯅꯍꯥꯛ ꯅꯠꯇꯅ ꯄꯥꯟꯗꯣꯞ ꯍꯤꯡꯕ ꯉꯝꯖꯔꯣꯏ꯫ ꯅꯆꯥ ꯃꯉꯥꯅ ꯅꯍꯥꯛꯀꯤ ꯅꯌꯥꯊꯪ ꯍꯤꯛꯇꯣꯛꯆꯔꯣꯏ꯫ ꯅꯍꯥꯛꯅ ꯍꯥꯏꯖꯕ ꯅꯌꯥꯊꯪ ꯏꯟꯖꯗꯨꯅ ꯕꯣꯟꯗ ꯋꯥꯅ ꯆꯍꯤ ꯀꯌꯥ ꯂꯦꯟꯖꯔꯤ꯫ ꯆꯍꯤ ꯑꯃ ꯂꯣꯠꯄꯒꯤ ꯃꯇꯝ ꯁꯨꯔꯅ ꯃꯠꯁ꯭ꯌ ꯗꯦꯁꯇ ꯐꯣꯡꯖꯔꯤ꯫ ꯏꯄꯥꯒꯤ ꯂꯩꯕꯥꯛ ꯏꯟꯗ꯭ꯔꯄ꯭ꯔꯁꯊ ꯄꯤꯅꯕꯤꯗꯨꯅ ꯑꯩꯈꯣꯏꯒꯤ ꯄꯨꯛꯅꯤꯡ ꯄꯦꯜꯍꯟꯕꯤꯌꯨ꯫ ꯏꯆꯤꯜ ꯏꯅꯥꯎ ꯈꯠꯅ ꯆꯩꯅ ꯄꯥꯝꯖꯗꯦ ꯅꯆꯥ ꯌꯨꯙꯤꯁꯊꯤꯔ꯫ ꯀꯌꯥꯗ ꯐꯖꯈ꯭ꯔꯕ, ꯀꯌꯥꯗ ꯅꯤꯡꯊꯤꯅ ꯁꯦꯝ ꯁꯥꯈ꯭ꯔꯕ꯫ ꯑꯩꯒꯤ ꯏꯌꯥꯝꯕ ꯙꯔꯃꯔꯥꯖꯅ ꯃꯗꯨꯃꯛ ꯍꯥꯏꯔꯛꯂꯝꯒꯅꯤ ꯃꯨꯅꯤꯕꯣꯔ꯫ ꯑꯗꯨꯒ ꯚꯤꯝꯁꯦꯟꯅ ꯀꯔꯤ ꯍꯥꯏꯔꯛꯄꯒꯦ ꯍꯥꯏꯕꯗꯨꯁꯨ ꯈꯪꯖꯅꯤꯡꯏ ꯗꯦꯕ꯫ ꯃꯥꯅ ꯍꯥꯏꯔꯛꯄ ꯑꯁꯦꯡꯕꯗꯨ ꯇꯝꯕꯤꯌꯨ ꯃꯨꯅꯤꯕꯣꯔ꯫ ꯁꯚꯥꯁꯤꯅ ꯚꯤꯝꯅ ꯍꯥꯏꯔꯛꯄ ꯋꯥꯐꯝ ꯑꯗꯨꯁꯨ ꯇꯥꯖꯅꯤꯡꯂꯤ꯫ ꯇꯥꯕꯤꯌꯨ ꯁꯚꯥ ꯄꯨꯝꯅꯃꯛ꯫ ꯚꯤꯝꯁꯦꯟꯅ ꯀꯔꯤ ꯍꯥꯏꯔꯛꯄ ꯇꯝꯖꯒꯦ꯫ ꯏꯄꯟꯊꯧ ꯑꯃꯗꯤ ꯒꯨꯔꯨꯖꯣꯟꯁꯤꯡ, ꯈꯨꯔꯥꯇꯣꯟ ꯕꯤꯗꯨꯔꯗ ꯍꯟꯅ ꯍꯟꯅ ꯈꯨꯔꯨꯝꯖꯔꯛꯏ꯫ ꯈꯨꯔꯥꯇꯣꯟ ꯕꯤꯗꯨꯔꯗ ꯍꯟꯅ ꯍꯟꯅ ꯈꯨꯔꯨꯝꯖꯔꯛꯏ꯫ ꯇꯥꯕꯤꯌꯨ ꯒꯨꯔꯨꯄꯇꯤ꯫ ꯗꯨꯔꯖꯣꯙꯟꯕꯨ ꯊꯣꯏꯅ ꯁꯥꯎꯅ ꯍꯥꯏꯔꯛꯏ꯫ ꯄꯥꯟꯗꯣꯞ ꯃꯉꯥꯕꯨ ꯃꯍꯥꯛꯅ ꯄꯤꯈꯤꯕ ꯑꯋꯥꯕ ꯃꯥꯂꯦꯝ ꯆꯦꯠꯄꯨ ꯀꯥꯏꯕꯅꯤ꯫ ꯏꯄꯟꯊꯧꯒꯤ ꯃꯥꯏ ꯌꯦꯡꯗꯨꯅ ꯍꯧꯖꯤꯛ ꯐꯥꯎꯕ ꯈꯥꯡꯕꯅꯤ꯫ ꯍꯥꯏꯅꯈꯤꯕ ꯃꯇꯨꯡ ꯏꯟꯅ ꯄꯥꯟꯗꯣꯞꯀꯤ ꯁꯔꯨꯛ ꯏꯟꯗ꯭ꯔꯄ꯭ꯔꯁꯊ ꯄꯤꯗ꯭ꯔꯕ ꯗꯨꯔꯖꯣꯙꯟꯒ ꯂꯣꯏꯅꯅ ꯃꯆꯤꯟ ꯃꯅꯥꯎ 100 ꯍꯥꯠꯀꯅꯤ ꯋꯥꯁꯛꯇꯨꯅ ꯍꯥꯏꯔꯛꯏ꯫ ꯗꯨꯔꯖꯣꯙꯟꯒ ꯂꯣꯏꯅꯅ ꯏꯆꯤꯜ ꯏꯅꯥꯎ 100 ꯍꯥꯠꯀꯅꯤ꯫ ꯃꯤꯇ꯭ꯔ ꯀꯔꯅ, ꯇꯥꯔꯦꯗꯅ ꯃꯥꯃ ꯚꯣꯟ ꯃꯟꯇ꯭ꯔꯤ꯫ ꯗꯨꯔꯖꯣꯙꯟ! ꯃꯐꯝ ꯑꯁꯤ ꯑꯉꯥꯡ ꯁꯥꯟꯅꯐꯝ ꯅꯠꯇꯦ꯫ ꯄꯤꯇꯥꯃ꯫ ꯍꯁꯇꯤꯅꯥꯙꯤꯄꯇꯤ ꯙ꯭ꯔꯤꯇꯔꯥꯁꯇ꯭ꯔ ꯌꯥꯎꯔꯤꯕ ꯀꯨꯔꯨꯒꯤ ꯗꯔꯕꯥꯔꯅꯤ꯫ ꯄꯤꯇꯥꯃ! ꯚꯤꯝꯅ ꯍꯥꯏꯔꯛꯂꯤꯕ ꯋꯥꯍꯩ ꯑꯁꯤ ꯀꯨꯔꯨ ꯁꯚꯥꯕꯨ ꯁꯟꯃꯥꯟ ꯇꯧꯔꯤꯕ꯭ꯔꯥ? ꯑꯃꯨꯛꯇ ꯈꯟꯊꯕꯤꯌꯨ꯫ ꯃꯇꯝ ꯄꯨꯝꯅꯃꯛꯇ ꯄꯥꯟꯗꯣꯞꯅ ꯍꯥꯏꯕ ꯃꯈꯩ ꯑꯆꯨꯝꯕ ꯉꯥꯛꯇꯅꯤ ꯍꯥꯏꯅ ꯒꯨꯔꯨꯖꯣꯟ ꯄꯨꯝꯅꯃꯛꯅ ꯂꯧꯕꯤꯒꯅꯤ, ꯂꯧꯕꯤꯔꯤ꯫ ꯑꯩꯅ ꯍꯥꯏꯕꯅ ꯂꯧꯅꯝ ꯆꯤꯔꯣꯜ ꯐꯠꯇꯕ ꯉꯥꯛꯇꯅꯤ ꯍꯥꯏꯅ ꯂꯧꯕꯤꯒꯅꯤ꯫ ꯗꯨꯔꯖꯣꯙꯟꯒꯤ ꯋꯥꯁꯨ ꯄꯥꯟꯗꯣꯞꯀꯤ ꯄꯨꯔꯣꯍꯤꯠꯅ ꯀꯟꯕꯗ ꯃꯄꯥ ꯂꯩꯇ꯭ꯔꯕ ꯚꯤꯝꯗ ꯇꯝꯕꯤꯔꯣ꯫ ꯗꯨꯔꯖꯣꯙꯟꯅ ꯁꯤꯗ꯭ꯔꯤ ꯐꯥꯎꯕ ꯏꯟꯗ꯭ꯔꯄ꯭ꯔꯁꯊꯗꯤ ꯂꯥꯏꯔꯗꯨꯅ ꯌꯦꯇꯨꯝ ꯃꯇꯨꯝꯗ ꯄꯛꯄ ꯂꯩꯕꯥꯛ ꯂꯩꯔꯤꯛ ꯑꯃ ꯐꯥꯎꯕ ꯄꯥꯟꯗꯣꯞꯇ ꯄꯤꯔꯣꯏ꯫ ꯌꯦꯛꯅꯕ ꯄꯨꯝꯕ ꯇꯨꯝꯅ ꯃꯥꯡꯍꯟꯕ ꯉꯝꯕ ꯑꯩꯒꯤ ꯇ꯭ꯔꯤꯀꯥꯜꯃꯨꯈꯤ ꯀꯧꯕ ꯒꯗꯥ ꯄꯥꯏꯔꯒ ꯄꯥꯟꯗꯣꯞꯀꯤ ꯚꯤꯝꯒꯤ ꯃꯀꯣꯛ ꯌꯩꯈꯥꯏꯗꯨꯅ ꯍꯥꯠꯀꯅꯤ ꯋꯥꯁꯛ ꯍꯧꯔꯦ, ꯇꯝꯕꯤꯔꯣ ꯃꯨꯅꯤꯗꯦꯕ꯫ ꯃꯨꯅꯤꯗꯦꯕ! ꯏꯃꯥ ꯅꯤꯡꯊꯧꯒꯤ ꯋꯥꯁꯤꯗꯗꯤ ꯕ꯭ꯔꯤꯀꯨꯗꯣꯔꯗ ꯇꯝꯕꯤꯔꯝꯃꯣ꯫ ꯍꯦ ꯃꯨꯅꯤꯕꯔ, ꯄꯥꯟꯗꯣꯞꯀꯤ ꯄꯥꯎ ꯄꯨꯗꯨꯅ ꯗꯨꯠ ꯑꯣꯏꯅ ꯂꯦꯡꯕꯤꯔꯛꯂꯕꯅꯤꯅ ꯋꯥꯐꯝ ꯑꯃꯠꯇꯒ ꯍꯪꯒꯠꯆꯍꯧꯒꯦ꯫ ꯄꯥꯟꯗꯣꯞꯀꯤ ꯄꯥꯔꯊ ꯑꯔꯖꯨꯟꯅ ꯀꯔꯤ ꯍꯥꯏꯔꯛꯄ? ꯁꯚꯥ ꯑꯁꯤꯗ ꯃꯗꯨꯇꯒ ꯇꯝꯕꯤꯌꯨ꯫ ꯒꯟꯙꯥꯔ ꯅꯔꯦꯁ ꯁꯀꯨꯅꯤ꯫ ꯃꯨꯅꯤꯕꯔ꯫ ꯃꯤꯠꯅ ꯀꯨꯞꯄꯗ ꯃꯔꯣꯜ ꯑꯍꯨꯝ ꯉꯝꯕ ꯙꯔꯃꯒꯤ ꯑꯅꯤꯁꯨꯕ ꯃꯅꯥꯎ ꯄꯥꯔꯊꯅ ꯅꯣꯟꯖꯅ ꯍꯥꯏꯖꯒꯦ꯫ ꯅꯣꯟꯖꯅ ꯍꯥꯏꯖꯒꯦ꯫ ꯏꯄꯟꯊꯧꯒꯤ ꯃꯥꯏ ꯌꯦꯡꯖꯕꯅ ꯗꯨꯔꯖꯣꯙꯟꯕꯨ ꯍꯟꯅ ꯍꯟꯅ ꯀꯟꯕꯤꯕꯅꯤ꯫ ꯏꯃꯥꯡꯃꯛꯇꯗ ꯀ꯭ꯔꯤꯁꯅ ꯗ꯭ꯔꯧꯄꯗꯤꯒꯤ ꯃꯁꯝ ꯄꯥꯏꯗꯨꯅ ꯆꯤꯡꯗꯨꯅ ꯄꯨꯔꯛꯈꯤꯕ, ꯍꯧꯖ ꯊꯦꯡꯈꯥꯡ ꯀꯌꯥ ꯑꯋꯥꯕ ꯄꯤꯈꯤꯕ, ꯄꯥꯟꯗꯕꯀꯤ ꯁꯝꯄꯗ ꯄꯨꯝꯕ ꯂꯧꯅꯝ ꯆꯕꯣꯔꯅ ꯃꯨꯜꯍꯧꯕ, ꯕꯣꯟ ꯎꯄꯕꯣꯟꯗ ꯑꯋꯥꯕ ꯀꯌꯥ ꯈꯥꯡꯈꯤꯕ, ꯆꯍꯤ ꯑꯃ ꯑꯔꯣꯟꯕ ꯐꯤꯖꯦꯠ ꯁꯦꯠꯇꯨꯅ ꯂꯦꯟꯈꯤꯕ ꯄꯨꯝꯅꯃꯛ ꯏꯄꯟꯊꯧꯒꯤ ꯃꯥꯏ ꯌꯦꯡꯕꯅꯤ꯫ ꯄꯥꯟꯗꯕꯀꯤ ꯃꯔꯩꯕꯥꯛ ꯏꯟꯗ꯭ꯔꯄ꯭ꯔꯁꯊ ꯄꯤꯔꯕ ꯃꯔꯨꯞ ꯃꯄꯥꯡ ꯁꯥꯒꯩ ꯅꯥꯇꯩ ꯀꯟꯒꯅꯤ ꯍꯥꯏꯅ ꯆꯥꯎꯊꯣꯛꯅ ꯍꯥꯏꯔꯛꯏ꯫ ꯇꯥꯕꯤꯌꯨ ꯑꯊꯣꯏꯕ ꯃꯨꯅꯤꯗꯦꯕ! ꯄꯥꯟꯗꯕꯀꯤ ꯄꯥꯔꯊ ꯑꯔꯖꯨꯟꯗ ꯇꯣꯏꯅ ꯍꯦꯜꯂꯕ ꯁꯨꯗ꯭ꯔ ꯃꯆꯥ ꯀꯔꯅꯒꯤ ꯋꯥꯁꯛ ꯑꯁꯦ ꯀꯥꯎꯗꯅ ꯊꯝꯕꯤꯌꯨ꯫ ꯀꯨꯔꯨꯄꯇꯤ ꯗꯨꯔꯖꯣꯙꯟꯒꯤ ꯌꯦꯛꯅꯕ ꯄꯨꯝꯕ ꯇꯨꯝꯅ ꯍꯥꯠꯇꯨꯅ ꯑꯩꯒꯤ ꯆꯥꯟꯅꯔꯕ ꯃꯔꯨꯞ ꯗꯨꯔꯖꯣꯙꯟꯕꯨ ꯄ꯭ꯔꯤꯊꯤꯔꯥꯖ ꯆꯀ꯭ꯔꯕꯔꯇꯤ ꯑꯣꯏꯍꯟꯒꯅꯤ꯫ ꯀꯔꯤꯒꯨꯝꯕ ꯉꯝꯗꯕ ꯂꯥꯟꯐꯝꯗ ꯊꯋꯥꯏ ꯇꯥꯒꯅꯤ꯫ ꯁꯥꯙꯨ, ꯁꯥꯙꯨ, ꯑꯪꯒꯙꯤꯄꯇꯤ ꯀꯔꯅ, ꯅꯍꯥꯛꯀꯨꯝꯅ ꯃꯔꯨꯞꯀꯤ ꯇꯧꯕꯤꯃꯜ ꯈꯪꯕ ꯄ꯭ꯔꯤꯊꯤꯕꯤꯗ ꯑꯅꯤ ꯁꯨꯗꯦ꯫ ꯅꯍꯥꯛ ꯂꯩꯔꯤꯉꯩ ꯀꯅꯥꯅꯣ ꯑꯩꯒꯤ ꯏꯃꯥ ꯗꯨꯔꯖꯣꯙꯟꯕꯨ ꯂꯥꯛꯆꯔꯒꯗꯕ? ꯃꯥꯃꯥ꯫ ꯃꯨꯅꯤꯗꯦꯕ, ꯁꯍꯗꯦꯕ ꯅꯀꯨꯜ ꯑꯉꯥꯡ ꯑꯅꯤꯗꯤ ꯀꯔꯤ ꯍꯥꯏꯔꯛꯏ? ꯇꯥꯎ, ꯒꯟꯙꯥꯔ ꯅꯔꯦꯁ ꯁꯀꯨꯅꯤ, ꯅꯀꯨꯜ ꯁꯍꯗꯦꯕꯅ ꯀꯔꯤ ꯍꯥꯏꯔꯛꯄꯒꯦ ꯇꯝꯒꯦ꯫ ꯑꯉꯥꯡ ꯑꯅꯤꯒ ꯂꯣꯏꯅꯅ ꯙ꯭ꯔꯤꯁꯇꯗꯨꯝꯅ, ꯗ꯭ꯔꯨꯄꯗ, ꯕꯤꯔꯥꯠ, ꯂꯩꯔꯤꯕ ꯄꯨꯝꯅꯃꯛꯅ ꯄꯥꯟꯗꯕꯀꯤ ꯂꯩꯕꯥꯛ ꯏꯟꯗ꯭ꯔꯄ꯭ꯔꯁꯊ ꯍꯁꯇꯤꯅꯥꯒꯤ ꯅꯤꯡꯊꯧꯔꯦꯜꯗꯒꯤ ꯅꯤꯔꯛꯏ꯫ ꯃꯆꯤꯜ ꯃꯅꯥꯎ ꯈꯠꯅꯕꯒꯤ ꯀꯔꯤ ꯇꯣꯡꯖꯕ ꯂꯩꯇꯦ ꯍꯥꯏꯅ ꯃꯈꯥ ꯇꯥꯔꯛꯏ ꯙꯔꯃꯤꯛꯁꯤꯡ ꯑꯗꯨꯅ꯫ ꯃꯨꯅꯤꯕꯣꯔ, ꯍꯥꯏꯕꯤꯔꯛꯂꯤꯕ ꯋꯥꯐꯝ ꯄꯨꯝꯅꯃꯛ ꯈꯦꯠꯐꯝ ꯂꯩꯇꯕ ꯑꯆꯨꯝꯕ ꯉꯥꯛꯇꯅꯤ꯫ ꯏꯆꯥ ꯃꯉꯥꯅ ꯍꯥꯏꯅꯈꯤꯕ ꯃꯇꯨꯡ ꯏꯟꯅ ꯕꯣꯟ ꯕꯣꯟꯗ ꯀꯌꯥ ꯋꯥꯔꯝꯒꯅꯤ꯫ ꯏꯃꯧ ꯄꯨꯝꯅꯃꯛꯇꯒꯤ ꯑꯩꯅ ꯊꯣꯏꯅ ꯍꯦꯟꯅ ꯅꯨꯡꯁꯤꯖꯕꯤ ꯀ꯭ꯔꯤꯁꯅ꯫ ꯆꯍꯤ ꯑꯃ ꯂꯣꯠꯂꯤꯉꯩ ꯑꯋꯥꯕ ꯗꯣꯁꯥ ꯀꯌꯥ ꯅꯪꯈꯤꯕ꯫ ꯀꯨꯔꯨ ꯁꯚꯥꯗꯁꯨ ꯑꯩꯒꯤ ꯐꯠꯇ꯭ꯔꯕ ꯏꯆꯥꯁꯤꯡꯅ ꯀꯌꯥ ꯑꯃ ꯑꯣꯠꯈ꯭ꯔꯦ꯫ ꯑꯩ ꯌꯦꯡꯗꯨꯅ ꯄꯥꯟꯗꯕꯁꯤꯡꯅ ꯗꯨꯔꯖꯣꯙꯟꯒ ꯂꯣꯏꯅꯅ ꯑꯩꯒꯤ ꯏꯆꯥꯁꯤꯡ ꯉꯥꯛꯄꯤꯕꯅꯤ꯫ ꯃꯥꯃꯥ, ꯑꯩꯒꯤ ꯌꯦꯡꯗꯨꯅ ꯗꯨꯔꯖꯣꯙꯟꯒ ꯂꯣꯏꯅꯅ ꯏꯆꯥꯁꯤꯡꯕꯨ ꯉꯥꯛꯄꯤꯕꯅꯤ꯫ ꯄꯤꯇꯥ ꯃꯍꯥꯔꯥꯖꯅ ꯍꯥꯏꯔꯤ꯫ ꯇꯥꯔꯦꯗꯅ ꯃꯥꯃꯥ꯫ ꯋꯥꯁꯤꯕꯨ ꯑꯁꯨꯃꯛ ꯇꯥꯗꯨꯅ ꯂꯩꯈꯤꯁꯤꯔꯅꯦ ꯃꯥꯃꯥ? ꯃꯥꯃꯒꯤ ꯀꯨꯔꯨ ꯆꯨꯔꯥꯃꯅꯤ ꯇꯞꯊꯧ꯫ ꯒꯨꯔꯨꯖꯣꯟ ꯄꯨꯝꯅꯃꯛ ꯁꯨꯅ ꯇꯤꯜꯂꯤꯕ ꯅꯄꯥꯕꯨꯡ ꯃꯍꯥꯔꯥꯖ ꯌꯥꯎꯔꯤꯕ ꯁꯚꯥꯅꯤ꯫ ꯁꯥꯎꯕ ꯆꯨꯝꯗꯦ꯫ ꯄꯥꯟꯗꯕꯀꯤ ꯃꯊꯛꯇ ꯁꯥꯎꯕ ꯇꯥꯕꯅꯤ, ꯂꯃꯟ ꯈꯨꯝꯕ ꯇꯥꯕꯅꯤꯅꯦ꯫ ꯒꯟꯙꯥꯔ ꯅꯔꯦꯁ ꯁꯀꯨꯅꯤ! ꯏꯕꯥꯏ ꯃꯍꯥꯔꯥꯖ꯫ ꯄꯥꯟꯗꯕ ꯗꯨꯔꯖꯣꯙꯟꯒꯤ ꯌꯦꯛꯅꯕ ꯅꯠꯇꯦ꯫ ꯄꯥꯟꯗꯕ ꯃꯉꯥꯅ ꯀꯨꯔꯨꯒꯤ ꯃꯆꯤꯟ ꯃꯅꯥꯎ 100ꯕꯨ ꯌꯦꯛꯅꯕꯅꯤ ꯍꯥꯏꯅ ꯂꯧꯗꯦ꯫ ꯌꯦꯛꯅꯕꯅꯤ ꯍꯥꯏꯅ ꯂꯧꯔꯕꯗꯕꯨ ꯆꯤꯇ꯭ꯔꯔꯊ ꯒꯟꯙꯔꯕꯒꯤ ꯃꯈꯨꯠꯇꯒꯤ ꯗꯨꯔꯖꯣꯙꯟꯕꯨ ꯀꯜꯂꯝꯒꯗ꯭ꯔꯥ? ꯉꯔꯥꯡꯇ ꯕꯤꯔꯥꯠꯀꯤ ꯂꯥꯟꯐꯝꯗ ꯑꯔꯖꯨꯟ ꯃꯊꯟꯇꯅ ꯀꯧꯔꯕ ꯄꯨꯝꯕ ꯉꯝꯈꯤꯕ, ꯗꯨꯔꯖꯣꯙꯟꯒꯤ ꯀꯤꯔꯤꯇꯤ ꯀꯛꯈꯤꯕ, ꯍꯥꯠꯀꯦ ꯍꯥꯏꯔꯕꯗꯤ ꯉꯝꯃꯤ ꯇꯥꯛꯄꯅꯤ꯫ ꯑꯩꯒꯤ ꯃꯥꯏ ꯌꯦꯡꯗꯨꯅ ꯍꯜꯂꯛꯇꯕꯅꯤ꯫ ꯗꯨꯔꯖꯣꯙꯟ! ꯄꯤꯇꯥ ꯃꯍꯥꯔꯥꯖ꯫ ꯋꯥ ꯃꯈꯥ ꯇꯥꯗꯅ ꯒꯨꯔꯨꯖꯣꯟꯁꯤꯡꯅ ꯍꯥꯏꯔꯤꯕ, ꯑꯩꯅꯁꯨ ꯍꯥꯏꯔꯤꯕ ꯄꯥꯟꯗꯕꯀꯤ ꯃꯔꯩꯕꯥꯛ ꯏꯟꯗ꯭ꯔꯄ꯭ꯔꯁꯊ ꯄꯤꯔꯁꯤ꯫ ꯄꯥꯟꯗꯣꯞꯀ ꯆꯥꯟꯅꯕꯅ ꯃꯇꯝ ꯄꯨꯝꯅꯃꯛꯇ ꯅꯍꯥꯛꯀꯤ ꯃꯪꯒꯣꯜ ꯑꯣꯏꯒꯅꯤ꯫ ꯃꯍꯥꯔꯥꯖ꯫ ꯂꯩꯕꯥꯛ ꯄꯨꯝꯕꯒꯤꯁꯨ ꯑꯄꯥꯝꯕꯅꯤ ꯄꯥꯟꯗꯣꯞꯇ ꯏꯟꯗ꯭ꯔꯄ꯭ꯔꯁꯊ ꯄꯤꯈꯤꯕ ꯍꯥꯏꯕ꯫ ꯄꯥꯕꯨꯡ ꯃꯍꯥꯔꯥꯖꯒꯤ ꯋꯥꯗꯨ ꯂꯩꯕꯥꯛ ꯃꯤꯌꯥꯝꯒꯤ ꯃꯟꯇ꯭ꯔꯤ ꯄꯨꯝꯅꯃꯛꯀꯤ ꯋꯥ ꯑꯣꯏꯗ꯭ꯔꯤ꯫ ꯄꯤꯇꯥꯃꯥ ꯚꯤꯁꯃ, ꯒꯨꯔꯨꯗꯦꯕ ꯗ꯭ꯔꯣꯟ, ꯑꯆꯥꯔꯖ ꯀ꯭ꯔꯤꯄꯥ, ꯕꯤꯗꯨꯔꯒ ꯆꯥꯟꯅꯕ ꯃꯟꯇ꯭ꯔꯤ ꯈꯔꯇꯒꯤ ꯋꯥꯅꯤ꯫ ꯑꯌꯥꯝꯕ ꯃꯟꯇ꯭ꯔꯤꯅꯗꯤ ꯄꯥꯟꯗꯣꯞꯇ ꯏꯟꯗ꯭ꯔꯄ꯭ꯔꯁꯊ ꯄꯤꯐꯝ ꯊꯣꯛꯇꯦ ꯍꯥꯏꯔꯤ, ꯄꯤꯇꯥ ꯃꯍꯥꯔꯥꯖ꯫ ꯊꯥꯖꯕꯤꯗ꯭ꯔꯒ ꯃꯟꯇ꯭ꯔꯤ ꯄꯨꯝꯅꯃꯛꯇ ꯄꯥꯕꯨꯡ ꯃꯍꯥꯔꯥꯖꯅ ꯑꯃꯨꯛꯇ ꯍꯪꯕꯤꯌꯨ꯫ ꯄꯥꯟꯗꯣꯞꯇ ꯏꯟꯗ꯭ꯔꯄ꯭ꯔꯁꯊ ꯄꯤꯈ꯭ꯔꯁꯤ ꯀꯅꯥꯃꯠꯇꯅ ꯌꯥꯗꯦ꯫ ꯃꯟꯇ꯭ꯔꯤ 100ꯒꯤ ꯃꯅꯨꯡꯗ 80 ꯍꯦꯟꯕꯅ ꯄꯥꯟꯗꯣꯞꯇ ꯔꯥꯖ꯭ꯌ ꯍꯟꯅ ꯄꯤꯕ ꯄꯥꯝꯗꯦ꯫ ꯗꯨꯔꯖꯣꯙꯟ, ꯒꯟꯙꯥꯔ ꯅꯔꯦꯁ ꯁꯀꯨꯅꯤ, ꯃꯍꯥꯕꯤꯔ ꯀꯔꯅ, ꯑꯩꯍꯥꯛꯅ ꯍꯥꯏꯕ, ꯒꯨꯔꯨꯖꯣꯟꯁꯤꯅ ꯍꯥꯏꯕꯗ ꯗꯨꯔꯖꯣꯙꯟꯅ ꯌꯥꯗ꯭ꯔꯕꯁꯨ ꯅꯈꯣꯏ ꯑꯅꯤꯅ ꯍꯥꯏꯔꯕꯗꯤ ꯌꯥꯒꯅꯤ꯫ ꯄꯤꯇꯥ ꯃꯍꯥꯔꯥꯖ꯫ ꯃꯆꯤꯟ ꯃꯅꯥꯎ ꯈꯠꯅꯗꯅꯕ ꯅꯈꯣꯏꯁꯨ ꯗꯨꯔꯖꯣꯙꯟꯗ ꯍꯥꯏꯌꯨ꯫ ꯅꯁꯦꯟ ꯁꯀꯨꯅꯤꯅ ꯍꯟꯅ ꯍꯟꯅ ꯅꯆꯤꯟ ꯅꯅꯥꯎ ꯈꯠꯅꯅꯨ ꯍꯥꯏꯖꯕꯅꯤ ꯏꯃꯥ ꯗꯨꯔꯖꯣꯙꯟꯗ꯫ ꯑꯗꯨꯗꯤ ꯃꯁꯗꯦꯁꯇꯒꯤ ꯄꯥꯟꯗꯣꯞ ꯀꯧꯔꯨꯅꯕ ꯃꯇꯤꯛ ꯆꯥꯕ ꯃꯤ ꯊꯥꯔꯁꯤ꯫ ꯐꯤꯒꯦ ꯐꯤꯔꯥꯡ, ꯁꯅꯥ ꯂꯟꯒꯩ, ꯃꯅꯤ ꯔꯠꯅ ꯀꯌꯥꯒ ꯂꯣꯏꯅꯅ ꯃꯔꯩꯕꯥꯛ ꯏꯟꯗ꯭ꯔꯄ꯭ꯔꯁꯊ ꯄꯤꯔꯁꯤ꯫ ꯄꯥꯕꯨꯡ ꯃꯍꯥꯔꯥꯖ, ꯅꯆꯥꯒꯤ ꯋꯥ ꯇꯥꯕꯤꯗ ꯀꯔꯤꯒꯤ ꯑꯣꯟꯅ ꯇꯩꯅꯅ ꯉꯥꯡꯕꯤꯔꯤ? ꯃꯤꯅ ꯏꯟꯁꯤꯜꯂꯒ꯫ ꯗꯨꯔꯖꯣꯙꯟ, ꯃꯤꯅ ꯍꯥꯏꯔꯤꯕꯁꯤꯡ ꯑꯗꯨ ꯑꯆꯨꯝꯕ ꯉꯥꯛꯇꯅꯤ, ꯀꯛꯐꯝ ꯂꯩꯇꯕ꯫ ꯃꯍꯥꯔꯥꯖ꯫ ꯑꯩꯒꯤ ꯋꯥ ꯇꯥꯎ, ꯗꯨꯔꯖꯣꯙꯟ꯫ ꯃꯄꯥꯡꯒꯜ ꯃꯊꯧꯅꯥꯇꯅ ꯗꯦꯕꯇꯥꯕꯨ ꯉꯝꯕꯅꯤ꯫ ꯑꯗꯨꯒꯨꯝꯕ ꯅꯆꯤꯟ ꯅꯅꯥꯎ ꯄꯥꯟꯗꯣꯞꯀ ꯈꯠꯅꯕ ꯅꯍꯥꯛꯀꯤ ꯀꯔꯤ ꯀꯥꯟꯅꯕ ꯐꯪꯂꯣꯏ? ꯔꯥꯖ꯭ꯌ ꯇꯪꯈꯥꯏ ꯄꯤꯈ꯭ꯔꯣ ꯄꯥꯟꯗꯣꯞꯇ꯫ ꯑꯩꯒꯤ ꯋꯥꯁꯦ ꯑꯔꯣꯏꯕꯅꯤ꯫ ꯃꯇꯤꯛ ꯆꯥꯕ ꯌꯨꯛꯇꯤꯅꯤ꯫ ꯄꯥꯟꯗꯣꯞꯀꯤ ꯐꯪꯐꯝ ꯊꯣꯛꯄ ꯄꯨꯝꯅꯃꯛ ꯄꯤꯈ꯭ꯔꯁꯤ꯫ ꯒꯪꯒꯥꯅꯟꯗ꯫ ꯀꯧꯔꯣꯞꯀꯤ ꯃꯄꯨ ꯅꯍꯥꯛꯅꯤ꯫ ꯄꯥꯟꯗꯣꯞꯀꯤ ꯒꯠꯇꯤꯁꯨ ꯅꯍꯥꯛꯅꯤ꯫ ꯅꯍꯥꯛꯀꯤ ꯌꯥꯊꯪꯕꯨ ꯀꯅꯥꯅ ꯀꯛꯀꯅꯤ? ꯁꯥꯙꯨ, ꯁꯥꯙꯨ, ꯙ꯭ꯔꯤꯁꯇꯔꯥꯁꯇ꯭ꯔ꯫ ꯁꯥꯙꯨ, ꯁꯥꯙꯨ, ꯒꯪꯒꯥꯅꯟꯗꯣ꯫ ꯉꯁꯤꯒꯤ ꯁꯚꯥ ꯑꯁꯤꯅ ꯂꯦꯞꯂꯤꯕꯁꯦ ꯙꯔꯃꯒꯤ ꯑꯆꯨꯝꯕ ꯋꯥꯌꯦꯜꯅꯤ꯫ ꯃꯤ ꯂꯥꯏ ꯄꯨꯝꯅꯃꯛ ꯌꯥꯔꯒꯗꯕ ꯋꯥꯐꯝꯅꯤ, ꯒꯪꯒꯥꯅꯟꯗꯟ꯫ ꯌꯥꯝꯅ ꯅꯨꯡꯉꯥꯏꯖꯔꯦ ꯃꯍꯥꯔꯥꯖ ꯙ꯭ꯔꯤꯇꯔꯥꯁꯇ꯭ꯔ, ꯒꯪꯒꯥꯅꯟꯗꯟ꯫ ꯉꯁꯤꯒꯤ ꯀꯨꯔꯨ ꯁꯚꯥꯒꯤ ꯋꯥꯔꯦꯞ ꯑꯁꯦ ꯕꯤꯔꯥꯠ ꯁꯚꯥꯗ ꯃꯍꯥꯔꯥꯖ ꯙ꯭ꯔꯤꯇꯔꯥꯁꯇ꯭ꯔꯗ ꯄꯥꯟꯗꯣꯞꯁꯤꯡꯗ ꯇꯝꯖꯔꯨꯔꯒꯦ꯫ ꯁꯚꯥꯗꯒꯤ ꯕꯤꯗꯥꯏ ꯂꯧꯖꯔꯦ꯫ ꯑꯊꯣꯏꯕ ꯃꯨꯅꯤ, ꯉꯥꯏꯕꯤꯈꯣ! ꯁꯚꯥꯒꯤ ꯑꯆꯨꯝꯕ ꯄꯥꯎ ꯅꯠꯇꯦ ꯄꯨꯔꯒ ꯂꯦꯡꯕꯤꯒꯗꯧꯔꯤꯕꯗꯨ, ꯇꯞꯊꯕꯤꯈꯣ꯫ ꯑꯆꯨꯝꯕ, ꯑꯁꯦꯡꯕ ꯄꯥꯎ ꯄꯨꯔꯒ ꯕꯤꯔꯥꯠ ꯌꯧꯕꯤꯈꯤꯕꯅ ꯐꯒꯅꯤ꯫ ꯍꯧꯖꯤꯛꯀꯤ ꯋꯥꯔꯦꯞ ꯑꯗꯨ ꯃꯤ ꯈꯔꯇꯒꯤꯅꯤ, ꯁꯚꯥ ꯑꯁꯤꯒꯤ ꯅꯠꯇꯦ꯫ ꯁꯚꯥ ꯑꯁꯤꯗ ꯂꯩꯕꯤꯔꯤꯕ ꯄꯥꯟꯗꯣꯞꯇ ꯔꯥꯖ꯭ꯌ ꯍꯟꯅ ꯄꯤꯐꯝ ꯊꯣꯛꯇꯦ ꯍꯥꯏꯕ ꯃꯟꯇ꯭ꯔꯤ ꯄꯨꯝꯅꯃꯛ ꯗꯨꯔꯖꯣꯙꯟ ꯑꯩꯒ ꯂꯣꯏꯅꯅ ꯁꯚꯥ ꯑꯁꯤꯗꯒꯤ ꯃꯄꯥꯟ ꯊꯣꯛꯂꯁꯤ꯫ ꯊꯣꯛꯂꯁꯦ, ꯊꯣꯛꯂꯁꯦ꯫ ꯏꯟꯗ꯭ꯔꯄ꯭ꯔꯁꯊ ꯄꯥꯟꯗꯣꯞꯇ ꯄꯤꯕ ꯈꯦꯇ꯭ꯔꯤ ꯙꯔꯃ ꯅꯠꯇꯦ꯫ ꯌꯦꯠꯅꯕꯗ ꯔꯥꯖ꯭ꯌ ꯄꯤꯐꯝ ꯊꯣꯛꯇꯦ꯫ ꯑꯩꯈꯣꯏ ꯌꯥꯖꯅꯤꯡꯗꯦ, ꯌꯥꯖꯅꯤꯡꯗꯦ꯫ ꯃꯄꯥꯟ ꯊꯣꯛꯂꯁꯦ꯫ ꯃꯄꯥꯟ ꯊꯣꯛꯂꯁꯦ꯫ ꯀ꯭ꯔꯤꯁꯅ, ꯀ꯭ꯔꯤꯁꯅ, ꯑꯉꯛꯄ ꯁꯀꯨꯅꯤ꯫ ꯀꯔꯅ ꯗꯨꯔꯖꯣꯙꯟꯒꯤ ꯀꯨꯠꯅꯤꯇꯤ꯫ ꯁꯚꯥ ꯑꯁꯤꯗ ꯑꯩꯈꯣꯏ ꯃꯉꯥꯇ ꯉꯥꯏꯔꯕ ꯃꯟꯇ꯭ꯔꯤ ꯄꯨꯝꯅꯃꯛ ꯗꯨꯔꯖꯣꯙꯟꯒꯤ ꯃꯇꯨꯡ ꯏꯟꯒꯗꯒꯤ ꯍꯧꯒꯠꯅꯔꯛꯂꯕ ꯁꯥꯒꯩ ꯑꯁꯤ ꯃꯨꯠꯀꯗꯕꯒꯤ ꯃꯇꯝ ꯌꯧꯔꯛꯂꯦ꯫ ꯀꯅꯥꯃꯠꯇꯅ ꯀꯟꯕ ꯉꯝꯂꯔꯣꯏ꯫ ꯍꯧꯒꯠꯂꯛꯂꯤꯕ ꯃꯟꯇ꯭ꯔꯤ ꯄꯨꯝꯅꯃꯛ ꯗꯨꯔꯖꯣꯙꯟ ꯍꯥꯏꯔꯤꯕ ꯑꯁꯤꯗ ꯂꯦꯞꯂꯕꯔꯥ? ꯑꯩꯈꯣꯏ ꯄꯨꯝꯅꯃꯛ ꯂꯦꯞꯆꯔꯦ꯫ ꯌꯦꯠꯅꯕꯗ ꯔꯥꯖ꯭ꯌ ꯄꯤꯐꯝ ꯊꯣꯛꯇꯦ, ꯄꯤꯐꯝ ꯊꯣꯛꯇꯦ, ꯄꯤꯐꯝ ꯊꯣꯛꯇꯦ꯫ ꯀ꯭ꯔꯤꯁꯅ, ꯀ꯭ꯔꯤꯁꯅ꯫ ꯑꯊꯣꯏꯕ ꯃꯨꯅꯤ, ꯄꯥꯟꯗꯣꯞꯀꯤ ꯄꯨꯔꯣꯍꯤꯠ, ꯕꯤꯔꯥꯠ ꯂꯩꯕꯥꯛꯇꯒꯤ ꯄꯥꯟꯗꯣꯞꯀꯤ ꯃꯔꯩꯕꯥꯛ ꯏꯟꯗ꯭ꯔꯄ꯭ꯔꯁꯊ ꯍꯥꯏꯅꯈꯤꯕ ꯃꯇꯨꯡ ꯏꯟꯅ ꯄꯤꯔꯣ ꯍꯥꯏꯅ ꯀꯨꯔꯨ ꯁꯚꯥꯗ ꯍꯥꯏꯕꯤꯔꯕꯒꯤ ꯑꯆꯨꯝ ꯑꯁꯦꯡꯕ ꯄꯥꯎꯈꯨꯝ ꯗꯨꯔꯖꯣꯙꯟ ꯆꯥꯎꯊꯣꯛꯅ ꯄꯤꯖꯔꯤ꯫ ꯂꯥꯟ ꯇꯧꯗꯅ ꯄꯥꯟꯗꯣꯞꯇ ꯔꯥꯖ꯭ꯌ ꯄꯤꯔꯣꯏ꯫ ꯌꯦꯇꯨꯝ ꯃꯇꯣꯟꯗ ꯄꯛꯄ ꯂꯩꯕꯥꯛ ꯂꯩꯔꯤꯛ ꯑꯃ ꯐꯥꯎꯕ ꯄꯤꯔꯣꯏ ꯗꯨꯔꯖꯣꯙꯟ꯫ ꯃꯁꯤ ꯗꯨꯔꯖꯣꯙꯟꯒꯤ ꯂꯦꯡꯗ꯭ꯔꯕ ꯋꯥꯁꯛꯅꯤ, ꯃꯨꯅꯤꯕꯔ꯫ ꯗꯨꯔꯖꯣꯙꯟ, ꯄꯥꯟꯗꯣꯞꯀꯤ ꯅꯥꯀꯣꯡꯗ ꯁꯤꯡꯖꯥꯅ ꯌꯩꯕꯒꯨꯝ ꯊꯣꯛꯀꯗꯕ ꯋꯥꯐꯝ ꯑꯗꯨ ꯁꯚꯥ ꯑꯁꯤꯗ ꯍꯥꯏꯔꯅꯨ꯫ ꯑꯩꯍꯥꯛ ꯇꯥꯕ ꯉꯝꯗ꯭ꯔꯦ꯫ ꯑꯩꯒꯤ ꯋꯥ ꯂꯧꯗꯨꯅ ꯒꯨꯔꯨꯖꯣꯟꯁꯤꯒꯤ ꯅꯤꯡꯕ ꯊꯨꯡꯍꯜꯂꯨ꯫ ꯄꯥꯟꯗꯣꯞꯀꯤ ꯁꯔꯨꯛ ꯄꯤꯔꯒ ꯅꯆꯤꯟ ꯅꯅꯥꯎ ꯆꯥꯟꯅꯅ ꯄꯥꯟꯃꯤꯟꯅꯧ, ꯗꯨꯔꯖꯣꯙꯟ꯫ ꯄꯤꯇꯥ ꯃꯍꯥꯔꯥꯖ, ꯄꯥꯕꯨꯡ ꯃꯍꯥꯔꯥꯖꯅ ꯍꯥꯏꯕꯤꯔꯤꯕ ꯋꯥꯗꯨ ꯈꯦꯇ꯭ꯔꯤ ꯙꯔꯃꯒꯤ ꯂꯥꯏꯔꯤꯛꯁꯤꯡꯗ ꯌꯥꯎꯗꯦ꯫ ꯗꯨꯔꯖꯣꯙꯟ꯫ ꯗꯨꯔꯖꯣꯙꯟꯒꯤ ꯊꯣꯏꯗꯣꯛꯅ ꯌꯦꯛꯅꯕ ꯄꯥꯟꯗꯨꯒꯤ ꯃꯆꯥ ꯃꯉꯥꯅꯤ꯫ ꯄꯥꯕꯨꯡꯅ ꯐꯅ ꯍꯥꯏꯗꯨꯅꯁꯨ, ꯐꯅ ꯁꯥꯎꯗꯨꯅꯁꯨ, ꯂꯥꯟ ꯇꯧꯗꯨꯅ ꯄꯥꯟꯗꯣꯞꯇ ꯏꯟꯗ꯭ꯔꯄ꯭ꯔꯁꯊ ꯄꯤꯔꯣꯏ꯫ ꯀꯌꯥꯔꯛ ꯍꯟꯅ ꯄꯥꯕꯨꯡ ꯏꯃꯥꯡꯗ ꯋꯥꯁꯛꯇꯨꯅ ꯍꯥꯏꯖꯈ꯭ꯔꯕ ꯅꯠꯇ꯭ꯔꯣ? ꯀꯔꯤꯒꯤ ꯑꯃꯨꯛ ꯍꯟꯅ ꯔꯥꯖ꯭ꯌ ꯍꯟꯈ꯭ꯔꯣ ꯍꯥꯏꯅ ꯍꯥꯏꯕꯤꯔꯤꯕꯅꯣ, ꯄꯤꯇꯥ ꯃꯍꯥꯔꯥꯖ? ꯂꯦꯡꯂꯥ ꯄꯥꯟꯗꯣꯞꯀꯤ ꯄꯨꯔꯣꯍꯤꯠ ꯙꯝꯌ ꯃꯍꯥꯃꯨꯅꯤ꯫ ꯕꯤꯔꯥꯠꯇ ꯍꯜꯂꯒ ꯇꯝꯕꯤꯔꯨ, ꯗꯨꯔꯖꯣꯙꯟꯅ ꯍꯥꯏꯖꯔꯤꯕ, ꯂꯥꯟ ꯇꯧꯗꯅ ꯌꯦꯛꯅꯕꯗ ꯂꯩꯕꯥꯛ ꯄꯤꯔꯣꯏ, ꯂꯩꯕꯥꯛ ꯅꯤꯔꯕꯒꯤ ꯀꯥꯟꯅꯕ ꯐꯪꯂꯣꯏ, ꯂꯥꯟꯒꯤ ꯊꯧꯔꯥꯡ ꯇꯧꯔꯣ ꯍꯥꯏꯔꯣ꯫ ꯀꯔꯤ ꯗꯨꯔꯖꯣꯙꯟ? ꯂꯥꯟ ꯅꯠꯇꯅ ꯂꯩꯄꯥꯛ ꯅꯤꯔꯕꯒꯤ ꯀꯥꯟꯅꯕ ꯐꯪꯂꯣꯏ꯫ ꯑꯆꯥꯔꯖ! ꯍꯥꯟꯅ ꯑꯗꯨꯝ ꯅꯣꯛꯅꯤꯡꯕ ꯋꯥꯅꯤ꯫ ꯈꯪꯉꯨ ꯙꯔꯃ ꯂꯩꯇꯕ꯫ ꯄꯥꯟꯗꯕꯀꯤ ꯃꯄꯥ ꯏꯕꯨꯡꯉꯣ ꯄ꯭ꯔꯤꯊꯤꯔꯥꯖ ꯆꯀ꯭ꯔꯕꯔꯇꯤ ꯄꯥꯟꯗꯨꯅ ꯃꯃꯤꯠ ꯎꯗ꯭ꯔꯕ ꯃꯌꯥꯝ ꯑꯃꯕꯨ ꯆꯨꯝꯅꯇ ꯍꯣꯁꯇꯤꯅꯥꯒꯤ ꯁꯤꯡꯍꯥꯁꯟꯗ ꯐꯝꯍꯟꯕꯅꯤ꯫ ꯂꯩꯄꯥꯛ ꯄꯨꯝꯅꯃꯛ ꯄꯥꯟꯗꯨꯒꯤꯅꯤ꯫ ꯃꯄꯥ ꯂꯩꯇ꯭ꯔꯕꯅꯤꯅ ꯂꯩꯄꯥꯛ ꯄꯨꯝꯅꯃꯛꯀꯤ ꯃꯄꯨ ꯄꯥꯟꯗꯣꯞ ꯃꯉꯥꯅ ꯑꯣꯏꯔꯒꯗꯕꯅꯤ꯫ ꯄ꯭ꯔꯤꯊꯤꯔꯥꯖ ꯆꯀ꯭ꯔꯕꯔꯇꯤ ꯄꯥꯟꯗꯨꯅ ꯃꯌꯥꯝꯕ ꯙ꯭ꯔꯤꯇꯔꯥꯁꯇ꯭ꯔꯗ ꯁꯤꯡꯍꯥꯁꯟꯒ ꯂꯣꯏꯅꯅ ꯁꯝꯄꯗ ꯄꯨꯝꯅꯃꯛ ꯄꯤꯊꯣꯛꯂꯝꯂꯕꯅꯤꯅ ꯍꯧꯖꯤꯛꯇꯤ ꯙ꯭ꯔꯤꯇꯔꯥꯁꯇ꯭ꯔꯒꯤ ꯃꯆꯥꯅ ꯄꯨꯝꯅꯃꯛ ꯐꯪꯐꯝ ꯊꯣꯛꯂꯦ꯫ ꯃꯁꯤꯗ ꯑꯩꯅ ꯀꯔꯤꯗ ꯂꯥꯜꯂꯤ, ꯑꯆꯥꯔꯖ? ꯑꯩꯅ ꯍꯥꯏꯖꯔꯤꯕ ꯋꯥꯐꯝ ꯑꯁꯤ ꯀꯨꯔꯨ ꯁꯚꯥꯒꯤ ꯃꯟꯇ꯭ꯔꯤ ꯄꯨꯝꯅꯃꯛꯅ ꯑꯆꯨꯝꯕ ꯋꯥꯐꯝꯅꯤ ꯈꯟꯕꯤꯗꯨꯅ ꯌꯥꯕꯤꯔꯤ꯫ ꯂꯩꯄꯥꯛꯀꯤ ꯐꯝꯅꯥꯏꯕ ꯑꯣꯏꯔꯒ ꯇꯨꯡꯒꯤ ꯋꯥꯈꯜ ꯈꯟꯊꯕ ꯂꯩꯇꯅ ꯁꯅꯥ ꯂꯨꯄꯥ ꯈꯔ ꯐꯪꯕꯒꯤ ꯊꯣꯛꯂꯒꯗꯕ ꯑꯋꯥꯕ ꯎꯗꯅ ꯅꯪꯅ ꯍꯥꯏꯕꯅ ꯑꯆꯨꯝꯕꯅꯤ ꯑꯐꯕꯅꯤ ꯍꯥꯏꯅ ꯈꯟꯗꯨꯅ ꯅꯪꯒꯤ ꯅꯇꯨꯡ ꯏꯟꯗꯨꯅ ꯁꯚꯥꯁꯤꯗꯤ ꯃꯄꯥꯟ ꯊꯣꯛꯈ꯭ꯔꯒꯦ ꯍꯥꯏꯅ ꯍꯧꯒꯠꯂꯤꯕ ꯂꯩꯄꯥꯛꯅ ꯁꯥꯕ ꯃꯟꯇ꯭ꯔꯤ ꯃꯌꯥꯝ ꯑꯁꯤꯅ ꯁꯅꯥ ꯂꯨꯄꯥ ꯈꯔ ꯐꯪꯖꯕꯒꯤ ꯈꯪꯁꯤꯟꯅꯗ꯭ꯔꯦ꯫ ꯒꯨꯔꯨꯗꯦꯕ! ꯄꯥꯟꯗꯣꯞ ꯈꯠꯅꯕ, ꯂꯥꯟ ꯁꯧꯅꯕ ꯍꯥꯏꯕꯁꯦ ꯃꯁꯥꯒꯤ ꯃꯉꯛ ꯀꯛꯆꯕꯅꯤ ꯈꯟꯊꯕ ꯉꯝꯗ꯭ꯔꯦ꯫ ꯍꯧꯖꯤꯛꯁꯨ ꯃꯇꯝ ꯂꯩꯔꯤ꯫ ꯃꯟꯇ꯭ꯔꯤ ꯄꯨꯝꯅꯃꯛ ꯑꯃꯠꯇ ꯑꯣꯏꯅ ꯄꯥꯟꯗꯣꯞꯇ ꯏꯟꯗ꯭ꯔꯄ꯭ꯔꯁꯊ ꯄꯤꯊꯣꯛꯂꯒ ꯂꯩꯄꯥꯛ ꯑꯁꯦ ꯃꯣꯡꯐꯝ ꯑꯣꯏꯗꯅꯕ, ꯂꯨꯈ꯭ꯔꯥꯕꯤ ꯉꯥꯏꯍꯥꯛꯇꯒꯤ ꯂꯩꯄꯥꯛ ꯑꯣꯏꯗꯅꯕ ꯑꯍꯥꯟꯕꯒꯤ ꯀꯨꯔꯨ ꯁꯚꯥꯒꯤ ꯋꯥꯔꯦꯞ ꯄꯥꯟꯗꯣꯞꯇ ꯏꯟꯗ꯭ꯔꯄ꯭ꯔꯁꯊ ꯄꯤꯈꯤꯁꯤ ꯍꯥꯏꯕꯁꯦ ꯃꯁꯤꯗ ꯌꯥꯅꯔꯁꯤ꯫ ꯋꯥ ꯃꯈꯥ ꯇꯥꯅ ꯉꯥꯡꯕꯤꯗꯨꯅ ꯃꯟꯇ꯭ꯔꯤ ꯃꯌꯥꯝꯗ ꯏꯀꯥꯏꯕ ꯄꯤꯕꯒꯤ ꯒꯨꯔꯨꯗꯦꯕꯒꯤ ꯀꯔꯤ ꯀꯥꯟꯅꯕ ꯐꯪꯕꯤꯔꯤꯕ? ꯌꯥꯕꯤꯅꯤꯡꯗ꯭ꯔꯕꯗꯤ ꯋꯥꯔꯦꯞ ꯂꯧꯕ ꯌꯥꯗꯅꯕ ꯍꯧꯒꯠꯂꯒ ꯊꯣꯛꯄꯤꯈꯤꯕ ꯇꯥꯕꯅꯤ꯫ ꯋꯥ ꯌꯥꯝꯅ ꯉꯥꯡꯕꯅ ꯑꯁꯤꯡꯕꯅꯤ, ꯒ꯭ꯌꯥꯟ ꯂꯩꯕꯅꯤ ꯍꯥꯏꯅꯕꯒꯤ ꯃꯇꯝ ꯑꯗꯨ ꯍꯦꯟꯈ꯭ꯔꯕꯅꯤ꯫ ꯍꯧꯖꯤꯛꯇꯤ ꯊꯕꯛ ꯑꯣꯏꯅ ꯎꯠꯄꯒꯤ ꯃꯇꯝꯅꯤ꯫ ꯄꯥꯟꯗꯣꯞꯇ ꯔꯥꯖ꯭ꯌ ꯄꯤꯗꯕ ꯍꯥꯏꯕꯁꯤꯅ ꯀꯨꯔꯨ ꯁꯚꯥꯒꯤ 180 ꯍꯦꯜꯂꯤ꯫ ꯑꯗꯨꯅ ꯑꯔꯣꯏꯕ ꯋꯥꯔꯦꯞ, ꯂꯥꯟ ꯇꯧꯗꯅ ꯄꯥꯟꯗꯣꯞꯇ ꯏꯟꯗ꯭ꯔꯄ꯭ꯔꯁꯊ ꯄꯤꯔꯣ꯫ ꯑꯗꯨꯒ ꯀꯔꯤꯒꯨꯝꯕꯗ ꯙꯔꯃꯔꯥꯖ ꯌꯨꯙꯤꯁꯊꯤꯔꯅ, ꯙꯔꯃꯔꯥꯖꯅ ꯗꯨꯔꯖꯣꯙꯟꯒꯤ ꯏꯈꯣꯡ ꯑꯁꯤ ꯀꯣꯜꯂꯒ ꯇꯨꯝꯗꯅ ꯏꯟꯗ꯭ꯔꯄ꯭ꯔꯁꯊ ꯅꯤꯖꯔꯕꯗꯤ, ꯏꯟꯗ꯭ꯔꯄ꯭ꯔꯁꯊꯗ ꯅꯠꯇꯅ ꯍꯁꯇꯤꯅꯥꯒꯤ ꯁꯤꯡꯍꯥꯁꯟ ꯐꯥꯎꯕ ꯄꯤꯊꯣꯛꯀꯅꯤ꯫ ꯁꯚꯥꯒꯤ ꯋꯥꯔꯦꯞ ꯑꯁꯤ ꯇꯝꯕꯤꯔꯨ ꯃꯨꯅꯤꯕꯔ, ꯄꯥꯟꯗꯣꯞꯇ ꯇꯝꯕꯤꯔꯨ, ꯂꯦꯡꯕꯤꯔꯁꯤ ꯈꯨꯔꯨꯝꯖꯔꯒꯦ꯫ ꯖय ꯍꯤꯟꯗ! ꯃꯨꯅꯤꯗꯦꯕ ꯅꯍꯥꯛ ꯇꯥꯔꯕ ꯄꯥꯄꯤ! ꯁꯥꯒꯩ ꯇꯨꯝꯅꯕ ꯅꯪꯅ ꯊꯧꯔꯥꯡꯂꯕ? ꯅꯪꯗꯤ ꯖꯣꯝꯒ ꯈꯠꯅꯕ ꯄꯥꯝꯂꯤ, ꯑꯄꯪꯕ! ꯇꯞꯊꯕꯤꯌꯨ, ꯗ꯭ꯔꯣꯅꯥꯆꯥꯔꯖ꯫ ꯁꯥꯎꯕꯤꯒꯅꯨ, ꯒꯪꯒꯥꯅꯟꯗ꯫ ꯇꯥꯕꯤꯌꯨ, ꯅꯤꯡꯊꯧ ꯄꯨꯝꯅꯃꯛꯀꯤ ꯅꯤꯡꯊꯧꯔꯦꯜ ꯀꯨꯔꯨꯄꯇꯤ ꯗꯨꯔꯖꯣꯙꯟ꯫ ꯃꯨꯅꯤꯕꯔ꯫ ꯖꯣꯖꯃꯥꯟ ꯆꯥꯗꯕ ꯑꯩꯍꯥꯛꯅ ꯀꯔꯤꯒꯤ ꯄꯥꯟꯗꯕꯀꯤ ꯄꯨꯔꯣꯍꯤꯠ ꯑꯣꯏꯈꯤꯕ? ꯁꯚꯥ ꯄꯨꯝꯕꯁꯨ ꯇꯥꯕꯤꯌꯨ꯫ ꯆꯥꯒꯁꯪ ꯆꯥꯛꯄꯗ ꯃꯩꯅꯨꯡꯗꯒꯤ ꯁ꯭ꯔꯤ ꯀ꯭ꯔꯤꯁꯅꯒꯤ ꯊꯧꯖꯥꯜꯅ ꯍꯤꯡꯖꯍꯧꯔꯕ ꯄꯥꯟꯗꯕ ꯑꯋꯥꯕ ꯀꯌꯥ ꯅꯪꯗꯨꯅ ꯕꯣꯟ ꯕꯣꯟ ꯆꯠꯂꯨꯔꯕ ꯃꯇꯨꯡꯗ ꯗ꯭ꯔꯧꯄꯗꯤ ꯁ꯭ꯋꯌꯝꯕꯔꯒꯤ ꯃꯇꯝꯗ ꯑꯩꯒꯤ ꯅꯥꯛꯇ ꯎꯠꯀꯆ ꯇꯤꯔꯊꯗ ꯂꯥꯛꯇꯨꯅ ꯃꯈꯣꯏꯒꯤ ꯑꯋꯥꯕ ꯄꯨꯝꯕ ꯑꯩꯉꯣꯟꯗ ꯇꯝꯂꯦ꯫ ꯄꯨꯔꯣꯍꯤꯠ ꯑꯣꯏꯕꯤꯗꯨꯅ ꯄꯥꯟꯗꯕꯀꯤ ꯂꯝꯖꯤꯡ ꯑꯣꯏꯕꯤꯌꯨ ꯍꯥꯏꯔꯦ꯫ ꯃꯈꯣꯏꯕꯨ ꯑꯋꯥꯕꯗꯒꯤ ꯀꯣꯛꯍꯟꯒꯦ ꯑꯩꯒꯤ ꯄꯨꯛꯅꯤꯡꯗ ꯂꯦꯞꯈ꯭ꯔꯦ꯫ ꯄꯥꯟꯗꯕꯄꯨ ꯅꯨꯡꯁꯤꯗꯨꯅ ꯋꯥꯁꯛꯇꯨꯅ ꯍꯥꯏꯔꯛꯂꯨꯔꯦ, ꯀꯨꯔꯨꯄꯇꯤ ꯗꯨꯔꯖꯣꯙꯟ꯫ ꯅꯈꯣꯏꯒꯤ ꯌꯦꯛꯅꯕ ꯄꯨꯝꯕ ꯃꯥꯡꯍꯟꯒꯅꯤ꯫ ꯄꯥꯟꯗꯕꯀꯤ ꯊꯣꯏꯗꯣꯛꯅ ꯌꯦꯛꯅꯕ ꯁꯥꯒꯩ ꯑꯗꯨꯒꯤ ꯁ꯭ꯔꯥꯗ ꯀꯔꯃ ꯑꯩꯅ ꯄꯥꯡꯊꯣꯛꯀꯅꯤ ꯋꯥꯁꯛ꯫ ꯑꯗꯨꯕꯨ ꯍꯧꯖꯤꯛ ꯅꯍꯥꯛꯅ ꯍꯥꯏꯅꯈꯤꯕ ꯋꯥꯐꯝ ꯉꯥꯛꯇꯨꯅ ꯄꯥꯟꯗꯣꯞꯇ ꯏꯟꯗ꯭ꯔꯄ꯭ꯔꯁꯊꯒ ꯂꯣꯏꯅ ꯁꯝꯄꯗ ꯄꯨꯝꯕ ꯈꯨꯔꯨꯝꯗꯨꯅ ꯀꯠꯂꯕ ꯑꯩꯒꯤ ꯋꯥꯁꯛ ꯀꯥꯏꯔꯒ ꯑꯩꯍꯥꯛꯀꯤ ꯂꯩꯐꯝ ꯎꯠꯀꯆꯛ ꯇꯤꯔꯊꯗ ꯍꯟꯈ꯭ꯔꯒꯦ ꯍꯥꯏꯅ ꯄꯥꯟꯗꯕꯀꯤ ꯗꯨꯠ ꯑꯣꯏꯅ ꯂꯥꯛꯂꯤꯕꯅꯤ꯫ ꯍꯧꯖꯤꯛꯇꯤ ꯅꯁꯥꯒ ꯂꯣꯏꯅꯅ ꯁꯥꯒꯩ ꯇꯨꯝꯅꯕ ꯂꯥꯟꯒꯤ ꯊꯧꯔꯥꯡ ꯍꯧꯔꯣ, ꯚꯥꯔꯠ ꯚꯨꯃꯤꯒꯤ ꯅꯤꯡꯊꯧꯔꯦꯜ ꯗꯨꯔꯖꯣꯙꯟ꯫ ꯒꯪꯒꯥꯅꯟꯗꯟ, ꯑꯆꯥꯔꯖ ꯗ꯭ꯔꯣꯟ, ꯁꯚꯥ ꯄꯨꯝꯅꯃꯛ ꯕꯤꯗꯥꯏ ꯄꯤꯕꯤꯔꯣ꯫ ꯈꯨꯔꯨꯝꯖꯔꯤ꯫ ꯃꯨꯅꯤꯗꯦꯕ, ꯅꯍꯥꯛꯀꯤ ꯌꯥꯊꯪꯗꯤ ꯗꯦꯕ ꯕꯥꯅꯤꯅꯤ꯫ ꯍꯟꯅ ꯍꯟꯅ ꯈꯨꯔꯨꯝꯖꯔꯤ, ꯃꯨꯅꯤꯕꯔ꯫ ꯀꯔꯤ ꯂꯩꯇꯕ ꯄꯥꯟꯗꯣꯞꯀꯤ ꯄꯨꯔꯣꯍꯤꯠ ꯙꯧꯝꯌꯒꯤ ꯋꯥꯗ ꯃꯤꯄꯥꯏꯕ ꯄꯣꯛꯀꯗꯕ ꯗꯨꯔꯖꯣꯙꯟ ꯅꯠꯇꯦ꯫ ꯑꯩꯒꯤ ꯏꯁꯥꯗ ꯀꯤꯕꯒꯤ ꯁꯔꯨꯛ ꯌꯥꯎꯗꯦ꯫ ꯑꯩꯉꯣꯟꯗ ꯌꯦꯠꯄ ꯑꯄꯟꯕ ꯄꯤꯔꯕ ꯗꯦꯕꯇꯥ ꯑꯣꯏꯁꯅꯨ, ꯃꯊ꯭ꯋꯥꯏ꯫ ꯑꯩꯒꯤ ꯊꯋꯥꯏ ꯂꯧꯒꯗꯕ ꯀꯅꯥ ꯂꯩꯇꯦ ꯄ꯭ꯔꯤꯊꯤꯗ꯫ ꯑꯃꯨꯛ ꯍꯟꯅ ꯍꯥꯏꯕꯒꯦ ꯇꯥꯖꯧ, ꯁꯥꯒꯩꯒ ꯀꯣꯟꯅꯅ ꯅꯊ꯭ꯋꯥꯏ ꯍꯤꯡꯖꯅꯕ꯫ ꯀꯌꯥꯗ ꯆꯥꯎꯊꯣꯛꯈ꯭ꯔꯕ ꯄꯥꯟꯗꯣꯞꯀꯤ ꯄꯨꯔꯣꯍꯤꯠ! ꯆꯥꯎꯊꯣꯛꯄ ꯅꯠꯇꯦ, ꯑꯆꯨꯝꯕ ꯍꯥꯏꯕꯅꯤ꯫ ꯅꯪꯒꯤ ꯌꯥꯏꯐꯅꯕ ꯋꯥ ꯑꯃꯨꯛꯀ ꯇꯥꯈꯣ꯫ ꯁꯨꯔꯖꯗꯦꯕꯒꯤ ꯃꯃꯣꯝ-ꯇꯥꯞꯇꯤꯕꯨ ꯚꯥꯁꯀꯔꯗꯒꯤ ꯅꯤꯔꯨꯔꯒ ꯅꯈꯣꯏꯒꯤ ꯅꯕꯨꯙꯧ ꯚꯥꯔꯠ ꯁꯥꯒꯩꯒꯤ ꯅꯤꯡꯊꯧ ꯁꯝꯕꯔꯣꯟꯒꯤ ꯃꯍꯥꯔꯥꯅꯤ ꯑꯣꯏꯍꯟꯗꯨꯅ ꯃꯊ꯭ꯋꯥꯏ ꯀꯟꯕꯤꯈꯤ꯫ ꯑꯗꯨꯒꯨꯝꯕꯤ ꯇꯥꯞꯇꯤꯒꯤ ꯒꯔꯚꯗꯒꯤ ꯀꯨꯔꯨ ꯄꯣꯛꯈꯤ꯫ ꯃꯍꯥꯛꯀꯤ ꯁꯥꯒꯩꯕꯨ ꯀꯨꯔꯨ ꯁꯥꯒꯩ ꯍꯥꯏꯗꯨꯅ ꯅꯈꯣꯏ ꯂꯩꯔꯤ꯫ ꯀꯨꯔꯨ ꯁꯥꯒꯩꯕꯨ ꯁꯦꯝꯕꯤꯕ ꯁꯥꯒꯩ ꯑꯁꯤꯒꯤ ꯄꯨꯔꯣꯍꯤꯠꯁꯨ ꯑꯣꯏꯕꯤꯔꯝꯕ ꯕꯥꯁꯤꯁꯇ ꯃꯨꯅꯤꯒ ꯆꯞ ꯃꯥꯟꯅꯕ ꯗꯦꯕꯣꯜ ꯃꯨꯅꯤꯒꯤ ꯃꯅꯥꯎ ꯄꯥꯟꯗꯕꯀꯤ ꯄꯨꯔꯣꯍꯤꯠ ꯙꯧꯃꯅꯤ꯫ ꯑꯃꯨꯛꯀ ꯍꯟꯅ ꯇꯥꯈꯣ꯫ ꯑꯩꯒꯤ ꯋꯥꯁꯛ, ꯀꯨꯔꯨ ꯄꯨꯝꯕꯒꯤ ꯁꯔꯥꯗ ꯑꯩꯅ ꯁꯣꯟꯒꯅꯤ꯫ ꯌꯨꯙꯤꯁꯊꯤꯔꯕꯨ ꯑꯃꯨꯛ ꯍꯟꯅ ꯄ꯭ꯔꯤꯊꯤꯔꯥꯖ ꯆꯀ꯭ꯔꯕꯔꯇꯤ ꯑꯣꯏꯍꯟꯒꯅꯤ꯫ ꯅꯉꯣꯟꯗ ꯑꯃꯨꯛꯁꯨ ꯍꯟꯅ ꯍꯥꯏꯔꯤ, ꯀꯨꯔꯨ ꯄꯥꯟꯗꯕ ꯆꯥꯟꯅꯗꯨꯅ ꯄꯥꯟꯗꯕꯀꯤ ꯄꯤꯐꯝ ꯊꯣꯛꯄ ꯏꯟꯗ꯭ꯔꯄ꯭ꯔꯁꯊꯒ ꯂꯣꯏꯅꯅ ꯁꯝꯄꯗ ꯄꯨꯝꯕ ꯅꯌꯥꯝꯕ ꯙꯔꯃ ꯌꯨꯙꯤꯁꯊꯤꯔꯗ ꯅꯀꯣꯛ ꯅꯣꯟꯅ ꯀꯠꯆꯔꯕ ꯚꯥꯔꯠ ꯚꯨꯃꯤꯒꯤ ꯁꯥꯟꯇꯤ ꯔꯛꯈꯥꯒꯤ ꯑꯩꯒꯤ ꯀꯥꯏꯐꯗ꯭ꯔꯕ ꯋꯥꯁꯛ ꯀꯥꯏꯔꯁꯅꯨ꯫ ꯑꯩꯅ ꯑꯔꯣꯏꯕ ꯍꯥꯏꯕꯁꯤꯗ ꯅꯪꯅ ꯃꯌꯥꯗ꯭ꯔꯕ ꯑꯩꯒꯤ ꯋꯥꯁꯛ ꯀꯨꯔꯨ ꯄꯨꯝꯕꯒꯤ ꯁꯔꯥꯗ ꯀꯔꯃ ꯄꯥꯟꯗꯕꯀꯤ ꯄꯨꯔꯣꯍꯤꯠ ꯙꯧꯃꯅ ꯄꯥꯡꯊꯣꯛꯈ꯭ꯔꯦ꯫ ꯃꯨꯅꯤꯕꯔ! ꯍꯧꯖꯤꯛ ꯇꯥꯕꯤꯈ꯭ꯔꯦ ꯃꯍꯥꯚꯥꯔꯠꯀꯤ ꯄꯔꯤꯡꯗ 29ꯁꯨꯕ ꯁꯔꯨꯛ, ꯀꯨꯔꯨ ꯗꯔꯕꯥꯔꯗ ꯙꯧꯃꯅꯒꯤ ꯋꯥꯁꯛ꯫